ꯀꯟꯕꯤꯕꯒꯤ ꯅꯨꯡꯁꯤꯕ ꯑꯗꯨ ꯑꯉꯛꯄꯅꯤ ꯍꯥꯏꯕ ꯑꯩ ꯈꯪꯉꯤ꯫ ꯁꯔꯒꯗꯒꯤ ꯂꯦꯡꯕꯤꯔꯛꯄ ꯅꯨꯡꯁꯤꯕꯤꯕ ꯅꯠꯇ꯭ꯔꯥꯅꯦ ꯑꯩꯕꯨ, ꯑꯩꯕꯨ ꯅꯨꯡꯁꯤꯕꯤꯕ ꯅꯠꯇ꯭ꯔꯥꯅꯦ ꯑꯩꯕꯨ? ꯃꯥꯅꯤ ꯑꯩꯒꯤꯗꯃꯛꯅꯤ, ꯑꯩꯒꯤꯗꯃꯛꯅꯤ, ꯃꯄꯥꯟ ꯅꯥꯏꯗꯅ ꯅꯨꯡꯁꯤꯕꯤꯔꯗꯨꯅ ꯁꯤꯈꯤ ꯀ꯭ꯔꯨꯁꯇ ꯅꯪ ꯑꯩ ꯀꯟꯅꯕ꯫ ꯖꯤꯁꯨ ꯈ꯭ꯔꯤꯁꯇꯅ ꯑꯩꯈꯣꯏꯒꯤꯗꯃꯛ ꯃꯍꯥꯛꯀꯤ ꯊꯋꯥꯏ ꯀꯠꯊꯣꯛꯄꯤꯕ ꯃꯔꯝꯅ ꯅꯨꯡꯁꯤꯕ ꯑꯁꯤ ꯑꯩꯈꯣꯏꯅ ꯈꯪꯉꯤ, ꯍꯥꯏꯕꯗꯤ ꯏꯕꯨꯡꯉꯣꯅ ꯑꯩꯈꯣꯏꯒꯤꯗꯃꯛ ꯃꯊꯋꯥꯏ ꯊꯥꯕꯤꯔꯦ꯫ ꯑꯗꯨꯅ ꯑꯩꯈꯣꯏꯅ ꯏꯆꯤꯜ ꯏꯅꯥꯎꯁꯤꯡꯒꯤꯗꯃꯛ ꯑꯩꯈꯣꯏꯒꯤ ꯊꯋꯥꯏ ꯊꯥꯕꯤꯐꯝ ꯊꯣꯛꯏ꯫ ꯃꯤ ꯑꯃꯅ ꯃꯍꯥꯛꯀꯤ ꯃꯔꯨꯞꯁꯤꯡꯒꯤꯗꯃꯛ ꯃꯊꯋꯥꯏ ꯊꯥꯕꯤꯕ ꯑꯁꯤꯗꯒꯤ ꯍꯦꯟꯅ ꯆꯥꯎꯕ ꯅꯨꯡꯁꯤꯕ ꯀꯅꯥ ꯑꯃꯠꯇꯒꯤ ꯂꯩꯇꯦ꯫ ꯄꯥꯊꯣꯛꯆꯈ꯭ꯔꯕ ꯁꯥꯁꯇ꯭ꯔꯒꯤ ꯋꯥꯍꯩꯁꯤꯡ ꯑꯁꯦ ꯑꯍꯥꯟꯕ ꯖꯣꯍꯥꯟ 3ꯒꯤ 16, ꯑꯐꯕ ꯋꯥꯄꯥꯎꯒꯤ ꯖꯣꯍꯥꯟ 15ꯒꯤ 13 ꯑꯅꯤ ꯑꯁꯤꯅꯤ꯫ ꯇꯥꯖꯈ꯭ꯔꯕꯁꯤꯡꯒꯤ ꯊꯛꯇ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫ ꯄ꯭ꯔꯥꯔꯊꯅꯥ ꯇꯧꯖꯒꯦ꯫ ꯁꯔꯒꯗ ꯂꯩꯕ ꯄ꯭ꯔꯚꯨ ꯖꯤꯁꯨ ꯈ꯭ꯔꯤꯁꯇꯒꯤ ꯏꯄꯥ ꯏꯁꯣꯔ, ꯅꯍꯥꯛꯅ ꯅꯨꯡꯁꯤꯕꯤꯗꯨꯅ 20ꯁꯨꯕ ꯁꯔꯃꯟꯒꯤꯗꯃꯛ ꯅꯆꯥꯕꯨ ꯊꯣꯡ ꯍꯥꯡꯗꯣꯛꯄꯤꯗꯨꯅ ꯆꯪꯖꯕ ꯐꯪꯍꯟꯕꯤꯕꯒꯤ ꯊꯥꯒꯠꯆꯩ꯫ ꯇꯣꯜꯂꯕꯅ ꯂꯥꯟꯈꯤꯕ ꯄꯨꯝꯕ ꯀꯣꯛꯄꯤꯌꯨ꯫ ꯊꯧꯖꯥꯜꯒꯤ ꯁꯅꯥ ꯈꯨꯠ ꯇꯤꯡꯊꯣꯛꯄꯤꯗꯨꯅ ꯑꯩꯕꯨ ꯕꯣꯔ ꯄꯤꯕꯤꯔꯣ ꯄ꯭ꯔꯚꯨ꯫ ꯈꯣꯟꯖꯦꯜ, ꯋꯥꯍꯩ, ꯄꯨꯛꯅꯤꯡ, ꯄꯥꯡꯒꯜ ꯄꯨꯝꯕ, ꯂꯧꯁꯤꯡ ꯄꯨꯝꯕ ꯊꯋꯥꯏ ꯑꯁꯦꯡꯕꯗ ꯀꯠꯊꯣꯛꯆꯩ꯫ ꯊꯋꯥꯏ ꯑꯁꯦꯡꯕꯅ ꯁꯤꯖꯤꯟꯅꯕꯤꯌꯨ꯫ ꯍꯧꯕꯗꯒꯤ ꯂꯣꯏꯕ ꯐꯥꯎꯕ ꯏꯕꯨꯡꯉꯣꯒꯤ ꯈꯨꯠꯇ ꯁꯤꯟꯅꯖꯩ꯫ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤ꯫ ꯑꯥꯃꯦꯟ꯫ ꯑꯩꯈꯣꯏꯅ ꯍꯤꯡꯂꯤꯕ ꯇꯥꯏꯕꯪꯄꯥꯟ ꯑꯁꯤꯗ ꯏꯅꯥꯛ ꯈꯨꯟꯕ ꯀꯗꯥꯏꯕꯨ ꯀꯧꯕꯒꯦ ꯍꯥꯏꯕꯁꯦ ꯇꯣꯉꯥꯟ ꯇꯣꯉꯥꯟꯕ ꯋꯥꯍꯟꯊꯣꯛ ꯌꯥꯝꯅ ꯂꯩ꯫ ꯁꯦꯟꯅꯁꯨ ꯅꯠꯇꯦ, ꯏꯅꯥꯛ ꯈꯨꯟꯕ ꯍꯥꯏꯕꯁꯦ ꯂꯤꯇꯔꯦꯆꯔ ꯋꯥꯡꯕ ꯀꯕꯤ ꯀꯌꯥꯅ ꯐꯖꯅ ꯇꯥꯛꯄꯤ꯫ ꯑꯗꯨꯕꯨ ꯄꯨꯝꯅꯃꯛ ꯑꯗꯨ ꯃꯥꯡꯈ꯭ꯔꯦ ꯉꯁꯤꯗꯤ꯫ ꯁꯦꯟꯕꯨ ꯄꯥꯏꯔꯕ, ꯃꯦꯟ ꯄꯥꯋꯔ ꯂꯩꯔꯕ, ꯃꯅꯤ ꯄꯥꯋꯔ ꯂꯩꯔꯕ, ꯑꯗꯨꯒ ꯃꯦꯔꯤꯠ ꯄꯥꯋꯔ ꯂꯩꯔꯕ ꯃꯤꯗꯣ ꯌꯥꯔꯦ ꯍꯥꯏꯅ ꯂꯧꯅꯔꯦ꯫ ꯄꯩꯁꯥꯅ ꯂꯣꯏꯅꯃꯛ ꯂꯩꯕ ꯐꯪꯕ ꯃꯔꯝꯅ, ꯁꯦꯟꯅ ꯂꯩꯕ ꯑꯌꯥꯝꯕ ꯐꯪꯕ ꯃꯔꯝꯅ, ꯁꯦꯟꯕꯨ ꯂꯩꯔꯕꯗꯤ ꯃꯍꯥꯛ ꯏꯅꯥꯛ ꯈꯨꯟꯕ ꯍꯥꯏꯅ ꯏꯁꯝ ꯁꯝꯅ ꯄ꯭ꯔꯤꯊꯤꯕꯤꯁꯦ ꯁꯦꯟꯗ ꯆꯠꯈ꯭ꯔꯦ ꯉꯁꯤꯗꯤ꯫ ꯁꯦꯀꯨꯂꯔ ꯋꯥꯔꯜꯗꯗꯤ ꯄꯩꯁꯥꯅ ꯐꯪꯗꯕ ꯂꯩꯇꯦ ꯍꯥꯏꯅꯈ꯭ꯔꯦ꯫ ꯑꯗꯨꯕꯨ ꯈꯦꯠꯅꯕ ꯑꯃꯗꯤ Christian world, Christendom, the Christian world ꯑꯁꯤꯗꯗꯤ, ꯊꯥꯖꯕ ꯈ꯭ꯔꯤꯁꯇꯤꯌꯥꯟꯁꯤꯡꯒꯤ ꯁꯪꯁꯥꯔ ꯑꯁꯤꯗꯗꯤ ꯄꯩꯁꯥ ꯄꯥꯏꯕ ꯑꯗꯨꯅ ꯏꯅꯥꯛ ꯈꯨꯟꯕ ꯑꯣꯏꯗꯦ꯫ ꯇꯥꯏꯕꯪꯄꯥꯟꯗꯗꯤ ꯁꯦꯟꯅ ꯏꯅꯥꯛ ꯈꯨꯟꯕ ꯌꯥꯏ꯫ ꯁꯦꯟ ꯄꯥꯏꯕ ꯅꯨꯄꯥꯗꯣ ꯈ꯭ꯔꯤꯁꯇꯤꯌꯥꯟ ꯁꯪꯁꯥꯔꯗꯗꯤ ꯈ꯭ꯋꯥꯏꯗꯒꯤ ꯂꯥꯏꯔꯕꯁꯨ ꯑꯗꯨꯝ ꯑꯣꯏꯕ ꯌꯥꯏ꯫ ꯃꯔꯝ ꯑꯗꯨꯅ ꯈ꯭ꯔꯤꯁꯇꯤꯌꯥꯟ ꯁꯪꯁꯥꯔꯗ ꯏꯅꯥꯛ ꯈꯨꯟꯕ ꯑꯗꯨꯗꯤ, ꯅꯝꯕꯔ 1, ꯊꯥꯖꯕꯗ ꯏꯅꯥꯛ ꯈꯨꯜꯂꯨ, ꯖꯦꯝꯁ 2ꯒꯤ 5꯫ ꯑꯅꯤꯁꯨꯕꯗ, ꯊꯕꯛꯇ ꯏꯅꯥꯛ ꯈꯨꯜꯂꯨ, 1 ꯇꯤꯃꯣꯊꯤ 6ꯀꯤ 8꯫ ꯊꯥꯖꯕ ꯄ꯭ꯂꯁ ꯊꯕꯛ, ꯊꯕꯛ ꯌꯥꯎꯕ ꯊꯥꯖꯕ ꯑꯁꯤꯗ ꯏꯅꯥꯛ ꯈꯨꯟꯕ ꯃꯍꯥꯛ ꯑꯗꯨꯕꯨ ꯈ꯭ꯔꯤꯁꯇꯤꯌꯥꯟꯗꯝ ꯑꯁꯤꯗ ꯏꯅꯥꯛ ꯈꯨꯟꯕ ꯍꯥꯏꯅ ꯑꯩꯈꯣꯏꯅ ꯀꯧꯏ꯫ ꯁꯦꯟ ꯄꯥꯏꯔꯕꯗꯤ ꯄ꯭ꯔꯤꯊꯤꯕꯤꯗ ꯁꯦꯟꯅ ꯂꯩꯕ ꯌꯥꯗꯕ ꯂꯩꯇꯦ꯫ ꯊꯕꯛ ꯐꯥꯎꯕꯗ ꯄꯩꯁꯥ ꯄꯤꯔ ꯂꯩꯅꯩ꯫ ꯑꯗꯨꯕꯨ ꯈ꯭ꯔꯤꯁꯇꯤꯌꯥꯟ ꯂꯩꯕꯥꯛꯇꯗꯤ ꯄꯥꯁꯇꯔꯁꯤ ꯄꯩꯁꯥ ꯄꯤꯔ ꯂꯩ ꯌꯥꯗꯦ꯫ ꯑꯦꯚꯦꯟꯖꯦꯂꯤꯁ ꯑꯣꯏꯒꯦꯅ ꯄꯩꯁꯥ ꯄꯤꯔꯒ ꯌꯥꯗꯦ꯫ ꯊꯋꯥꯏ ꯑꯁꯦꯡꯕ ꯂꯩꯕ ꯌꯥꯗꯦ꯫ ꯍꯤꯂꯤꯡꯁꯦ, ꯁ꯭ꯄꯤꯔꯤꯆꯨꯋꯦꯜ ꯍꯤꯂꯤꯡ ꯂꯩꯕ ꯉꯝꯗꯦ꯫ ꯄꯩꯁꯥꯅ ꯂꯩꯕ ꯌꯥꯕ ꯑꯃꯠꯇ ꯂꯩꯇꯦ ꯈ꯭ꯔꯤꯁꯇꯤꯌꯥꯟꯒꯤ ꯁꯪꯁꯥꯔꯗ꯫ ꯑꯗꯨꯕꯨ ꯊꯥꯖꯕ ꯍꯥꯏꯕꯁꯤꯅ ꯁꯦꯟ ꯑꯣꯏꯔꯒ, ꯊꯥꯖꯕ ꯍꯥꯏꯕꯁꯤꯅ ꯁꯦꯟꯒꯤ ꯃꯍꯨꯠ ꯁꯤꯜꯂꯒ, ꯊꯥꯖꯕꯅ ꯐꯪꯗꯕꯗꯤ ꯂꯩꯇꯦ, ꯊꯥꯖꯕꯅ ꯉꯝꯗꯕꯁꯨ ꯂꯩꯇꯦ꯫ ꯑꯗꯣꯝꯒꯤ ꯊꯥꯖꯕ ꯊꯕꯛ ꯌꯥꯎꯕ ꯊꯥꯖꯕ ꯑꯣꯏꯍꯟꯕꯤꯌꯨ꯫ ꯊꯥꯖꯕꯗ ꯏꯅꯥꯛ ꯈꯨꯜꯂꯨ, ꯖꯦꯝꯁꯇ ꯍꯥꯏꯕꯒꯨꯝꯅ꯫ ꯑꯗꯨ ꯑꯣꯏꯔꯕꯗꯤ ꯈ꯭ꯔꯤꯁꯇꯤꯌꯥꯟ ꯁꯪꯁꯥꯔꯁꯤꯗ ꯏꯁꯣꯔꯒꯤ ꯋꯥꯁꯛ 7000 ꯑꯁꯦ ꯍꯦꯟꯅ ꯌꯥꯎꯔꯤꯕ ꯑꯁꯦ ꯅꯍꯥꯛꯀꯤ ꯑꯣꯏꯒꯅꯤ, ꯑꯩꯒꯤ ꯑꯣꯏꯒꯅꯤ꯫ ꯃꯥꯒꯤ ꯃꯥꯒꯤ ꯊꯥꯖꯕꯒꯤ ꯃꯇꯨꯡ ꯏꯟꯅ ꯈ꯭ꯔꯤꯁꯇꯤꯌꯥꯟ ꯑꯁꯤꯗ ꯑꯩꯈꯣꯏꯅ ꯉꯁꯤ ꯁꯪꯁꯥꯔꯁꯤꯗ ꯇꯣꯉꯥꯟ ꯇꯣꯉꯥꯟꯕ ꯃꯤ ꯀꯥꯡꯂꯨꯞ ꯎꯕ ꯐꯪꯉꯤ꯫ ꯇꯥꯏꯕꯪ ꯄꯥꯟꯕꯗ ꯁꯦꯀꯨꯂꯔ ꯋꯥꯔꯜꯗ ꯄꯩꯁꯥ ꯄꯥꯏꯕ ꯄꯥꯏꯗꯕꯒꯤ ꯃꯇꯨꯡ ꯏꯟꯅ ꯌꯨꯝꯁꯥ, ꯌꯨꯝꯂꯩ ꯀꯩꯔꯩ, ꯊꯕꯛ ꯑꯩꯈꯣꯏꯅ ꯇꯣꯉꯥꯟꯅ ꯎꯕ ꯐꯪꯕꯒꯨꯝ, ꯈꯦꯠꯅꯕ ꯎꯕꯒꯨꯝ, ꯈ꯭ꯔꯤꯁꯇꯤꯌꯥꯟ ꯁꯪꯁꯥꯔꯁꯤꯗꯁꯨ ꯙꯔꯃ ꯆꯦꯟꯕ ꯆꯞ ꯃꯥꯟꯅꯩ, ꯑꯔꯥꯟ ꯈꯨꯕꯝ ꯆꯞ ꯃꯥꯟꯅꯩ꯫ ꯑꯗꯨꯕꯨ ꯈ꯭ꯔꯤꯁꯇꯤꯌꯥꯟ ꯄꯨꯟꯁꯤꯒꯤ ꯈꯣꯡꯆꯠꯇꯗꯤ ꯃꯥꯒꯤ ꯊꯥꯖꯕ ꯃꯇꯨꯡ ꯏꯟꯅ ꯃꯍꯩ ꯌꯥꯟꯕ ꯌꯥꯟꯗꯕ ꯍꯥꯏꯕꯁꯦ ꯑꯁꯤꯅꯤ꯫ ꯑꯩꯈꯣꯏꯒꯤ ꯈ꯭ꯔꯤꯁꯇꯤꯌꯥꯟꯗꯝ ꯑꯁꯤꯗꯁꯨ ꯏꯅꯥꯛ ꯈꯨꯜꯂꯨ ꯍꯥꯏꯔꯤꯕꯁꯦ ꯊꯥꯖꯕ ꯑꯁꯤꯗ ꯃꯁꯤꯒꯤ ꯃꯈꯥ ꯄꯣꯜꯂꯤꯕꯅꯤ꯫ ꯉꯁꯤ ꯑꯩꯈꯣꯏꯅ ꯎꯔꯤꯕ ꯈ꯭ꯔꯤꯁꯇꯤꯌꯥꯟ ꯃꯈꯜ ꯃꯈꯜꯁꯤꯡ ꯑꯁꯦ ꯃꯥꯒꯤ ꯃꯥꯒꯤ ꯊꯥꯖꯕꯒꯤ ꯃꯇꯨꯡ ꯏꯟꯅ ꯑꯣꯏꯔꯤꯕ ꯉꯥꯛꯇꯅꯤ꯫ ꯀꯩꯗꯧꯉꯩꯗꯁꯨ ꯏꯁꯣꯔꯗ ꯇꯥꯏꯅꯔꯒ, ꯏꯁꯣꯔ ꯅꯤꯡꯉꯒ ꯃꯤ ꯈꯔꯕꯨ ꯏꯅꯥꯛ ꯈꯨꯜꯍꯜꯂꯤ, ꯏꯁꯣꯔ ꯅꯤꯡꯉꯒ ꯑꯩꯈꯣꯏꯕꯨ ꯂꯥꯏꯔꯅ ꯊꯝꯕꯤ ꯍꯥꯏꯗꯅ ꯀꯝꯄ꯭ꯂꯦꯟ ꯁꯨꯡꯇꯧ ꯇꯧꯕ ꯌꯥꯗꯦ꯫ ꯃꯔꯝꯗꯤ ꯕꯥꯏꯕꯜꯅꯗꯤ ꯍꯥꯏꯈ꯭ꯔꯦ, "ꯊꯥꯖꯕꯅ ꯉꯝꯗꯕ ꯂꯩꯇꯦ, ꯊꯥꯖꯕꯗ ꯏꯅꯥꯛ ꯈꯨꯜꯂꯨ, ꯊꯕꯛ ꯌꯥꯎꯕ ꯊꯥꯖꯕꯗ ꯏꯅꯥꯛ ꯈꯨꯜꯂꯨ"꯫ ꯃꯁꯤꯅꯤ ꯑꯩꯅ ꯅꯤꯡꯁꯤꯡꯖꯅꯤꯡꯕ꯫ ꯈꯨꯡꯒꯪ ꯑꯃꯗ ꯌꯨꯝ ꯈꯔ ꯂꯩꯔꯝꯃꯤ, ꯌꯨꯝꯅꯥꯛ 100ꯃꯨꯛ ꯇꯥꯔꯝꯃꯤ꯫ ꯅꯣꯡꯖꯨ ꯊꯥꯒꯤ ꯃꯇꯝꯗ ꯅꯣꯡꯒꯤ ꯏꯁꯤꯡ ꯌꯥꯅꯅꯕ ꯏꯅꯥꯛ ꯈꯨꯟꯕ ꯑꯃꯅ 1 ꯂꯥꯈ ꯂꯤꯇꯔꯒꯤ ꯋꯥꯇꯔ ꯇꯦꯡꯀꯤ ꯁꯦꯝꯃꯤ꯫ ꯈꯔ ꯌꯥꯏꯃꯔꯞ ꯃꯌꯥꯏꯔꯞ ꯏꯅꯥꯛ ꯈꯨꯟꯕ ꯑꯗꯨꯅ 10,000 ꯂꯤꯇꯔꯒꯤ ꯋꯥꯇꯔ ꯇꯦꯡꯀꯤ ꯑꯃ ꯁꯦꯝꯃꯤ꯫ ꯂꯥꯏꯔꯕ ꯑꯗꯨꯅ ꯁꯤꯟꯇꯦꯛꯁ 1,000ꯒꯤ ꯑꯃ ꯂꯩ꯫ ꯈ꯭ꯋꯥꯏꯗꯒꯤ ꯂꯥꯏꯔꯕ ꯃꯤ ꯑꯗꯨꯅ ꯕ꯭ꯔꯥꯏꯠ ꯑꯃꯈꯛ ꯂꯩꯖꯩ, ꯅꯣꯡꯒꯤ ꯏꯁꯤꯡ ꯌꯥꯅꯕ꯫ ꯈ꯭ꯋꯥꯏꯗꯒꯤ ꯂꯥꯏꯔꯕꯤ ꯂꯨꯈ꯭ꯔꯥꯕꯤ ꯑꯗꯨꯅ, ꯑꯍꯜ ꯑꯣꯏꯔꯕꯤ ꯑꯗꯨꯅ ꯕꯛꯀꯦꯠ ꯑꯃꯗꯒꯤ ꯍꯦꯟꯅ ꯂꯩꯖꯗꯦ, ꯕꯛꯀꯦꯠꯇꯨꯗ ꯏꯁꯤꯡ ꯌꯥꯏ꯫ ꯅꯣꯡꯖꯨ ꯊꯥꯒꯤ ꯅꯣꯡꯅ ꯅꯨꯃꯤꯠ ꯆꯨꯞꯄ ꯍꯥꯡꯕ ꯂꯩꯇꯅ ꯍꯩꯊꯔꯛꯂꯕꯗ, ꯏꯅꯨꯡ ꯉꯥꯜꯂꯛꯄꯗ, ꯏꯅꯥꯛ ꯈꯨꯟꯕꯗꯨꯒꯤ ꯇꯦꯡꯀꯤ ꯂꯥꯈ 1 ꯆꯟꯕ, ꯂꯤꯇꯔ 1 ꯂꯥꯈꯀꯤꯗꯣ ꯄꯤꯛ ꯊꯟꯅ ꯄꯥꯔ ꯂꯩꯔꯝꯃꯦ꯫ ꯍꯔꯥꯎꯔꯦ꯫ 10,000 ꯈꯔ ꯏꯅꯥꯛ ꯈꯨꯟꯕꯗꯨꯒꯤꯁꯨ ꯊꯜꯂ ꯂꯩꯔꯝꯃꯦ, ꯍꯔꯥꯎꯔꯦ꯫ ꯈꯔ ꯂꯥꯏꯔꯕ 1,000ꯒꯤ ꯁꯤꯟꯇꯦꯛꯁ ꯑꯗꯨꯁꯨ ꯊꯜꯂꯝꯃꯦ, ꯍꯔꯥꯎꯖꯔꯦ꯫ ꯂꯥꯏꯔꯕ ꯑꯗꯨꯒꯤꯗꯤ ꯕ꯭ꯔꯥꯏꯠ ꯑꯃꯈꯛꯇꯪ ꯑꯗꯨ ꯕ꯭ꯔꯥꯏꯠꯇ ꯍꯦꯟꯅ ꯊꯜꯍꯧꯗ꯭ꯔꯦ꯫ ꯂꯨꯈ꯭ꯔꯥꯕꯤ ꯑꯍꯜ ꯑꯣꯏꯔꯕꯤ ꯑꯗꯨꯒꯤꯗꯤ ꯕꯛꯀꯦꯠ ꯑꯃꯈꯛꯇꯅꯤ, ꯕꯥꯔꯇꯤꯜ ꯑꯃꯗꯤ ꯍꯦꯟꯅ ꯃꯥꯏꯗꯤ ꯊꯜꯍꯧꯗꯦ꯫ ꯑꯗꯣ ꯃꯤꯒꯤꯗꯤ 1 ꯂꯥꯈ ꯊꯜꯍꯟꯕꯤꯔꯒ ꯑꯩꯈꯣꯏꯒꯤꯗꯤ ꯕ꯭ꯔꯥꯏꯠ ꯑꯃꯇꯪ ꯄꯤꯔꯝꯃꯤ, ꯇꯣꯜꯂꯕꯤ ꯑꯩꯒꯤꯗꯤ ꯕꯛꯀꯦꯠ ꯑꯃꯗꯤ ꯍꯦꯟꯅ ꯏꯁꯤꯡ ꯄꯤꯕꯤꯔꯝꯗꯦꯅ ꯅꯣꯡꯗ ꯇꯥꯏꯅ ꯌꯥꯕ꯭ꯔꯥ? ꯃꯥꯒꯤ ꯃꯥꯒꯤ ꯀꯣꯟ ꯊꯧꯔꯥꯡ ꯇꯧꯖꯗꯕ ꯂꯥꯏꯔꯕꯒꯤ ꯃꯔꯥꯜꯅꯤ꯫ ꯑꯗꯨꯒ ꯆꯞ ꯃꯥꯟꯅꯅ ꯉꯁꯤ ꯑꯩꯈꯣꯏꯅ ꯈ꯭ꯔꯤꯁꯇꯤꯌꯥꯟꯗꯝ ꯑꯁꯤꯗꯁꯨ, ꯈ꯭ꯔꯤꯁꯇꯤꯌꯥꯟꯒꯤ ꯁꯪꯁꯥꯔ ꯑꯁꯤꯗ ꯃꯤ ꯈꯔꯅ ꯌꯥꯝꯅ ꯋꯥꯅ ꯍꯤꯡꯉꯤ, ꯊꯋꯥꯏꯗ ꯅꯨꯡꯉꯥꯏꯕ ꯐꯪꯗꯦ꯫ ꯈꯔ ꯑꯃꯗꯤ ꯁ꯭ꯄꯤꯔꯤꯆꯨꯋꯦꯜ ꯍꯤꯂꯤꯡ ꯐꯪꯗꯦ꯫ ꯈꯔ ꯑꯃꯅ ꯈ꯭ꯔꯤꯁꯇꯤꯌꯥꯟꯗꯤ ꯑꯣꯏ ꯍꯥꯏꯔꯁꯨ ꯃꯉꯣꯟꯗ ꯏꯪꯊꯕ ꯂꯩꯇꯦ, ꯊꯥꯖꯕ ꯋꯥꯠꯂꯛꯏ꯫ ꯍꯤꯔꯝ ꯈꯨꯗꯤꯡꯗ ꯑꯃꯠꯇ ꯍꯦꯛ ꯃꯥꯟꯅꯗꯦ ꯈ꯭ꯔꯤꯁꯇꯤꯌꯥꯟꯁꯤꯡꯁꯦ꯫ ꯃꯔꯝꯗꯤ ꯃꯥꯒꯤ ꯃꯥꯒꯤ ꯍꯤꯔꯝ ꯈꯨꯗꯤꯡꯃꯛꯁꯦ ꯊꯥꯖꯕꯅ ꯐꯪꯒꯗꯕꯅꯤ꯫ ꯊꯥꯖꯕꯗ ꯂꯥꯏꯔꯕꯤ ꯕꯀꯦꯠ ꯑꯃꯒꯤ ꯆꯥꯡ ꯑꯗꯨꯗꯒꯤ ꯏꯁꯤꯡ ꯐꯪꯗꯕꯒꯨꯝ, ꯈ꯭ꯔꯤꯁꯇꯤꯌꯥꯟ ꯈꯔ ꯑꯃꯗꯤ ꯊꯧꯖꯥꯜꯁꯦ ꯕꯀꯦꯠꯇꯪ ꯐꯪꯉ ꯇꯣꯛꯏꯕꯅꯤ꯫ ꯈꯔ ꯑꯃꯅ ꯕ꯭ꯔꯥꯏꯠ ꯈꯛꯇ ꯐꯪꯉ ꯇꯣꯛꯏꯕꯅꯤ꯫ ꯊꯥꯖꯕꯗ ꯆꯦꯠꯂꯕ ꯃꯤꯁꯤꯡ ꯑꯗꯨꯅ ꯃꯃꯥ ꯃꯄꯥꯁꯨ ꯂꯩꯇ꯭ꯔꯕ ꯌꯥꯝꯅ ꯇꯣꯟꯕ ꯑꯣꯏꯅ ꯍꯧꯔꯛꯂꯒ ꯃꯥꯂꯦꯝ ꯄꯨꯝꯕ ꯌꯣꯛ ꯊꯥꯛꯄ ꯉꯝꯈꯤꯕꯁꯨ ꯂꯩꯔꯤꯕꯅꯤ꯫ ꯃꯗꯣ ꯃꯥꯒꯤ ꯃꯥꯒꯤ ꯊꯥꯖꯕꯒꯤ ꯃꯈꯥ ꯄꯣꯜꯂꯤ꯫ ꯏꯕꯨꯡꯉꯣ ꯖꯤꯁꯨ ꯈ꯭ꯔꯤꯁꯇꯁꯦ ꯃꯤꯆꯪ ꯃꯤꯈꯥꯏ ꯅꯥꯏ, ꯏꯄꯥ ꯏꯁꯣꯔꯁꯦ ꯃꯤꯆꯪ ꯃꯤꯈꯥꯏ ꯅꯥꯏ ꯍꯥꯏꯅ ꯀꯩꯗꯧꯉꯩꯗꯁꯨ ꯄꯨꯛꯅꯤꯡꯗ ꯅꯪꯅ ꯋꯥꯔꯧꯕꯗꯣ ꯑꯆꯨꯝꯕ ꯅꯠꯇꯦ꯫ ꯂꯨꯈ꯭ꯔꯥꯕꯤ ꯑꯗꯨꯅ ꯅꯣꯡ ꯑꯁꯨꯛ ꯀꯟꯅ ꯆꯨꯔ ꯕꯥꯔꯇꯤꯟ ꯑꯃꯗ ꯍꯦꯟꯅ ꯏꯁꯤꯡ ꯄꯤꯕꯤꯗꯦ ꯍꯥꯏꯅ ꯀꯝꯄ꯭ꯂꯦꯟ ꯇꯧꯕ ꯌꯥꯔꯣꯏ꯫ ꯂꯥꯏꯔꯖꯕꯒꯤ ꯃꯥꯅ ꯕꯀꯦꯠꯇ ꯍꯦꯟꯅ ꯂꯩꯇꯕꯒꯤꯅꯤ꯫ ꯊꯥꯖꯕꯗ ꯂꯥꯏꯔꯕꯒꯤ ꯃꯔꯝꯅ ꯕꯀꯦꯠ ꯃꯨꯛꯇꯪ ꯊꯥꯖꯕ ꯃꯔꯝꯅ ꯈ꯭ꯔꯤꯁꯇꯤꯌꯥꯟ ꯈꯔ ꯑꯃꯅ ꯕꯀꯦꯠ ꯑꯃꯇꯪꯒꯤ ꯕꯣꯔ ꯐꯪꯉ ꯇꯣꯛꯇꯣꯏꯅꯤ꯫ ꯕ꯭ꯔꯥꯏꯠ ꯈꯛꯇꯪ ꯊꯧꯔꯥꯡ ꯇꯧꯕ ꯉꯝꯕ ꯂꯥꯏꯔꯕ ꯑꯗꯨꯅ ꯊꯥꯖꯕꯗ ꯃꯥꯒꯤ ꯕ꯭ꯔꯥꯏꯠꯃꯨꯛ ꯊꯥꯖꯕ ꯃꯔꯝꯅ ꯕ꯭ꯔꯥꯏꯠꯇꯨꯒꯤ ꯕ꯭ꯂꯦꯁꯤꯡꯗꯨ ꯐꯪꯉ ꯇꯣꯛꯇꯣꯏꯅꯤ꯫ 1 ꯂꯥꯈ ꯂꯤꯇꯔꯒꯤ ꯇꯦꯡꯀꯤ ꯀꯦꯄꯥꯁꯤꯇꯤ ꯁꯦꯝꯕ ꯉꯝꯕ ꯊꯥꯖꯕ ꯑꯗꯨꯅ ꯊꯧꯖꯥꯜ ꯄꯨꯝꯅꯃꯛ ꯑꯁꯦ ꯍꯩꯊꯔꯛꯄꯗ ꯃꯥꯅ ꯐꯪꯒꯗꯧꯔꯤꯕꯅꯤ꯫ ꯃꯔꯝꯗꯤ ꯁꯦꯟꯅ ꯂꯩꯕ ꯐꯪꯗꯕ ꯄꯣꯠ ꯈꯨꯗꯤꯡꯃꯛ ꯈ꯭ꯔꯤꯁꯇꯤꯌꯥꯟꯒꯤ ꯁꯪꯁꯥꯔꯗꯗꯤ ꯊꯥꯖꯕꯅ ꯐꯪꯗꯕ ꯂꯩꯇꯦ, ꯃꯥꯒꯤ ꯕꯣꯔ ꯃꯌꯥꯝꯁꯦ꯫ ꯑꯗꯨ ꯑꯣꯏꯔꯕꯗꯤ ꯑꯩ ꯙꯔꯃ ꯆꯦꯜꯂꯤ, ꯖꯤꯁꯨꯅ ꯑꯩꯕꯨ ꯅꯨꯡꯁꯤꯕꯤꯔꯦ ꯍꯥꯏꯗꯅꯅꯦ, ꯍꯔꯥꯎꯗꯨꯅ ꯂꯩꯊꯣꯛꯀꯅꯨ꯫ ꯅꯪꯒꯤ ꯊꯥꯖꯕ ꯁꯣꯟꯕ ꯃꯇꯝꯗ ꯏꯁꯣꯔꯒꯤ ꯋꯥꯍꯩ ꯑꯁꯤ ꯅꯪ ꯊꯥꯖꯗꯕ ꯑꯣꯏꯔꯛꯄ ꯌꯥꯏ꯫ ꯙꯔꯃ ꯆꯦꯟꯕ ꯃꯤꯗꯤ ꯏꯁꯣꯔꯅ ꯑꯗꯨꯝ ꯄꯦꯟꯕꯤꯔꯒ ꯂꯩꯅꯤ ꯈꯟꯒꯅꯨ꯫ ꯙꯔꯃ ꯆꯦꯟꯕ ꯃꯤꯅ ꯊꯥꯖꯕꯅ ꯍꯤꯡꯒꯅꯤ ꯍꯥꯏꯕ ꯚꯔꯁ ꯑꯗꯨ ꯁꯨꯡꯀꯥꯎ ꯀꯥꯎꯊꯣꯛꯄꯤꯒꯅꯨ꯫ ꯙꯔꯃ ꯆꯦꯟꯕ ꯃꯤ ꯑꯗꯣ ꯊꯥꯖꯕꯅ ꯍꯤꯡꯒꯗꯕꯅꯤ꯫ ꯑꯗꯨꯅ ꯖꯈꯥꯔꯤꯌꯥ ꯕꯞꯇꯥꯏꯖ ꯇꯧꯕꯤꯕ ꯖꯣꯍꯟ ꯄꯣꯛꯑꯝꯗꯥꯏꯗ ꯁꯔꯒꯗꯨꯠꯅ, "ꯅꯪ ꯅꯆꯥꯅꯨꯄꯥ ꯑꯃ ꯄꯣꯛꯀꯅꯤ, ꯑꯅꯧꯕ ꯋꯥꯂꯦꯞꯅꯕꯗ ꯙꯔꯃ ꯆꯦꯟꯕ" ꯍꯥꯏꯅ ꯏꯍꯥꯟ ꯍꯥꯟꯅ ꯂꯨꯛꯀꯤ ꯑꯦꯀꯥꯎꯟꯗ ꯙꯔꯃ ꯆꯦꯟꯕ ꯑꯍꯥꯟꯕꯁꯦ ꯖꯈꯥꯔꯤꯌꯥꯅꯤ꯫ ꯑꯁꯦꯡꯕ ꯃꯐꯝꯗ ꯊꯧꯒꯜ ꯇꯧꯕꯗ ꯁꯔꯒꯗꯨꯠꯅ ꯖꯣꯍꯥꯟ ꯄꯣꯛꯀꯅꯤ ꯍꯥꯏꯕ ꯃꯇꯝꯗ ꯃꯥ ꯀꯔꯝꯍꯥꯏꯅ ꯑꯣꯏꯊꯣꯛꯀꯗꯣꯏꯅꯣ ꯍꯥꯏꯅ ꯊꯥꯖꯈꯤꯗꯦ꯫ ꯙꯔꯃ ꯆꯦꯟꯕ ꯖꯈꯥꯔꯤꯌꯥ ꯏꯁꯣꯔꯒꯤ ꯕꯣꯔ ꯂꯥꯛꯄ ꯀꯥꯟꯗꯗꯤ ꯏꯁꯣꯔꯒꯤ ꯋꯥꯍꯩꯗꯨ ꯃꯥ ꯊꯥꯖꯕ ꯉꯝꯃꯝꯗꯦ꯫ ꯃꯔꯝ ꯑꯗꯨꯅ ꯑꯉꯥꯡ ꯑꯁꯤ ꯄꯣꯛꯇ꯭ꯔꯤ ꯐꯥꯎ ꯅꯪ ꯋꯥ ꯉꯥꯡꯕ ꯉꯝꯂꯣꯏ ꯍꯥꯏꯅ ꯗꯟꯗꯤ ꯄꯤꯈꯤ ꯏꯁꯣꯔꯅ꯫ ꯑꯗꯨꯒꯨꯝꯅ ꯙꯔꯃ ꯆꯦꯜꯂꯦꯅ ꯂꯩꯊꯣꯛꯑꯒ ꯊꯥꯖꯕꯗ ꯂꯥꯏꯔꯕ ꯑꯣꯏꯔꯕꯗꯤ ꯏꯁꯣꯔꯅ ꯄꯦꯟꯗꯦ꯫ ꯅꯪꯕꯨꯁꯨ ꯑꯩꯕꯨꯁꯨ ꯋꯥꯔꯧꯗꯨꯅ ꯖꯈꯥꯔꯤꯌꯥꯒꯨꯝꯅ ꯆꯍꯤ ꯊꯥ 10ꯗꯣ, ꯃꯍꯥꯛꯅ ꯊꯥ 10ꯁꯤ ꯖꯣꯍꯟ ꯄꯣꯛꯇ꯭ꯔꯤꯐꯥꯎ ꯋꯥ ꯉꯥꯡꯕ ꯊꯣꯛꯇꯕꯒꯤ ꯗꯟꯗꯤ ꯐꯪꯕꯒꯨꯝ, ꯑꯩꯈꯣꯏꯁꯨ ꯙꯔꯃ ꯆꯦꯜꯂꯕꯁꯨ ꯊꯥꯖꯕꯁꯦ ꯁꯣꯜꯂꯛꯄ ꯃꯇꯝꯗ ꯑꯩꯈꯣꯏ ꯃꯥꯡꯕ ꯌꯥꯏ, ꯁꯥꯎꯕ ꯌꯥꯏ ꯏꯁꯣꯔꯅ꯫ ꯃꯔꯝ ꯑꯗꯨꯅ ꯏꯆꯥ ꯃꯟꯗꯥꯀꯤꯅꯤꯒꯤ ꯏꯁꯩꯗ ꯖꯤꯁꯨ ꯑꯃꯨꯛ ꯂꯥꯛꯈꯤꯅꯤ, ꯊꯥꯖꯕꯁꯤꯡꯕꯨ ꯈꯣꯝꯂꯛꯈꯤꯅꯤ, ꯆꯦꯛꯁꯤꯜꯂꯨ ꯅꯪꯒꯤ ꯊꯥꯖꯕ꯫ ꯆꯦꯛꯁꯤꯟꯒꯗꯕꯁꯦ ꯍꯧꯖꯤꯛ ꯊꯥꯖꯕꯅꯤ꯫ ꯊꯧꯔꯥꯡ ꯂꯣꯏꯗ꯭ꯔꯤꯕ꯭ꯔꯥ ꯍꯧꯖꯤꯛ ꯐꯥꯎ? ꯅꯨꯡꯉꯥꯏꯅ ꯂꯩꯊꯣꯛꯂꯤꯕ꯭ꯔꯥ? ꯖꯈꯥꯔꯤꯌꯥꯅ ꯙꯔꯃ ꯆꯦꯜꯂꯤ ꯍꯥꯏꯔꯕꯁꯨ ꯅꯆꯥ ꯄꯣꯛꯀꯅꯤ ꯍꯥꯏꯕ ꯀꯥꯟꯗ ꯊꯥꯖꯗꯕꯒꯤ ꯃꯔꯝꯅ ꯁꯔꯒꯗꯨꯠꯅ ꯃꯥꯕꯨ ꯗꯟꯗꯤ ꯄꯤ꯫ ꯃꯗꯨꯒ ꯆꯞ ꯃꯥꯟꯅꯅ ꯒꯦꯕ꯭ꯔꯤꯌꯦꯜ ꯗꯨꯠꯅ ꯃꯦꯔꯤꯗ ꯑꯃꯨꯛ ꯂꯥꯛꯈꯤ꯫ "ꯃꯦꯔꯤ, ꯊꯧꯖꯥꯜ ꯐꯪꯕꯤ, ꯅꯪ ꯑꯉꯥꯡ ꯅꯆꯥꯅꯤꯄꯥ ꯑꯃ ꯄꯣꯛꯀꯅꯤ, ꯖꯤꯁꯨ ꯍꯥꯏꯅ ꯊꯣꯟꯒꯅꯤ꯫ ꯃꯥꯒꯤ ꯃꯤꯁꯤꯡꯕꯨ ꯄꯥꯞꯇꯩ ꯀꯟꯕꯤꯅꯤ꯫" ꯃꯦꯔꯤꯅ ꯖꯈꯥꯔꯤꯌꯥꯒ ꯆꯞ ꯃꯥꯟꯅꯅ, "ꯄ꯭ꯔꯚꯨ, ꯑꯩꯗꯤ ꯂꯩꯁꯥꯕꯤꯅꯤ, ꯃꯁꯤꯕꯨ ꯀꯔꯝꯍꯥꯏꯅ ꯑꯣꯏꯊꯣꯛꯀꯗꯣꯏꯅꯣ?" ꯏꯁꯣꯔꯅ ꯃꯦꯔꯤꯗꯗꯤ ꯗꯟꯗꯤ ꯄꯤꯗꯦ꯫ ꯀꯔꯤꯒꯤꯅꯣ? "ꯊꯋꯥꯏ ꯑꯁꯦꯡꯕꯅ ꯂꯨꯝꯁꯜꯂꯒ ꯄꯣꯛꯀꯅꯤ꯫" ꯁꯔꯒꯗꯨꯠꯅ ꯅꯣꯛꯈꯤ, ꯁꯥꯎꯕꯤꯗꯦ꯫ ꯃꯦꯔꯤꯅ ꯊꯥꯖꯗꯦ ꯍꯥꯏꯕ ꯃꯇꯝꯗꯗꯤ ꯀꯔꯝꯍꯥꯏꯅ ꯑꯣꯏꯊꯣꯛꯇꯣꯏꯅꯣ? ꯀꯝꯄ꯭ꯂꯦꯟ ꯇꯧꯕ ꯀꯥꯟꯗ ꯗꯟꯗꯤ ꯄꯤꯕꯤꯗꯦ꯫ ꯖꯈꯥꯔꯤꯌꯥꯅ ꯀꯔꯝꯍꯥꯏꯅ ꯑꯣꯏꯊꯣꯛꯀꯗꯣꯏꯅꯣ ꯍꯥꯏꯔꯨꯕ ꯀꯥꯟꯗꯗꯤ ꯃꯔꯣꯟ ꯊꯣꯛꯈꯤꯗꯦ, ꯗꯟꯗꯤ ꯄꯤ꯫ ꯂꯨꯛ 2ꯗ ꯃꯌꯦꯛ ꯁꯦꯡꯅ ꯎꯔꯅꯤ, 18ꯗꯒꯤ 20 ꯐꯥꯎꯕꯗ꯫ ꯊꯥꯖꯗꯕꯒꯤ ꯃꯔꯝꯅ ꯃꯔꯣꯟ ꯊꯣꯛꯇꯦ꯫ ꯀꯔꯤ ꯃꯔꯝꯒꯤꯅꯣ ꯖꯈꯥꯔꯤꯌꯥꯗꯅ ꯗꯟꯗꯤ ꯄꯤꯔꯒ ꯃꯦꯔꯤꯗꯅ ꯄꯤꯗ꯭ꯔꯤꯕ? ꯂꯩꯁꯥꯕꯤꯅ ꯃꯆꯥ ꯄꯣꯛꯄ ꯍꯥꯏꯕꯁꯦ ꯏꯇꯤꯍꯥꯁꯇ ꯖꯦꯅꯦꯁꯤꯁꯇꯒꯤ ꯑꯃꯨꯛꯇ ꯊꯣꯛꯈꯤꯗ꯭ꯔꯤ꯫ ꯃꯔꯝ ꯑꯗꯨꯅ ꯑꯍꯥꯟꯕ ꯑꯦꯛꯁꯄꯤꯔꯤꯌꯦꯟꯁꯅꯤꯅ ꯉꯛꯄꯗꯒꯤ ꯃꯁꯤꯕꯨ ꯑꯣꯏꯊꯣꯛꯄ ꯌꯥꯕ꯭ꯔꯥ ꯍꯪꯖꯕꯅꯤ꯫ ꯏꯁꯣꯔꯅ ꯉꯥꯛꯄꯤꯒꯅꯤ꯫ ꯖꯈꯥꯔꯤꯌꯥ ꯑꯍꯜ ꯑꯣꯏꯔꯕ ꯑꯗꯨꯅ ꯖꯣꯍꯥꯟ ꯄꯣꯛꯀꯅꯤ ꯍꯥꯏꯕꯁꯤꯗꯤ ꯑꯕ꯭ꯔꯥꯍꯝꯁꯨ ꯑꯍꯜ ꯑꯣꯏꯔꯒ ꯑꯉꯥꯡ ꯄꯣꯛꯈꯤ꯫ ꯑꯦꯂꯤꯁꯥꯅ ꯊꯨꯡꯂꯤꯕ ꯅꯨꯄꯤꯗꯣ ꯑꯍꯜ ꯑꯣꯏꯔꯕꯤꯅꯤ, ꯃꯆꯥꯅꯨꯄꯥ ꯑꯃ ꯑꯗꯨꯝ ꯐꯪꯍꯟꯈꯤ꯫ ꯑꯍꯜ ꯑꯣꯏꯔꯕ ꯑꯣꯏꯔꯕꯤꯁꯤꯡꯕꯨ ꯆꯍꯤ 100 ꯁꯨꯔꯛꯄꯗ, 90 ꯁꯨꯕꯗ ꯃꯆꯥ ꯄꯤꯕꯤꯕ ꯏꯁꯣꯔꯅꯤ꯫ ꯍꯥꯟꯅ ꯕꯥꯏꯕꯜꯁꯇ ꯌꯥꯎꯈ꯭ꯔꯕ ꯊꯧꯗꯣꯛꯅꯤ꯫ ꯈꯪꯅ ꯈꯪꯅ ꯃꯥꯅ ꯊꯥꯖꯗꯕ ꯃꯔꯝꯅ ꯊꯣꯛꯈ꯭ꯔꯕ ꯊꯧꯗꯣꯛ ꯑꯗꯨꯕꯨ ꯊꯥꯖꯕ ꯉꯝꯗ꯭ꯔꯕꯗꯤ ꯃꯉꯣꯟꯗ ꯗꯟꯗꯤ ꯄꯤꯕꯅꯤ ꯏꯁꯣꯔꯅ꯫ ꯂꯥꯏꯅꯥ ꯂꯥꯏꯆꯠ ꯑꯁꯤ ꯍꯥꯟꯅ ꯊꯣꯛꯈ꯭ꯔꯦ ꯃꯔꯨꯞꯁꯤꯡ, ꯑꯃꯨꯛꯇ ꯊꯣꯛꯇ꯭ꯔꯤ, ꯕꯥꯏꯕꯜꯗ ꯌꯥꯎꯗꯦ ꯍꯥꯏꯔꯕꯗꯤ ꯅꯪꯅ ꯀꯤꯕ ꯃꯇꯝꯗ ꯏꯁꯣꯔꯅ ꯅꯪꯕꯨ ꯉꯥꯛꯄꯤꯒꯅꯤ꯫ ꯄꯦꯟꯗꯦꯃꯤꯛ ꯑꯁꯤ ꯊꯣꯛꯄ ꯃꯇꯝꯗ ꯅꯪꯅ ꯉꯁꯤ ꯇꯨꯛꯊꯗꯅ ꯀꯤꯗꯅ ꯂꯩꯔꯤꯕꯗꯣ, ꯃꯍꯤꯛꯁꯦ ꯄꯣꯖꯤꯇꯤꯚ ꯑꯣꯏꯔꯗꯤ ꯑꯩ ꯁꯤꯒꯗ꯭ꯔꯥ ꯈꯜꯂꯤꯕꯗꯣ, ꯏꯁꯣꯔꯅ ꯅꯪꯕꯨ ꯉꯥꯛꯄꯤꯅꯤ, ꯕꯥꯏꯕꯜꯁꯤꯗ ꯂꯥꯏꯅꯥ ꯂꯥꯏꯆꯠ ꯑꯃꯠꯇ ꯍꯦꯛ ꯊꯣꯛꯇ꯭ꯔꯤ ꯍꯥꯏꯕ ꯑꯣꯏꯔꯝ ꯇꯥꯔꯒꯗꯤ, ꯀꯌꯥꯔꯛ ꯏꯖꯤꯞꯇꯁꯨ ꯃꯁꯤꯡ ꯅꯥꯏꯗꯅ ꯊꯣꯛꯈ꯭ꯔꯦ꯫ ꯒꯣꯁꯦꯟꯗ ꯂꯩꯔꯤꯕ ꯏꯖꯔꯦꯜꯁꯤꯡꯕꯨ ꯀꯟꯕꯤ꯫ ꯑꯗꯨꯗ ꯅꯠꯇꯦ, ꯄꯣꯖꯤꯇꯤꯚ ꯑꯣꯏꯔꯦ ꯍꯥꯏꯅꯁꯨ ꯈꯜꯂꯣ, ꯀꯣꯚꯤꯗꯁꯦ ꯈ꯭ꯔꯤꯁꯇꯥꯟ ꯑꯩꯈꯣꯏꯗ ꯑꯣꯏ ꯌꯥꯗꯦ ꯍꯥꯏꯕ ꯂꯩꯇꯦ꯫ ꯃꯔꯝꯗꯤ ꯗꯥꯅꯤꯌꯦꯜ ꯑꯗꯣ ꯅꯣꯡꯁꯥꯏ ꯃꯀꯣꯟꯗ ꯌꯧꯕ ꯌꯥꯗꯦ ꯍꯥꯏꯕ ꯂꯩꯇꯦ, ꯂꯪꯊꯔꯤꯕꯅꯤ, ꯏꯁꯣꯔꯅ ꯊꯤꯡꯗꯦ꯫ ꯑꯗꯨ ꯑꯣꯏꯔꯗꯤ ꯑꯩꯈꯣꯏꯁꯨ ꯄꯣꯖꯤꯇꯤꯚ ꯑꯣꯏꯕ ꯌꯥꯏ, ꯑꯗꯨꯕꯨ ꯅꯣꯡꯁꯥꯒꯤ ꯃꯆꯤꯟ ꯄꯨꯟꯕꯅꯤꯅ ꯗꯥꯅꯤꯌꯦꯜꯕꯨꯗꯤ ꯁꯣꯛꯇꯦ꯫ ꯑꯗꯨ ꯑꯣꯏꯔꯗꯤ ꯀꯣꯚꯤꯗꯀꯤ ꯃꯍꯤꯛꯀꯤ ꯃꯆꯤꯟ ꯄꯨꯜꯂꯦ ꯍꯥꯏꯔꯒ ꯍꯥꯔꯠꯇ, ꯂꯪꯁꯇ, ꯀꯤꯗꯅꯤ ꯔꯣꯝꯗ ꯅꯪꯕꯨ ꯁꯨꯛꯆꯪ ꯆꯪꯍꯟꯕꯤꯗ꯭ꯔꯤꯉꯩꯗ ꯅꯪꯕꯨ ꯑꯗꯨꯝ ꯀꯟꯕꯤꯒꯅꯤ꯫ ꯁꯗ꯭ꯔꯥꯛ, ꯃꯦꯁꯥꯛ, ꯑꯕꯦꯗꯅꯦꯒꯣꯕꯨ ꯃꯩꯅꯨꯡꯗ ꯂꯝꯁꯤꯜꯂꯝꯗ꯭ꯔꯕꯗꯤ ꯀꯣꯚꯤꯗ ꯁꯨꯡꯆꯪ ꯆꯪꯍꯜꯂꯣꯏ ꯍꯥꯏꯕ ꯌꯥꯏ, ꯑꯗꯨꯕꯨ ꯃꯩꯅꯨꯡꯗ ꯑꯗꯨꯝ ꯂꯪꯁꯤꯟꯈꯤ꯫ ꯑꯗꯨꯕꯨ ꯃꯩ ꯑꯗꯣ ꯆꯤꯡꯌꯥꯒꯤ ꯅꯨꯡꯁꯤꯔꯕ ꯂꯤꯔꯤ ꯂꯤꯔꯤ ꯁꯤꯠꯄ ꯑꯏꯪꯕ ꯅꯨꯡꯁꯤꯠ ꯑꯣꯟꯊꯣꯛꯈꯤ꯫ ꯃꯔꯝ ꯑꯗꯨꯅ ꯄꯨꯛꯅꯤꯡ ꯇꯦꯛꯈꯠꯅ ꯃꯩꯅꯨꯡꯗ ꯁꯔꯒꯗꯨꯠꯇ ꯁꯗ꯭ꯔꯥꯛ, ꯃꯦꯁꯥꯛ, ꯑꯕꯦꯗꯅꯦꯒꯣꯅ ꯅꯣꯛꯅ ꯅꯣꯛꯅ ꯆꯠꯈꯤ꯫ ꯁꯝꯅꯥ ꯃꯥꯡꯈꯤꯗꯦ, ꯃꯩꯁꯨꯠ ꯅꯝꯗꯦ ꯐꯤ꯫ ꯃꯈꯣꯏꯅ ꯃꯩꯅꯨꯡ ꯌꯧꯕ ꯌꯥꯔꯒꯗꯤ ꯀꯣꯚꯤꯗ ꯄꯣꯖꯤꯇꯤꯚ ꯑꯗꯨꯝ ꯑꯣꯏꯕ ꯌꯥꯏ ꯈ꯭ꯔꯤꯁꯇꯥꯟꯁꯨ꯫ ꯑꯗꯨꯕꯨ ꯃꯩ ꯑꯗꯨꯅ ꯉꯝꯍꯟꯗꯕ ꯑꯣꯏꯔꯕꯗꯤ ꯀꯣꯚꯤꯗꯀꯤ ꯚꯥꯏꯔꯁ ꯑꯗꯨꯅ, ꯀꯣꯔꯣꯅꯥꯅ ꯑꯦꯇꯦꯛꯇꯤ ꯇꯧꯍꯟꯕ, ꯀꯟꯕꯤꯕ ꯉꯝꯒꯅꯦꯕ꯫ ꯅꯪꯒꯤ ꯊꯥꯖꯕꯒꯤ ꯃꯇꯨꯡ ꯏꯟꯅ ꯃꯁꯤ ꯑꯣꯏꯒꯗꯧꯕꯅꯤ꯫ ꯊꯥꯖꯕ ꯋꯥꯠꯂꯕ ꯈ꯭ꯔꯤꯁꯇꯥꯟ ꯂꯥꯛ ꯂꯥꯛ ꯁꯤꯈ꯭ꯔꯕꯅꯤ꯫ ꯃꯔꯝꯗꯤ ꯆꯔꯆꯄꯨ ꯁꯟꯖꯥꯕꯨꯡ ꯑꯣꯟꯊꯣꯛꯄ, ꯁꯥꯟꯅꯐꯝ ꯑꯣꯟꯊꯣꯛꯄ, ꯁꯒꯣꯜ ꯂꯣꯏꯐꯝ ꯑꯣꯟꯊꯣꯛꯄ, ꯃꯣꯛꯁ ꯑꯣꯟꯊꯣꯛꯇꯨꯅ ꯃꯨꯁꯂꯤꯝꯗ ꯌꯣꯟꯊꯣꯛꯄ, ꯇꯣꯉꯥꯟ ꯇꯣꯉꯥꯟꯕ ꯕꯤꯖꯤꯅꯦꯁ ꯇꯧꯐꯝ ꯑꯣꯟꯊꯣꯛꯄ ꯃꯔꯝꯅ, ꯃꯈꯣꯏꯅ ꯁꯦꯀꯦꯟ ꯍꯦꯟ ꯌꯣꯟꯐꯝ ꯐꯥꯎ ꯑꯣꯟꯊꯣꯛꯄꯤꯕ ꯃꯔꯝꯅ, ꯑꯗꯒꯤ ꯖꯤꯝꯅꯥꯁꯇꯤꯛ ꯇꯧꯐꯝ ꯑꯣꯟꯊꯣꯛꯄꯤꯕ ꯆꯔꯆ ꯀꯌꯥ ꯑꯃ ꯃꯇꯝ ꯃꯥꯡꯉꯦꯅ ꯅꯣꯛꯅꯔꯒ ꯕꯥꯏꯕꯜ ꯐꯥꯎ ꯄꯥꯏꯗꯕ꯫ ꯉꯁꯤꯗꯤ ꯀꯔꯤ ꯊꯣꯛꯏ? ꯊꯥꯖꯕꯗꯣ ꯆꯦꯛ ꯇꯧꯍꯧꯗꯕꯒꯤ ꯃꯔꯝꯅ꯫ ꯑꯗꯨꯅ ꯑꯩꯈꯣꯏ ꯈ꯭ꯔꯤꯁꯇꯤꯌꯥꯟ ꯁꯪꯁꯥꯔꯁꯤꯗꯗꯤ ꯊꯥꯖꯕꯗ ꯏꯅꯥꯛ ꯈꯨꯟꯕ ꯑꯣꯏꯔꯕꯗꯤ ꯀꯤꯅꯤꯡꯉꯥꯏ ꯂꯩꯇꯦ꯫ ꯃꯔꯨꯞꯁꯤꯡ, ꯊꯥꯖꯕ ꯁꯣꯟꯊꯗꯨꯅ ꯂꯩꯔꯤꯕ, ꯈꯪꯅ ꯈꯪꯅ ꯏꯖꯤꯞꯇ ꯂꯥꯏꯅꯥ ꯀꯌꯥꯗꯒꯤ ꯀꯟꯕꯤ ꯈꯪꯂꯕꯁꯨ ꯑꯩꯈꯣꯏꯕꯨ ꯊꯥꯖꯕ ꯉꯝꯗꯕ, ꯃꯩꯔꯛꯇꯒꯤ ꯗꯥꯅꯤꯌꯦꯜꯕꯨ, ꯁꯗ꯭ꯔꯥꯛ, ꯃꯦꯁꯥꯛ, ꯑꯕꯦꯗꯅꯦꯒꯣꯕꯨ ꯀꯟꯕꯤꯕ, ꯅꯣꯡꯁꯥꯒꯤ ꯈꯌꯥꯠꯇꯒꯤ ꯀꯟꯕꯤꯕ ꯉꯝꯕ ꯗꯥꯅꯤꯌꯦꯜꯒꯤ ꯏꯁꯣꯔꯗꯣ ꯑꯩꯒꯤ ꯏꯁꯣꯔꯅꯤ ꯈꯪꯅ ꯈꯪꯅ ꯑꯩꯈꯣꯏꯅ ꯀꯩꯗꯧꯕꯒꯤ ꯁꯨꯝ ꯀꯤꯗꯨꯅ ꯁꯣꯟꯊꯗꯨꯅ ꯂꯩꯕ ꯑꯣꯏꯗꯣꯔꯤꯕꯅꯣ? ꯃꯗꯨꯒꯨꯝꯕ ꯑꯣꯏꯔꯝꯕ ꯌꯥꯎꯔꯕꯗꯤ ꯊꯧꯒꯠꯅꯅꯕ ꯉꯁꯤꯒꯤ ꯑꯆꯥꯎꯕ ꯃꯇꯝ ꯑꯁꯦ ꯏꯁꯣꯔꯅ ꯑꯩꯈꯣꯏꯗ ꯄꯤꯔꯤꯕꯅꯤ꯫ ꯀꯅꯥꯅ ꯈꯪꯅꯤ, ꯊꯣꯛꯏꯕ ꯈꯨꯗꯤꯡꯃꯛ ꯑꯁꯦ ꯑꯐꯕ ꯋꯥꯄꯥꯎꯒꯤ ꯃꯉꯝ ꯁꯥꯟꯅꯅꯕꯒꯤꯗꯃꯛ, ꯑꯐꯕ ꯋꯥꯄꯥꯎ ꯆꯥꯎꯈꯠꯅꯕꯒꯤꯗꯃꯛ ꯑꯣꯏꯔꯝ ꯇꯥꯔꯒꯗꯤ, ꯉꯝꯖ ꯉꯝꯖꯕ ꯌꯨꯝꯂꯣꯟ ꯀꯩꯔꯣꯟꯅꯕꯗ ꯀꯣꯏꯆꯠ ꯆꯠꯄ ꯌꯥꯗ꯭ꯔꯕꯁꯨ ꯁꯥꯈꯤ ꯄꯤꯒꯗꯕ ꯄꯨꯡꯖꯥ ꯅꯠꯇ꯭ꯔꯅꯤ ꯍꯧꯖꯤꯛꯁꯦ? ꯇꯨꯛꯊꯗꯨꯅ, ꯁꯣꯟꯊꯗꯨꯅ, ꯏꯁꯣꯔꯒꯤ ꯕꯣꯔꯒꯤ ꯃꯇꯝ ꯑꯁꯤꯗ ꯑꯩꯈꯣꯏꯅ ꯁꯤꯔꯥꯞ ꯑꯣꯟꯊꯣꯛꯆꯅꯅꯕ ꯇꯨꯛꯊꯗꯨꯅ ꯂꯩꯔꯕꯗꯤ, ꯏꯁꯣꯔꯒꯤ ꯑꯁꯥꯎꯕ ꯑꯗꯣ ꯑꯩꯈꯣꯏꯗꯁꯨ ꯂꯥꯛꯀꯅꯤ꯫ ꯑꯩꯈꯣꯏ ꯅꯠꯇꯅ ꯀꯅꯥꯅꯣ ꯍꯤꯡꯕꯒꯤ ꯋꯥꯄꯥꯎ ꯄꯥꯏꯔꯒ ꯄꯣꯀꯦꯠꯇ, ꯍꯥꯔꯠꯇ ꯄꯨꯔꯤꯕꯗꯣ? ꯁꯪꯁꯥꯔꯁꯤꯗ ꯀꯅꯥꯝꯇ ꯄꯨꯔꯣꯏ ꯈ꯭ꯔꯤꯁꯇꯤꯌꯥꯟ ꯅꯠꯇꯅ꯫ ꯑꯐꯕ ꯋꯥꯄꯥꯎ ꯄꯣꯀꯦꯠꯇ, ꯊꯋꯥꯏꯗ ꯄꯤꯛ ꯊꯟꯅ ꯍꯥꯞꯄꯒ ꯂꯩꯔꯤꯕꯗꯣ ꯅꯪ ꯑꯩꯅꯤ꯫ ꯃꯁꯤ ꯈꯨꯝꯖꯤꯟꯗꯨꯅ ꯉꯁꯤ ꯑꯋꯥꯕ ꯃꯇꯝ ꯑꯁꯤꯗ ꯑꯩꯈꯣꯏꯅ ꯇꯨꯃꯤꯟꯅ ꯂꯩꯔꯕꯗꯤ ꯃꯥꯡꯂꯤꯕꯁꯤꯡꯗ ꯈꯨꯝꯖꯤꯟꯕꯅꯤ꯫ ꯑꯐꯕ ꯋꯥꯄꯥꯎ ꯊꯤꯡꯖꯤꯟꯕ ꯍꯥꯏꯕꯁꯦ ꯃꯥꯡꯂꯤꯕꯁꯤꯡꯗ ꯊꯤꯡꯖꯤꯟꯕꯅꯤ, ꯁꯥꯁꯇ꯭ꯔꯅ ꯍꯥꯏ꯫ 2 ꯀꯣꯔꯤꯟꯊꯤꯌꯥ 4ꯒꯤ 3ꯗ ꯑꯩꯈꯣꯏꯅ ꯎꯕ ꯐꯪꯉꯤ꯫ ꯄ꯭ꯔꯤꯊꯤꯕꯤ ꯑꯁꯤꯗ ꯂꯣꯟ 2974 ꯂꯩ ꯍꯥꯏ, ꯑꯔꯤꯕ ꯀꯂꯦꯛꯁꯟꯗ꯫ ꯂꯣꯟ 1500ꯗꯤ ꯕꯥꯏꯕꯜ ꯑꯁꯦ ꯃꯈꯣꯏꯒꯤ ꯈꯨꯠꯇ ꯐꯪꯗ꯭ꯔꯤ ꯍꯥꯏꯅ ꯏ꯫ ꯑꯗꯨꯒ ꯕꯥꯏꯕꯜ ꯑꯁꯤ ꯂꯩꯈ꯭ꯔꯕ ꯖꯥꯇꯤꯁꯤꯡꯗꯁꯨ ꯖꯤꯁꯨꯒꯤ ꯃꯤꯡ ꯇꯥꯗꯕꯁꯦ ꯂꯩ ꯍꯥꯏꯔꯤ꯫ ꯃꯈꯣꯏꯁꯤꯡ ꯑꯁꯤꯗ ꯑꯐꯕ ꯋꯥꯄꯥꯎ ꯊꯨꯡꯅꯕ ꯇꯝꯊꯤꯕ ꯃꯇꯝ ꯑꯁꯦ ꯍꯦꯛ ꯍꯦꯛ ꯏꯁꯣꯔꯅ ꯊꯣꯛꯍꯟꯕꯤꯕ ꯃꯇꯝꯁꯨ ꯂꯩ ꯍꯥꯏꯕꯁꯦ ꯅꯤꯡꯁꯤꯡꯁꯤ, ꯃꯔꯨꯞꯁꯤꯡ, ꯅꯨꯡꯁꯤꯔꯕ ꯑꯣꯖꯥꯁꯤꯡ꯫ ꯆꯔꯆꯀꯤ ꯈ꯭ꯋꯥꯏꯗꯒꯤ ꯆꯥꯎꯕ ꯊꯕꯛꯇꯤ ꯑꯐꯕ ꯋꯥꯄꯥꯎ ꯁꯟꯗꯣꯛꯄ ꯑꯁꯤꯅꯤ꯫ ꯑꯐꯕ ꯋꯥꯄꯥꯎ ꯁꯟꯗꯣꯛꯄ ꯍꯥꯏꯕꯁꯤꯒꯤ ꯑꯇꯣꯞꯄ ꯃꯃꯤꯡ ꯑꯃꯗꯤ ꯃꯤꯒꯤ ꯊꯋꯥꯏ ꯀꯟꯕꯤꯕ ꯍꯥꯏꯕ ꯑꯁꯤꯅꯤ꯫ ꯀꯟꯕꯤꯕ ꯐꯪꯈ꯭ꯔꯕ ꯃꯤꯁꯤꯡ ꯑꯗꯨꯒꯤ ꯃꯐꯝꯗꯗꯤ ꯅꯪ ꯑꯃꯁꯨꯡ ꯑꯩ ꯑꯁꯦ ꯁꯔꯒꯗꯨꯠ ꯑꯣꯏꯅ ꯎꯒꯗꯣꯔꯤꯕꯅꯤ꯫ ꯏꯕꯨꯡꯉꯣ ꯖꯤꯁꯨꯅ ꯇꯥꯏꯕꯪꯗ ꯂꯥꯛꯈꯤꯕ ꯑꯁꯤꯁꯨ ꯑꯩꯈꯣꯏꯒꯤꯗꯃꯛ ꯊꯋꯥꯏ ꯀꯟꯕꯤꯅꯕ ꯂꯥꯛꯈꯤꯕꯅꯤ꯫ ꯃꯍꯥꯛꯅ ꯃꯊꯋꯥꯏ ꯊꯥꯈꯤꯕ ꯑꯗꯣ ꯑꯐꯕ ꯋꯥꯄꯥꯎꯒ ꯊꯋꯥꯏꯒ ꯁꯤꯟꯅꯕ ꯃꯇꯤꯛ ꯆꯥꯏ ꯍꯥꯏꯕ ꯀ꯭ꯔꯣꯁꯇ ꯎꯠꯄꯤꯔꯝꯂꯕꯅꯤ꯫ ꯈ꯭ꯋꯥꯏꯗꯒꯤ ꯆꯥꯎꯕ ꯌꯥꯊꯪꯗꯤ ꯆꯠꯂꯣ, ꯑꯐꯕ ꯋꯥꯄꯥꯎꯁꯤ ꯁꯟꯗꯣꯛꯑꯣ ꯍꯥꯏꯕꯁꯦ ꯒ꯭ꯔꯦꯠ ꯀꯃꯤꯁꯟ ꯑꯣꯏꯔꯤꯕꯅꯤ꯫ ꯗꯣꯛꯇꯔꯅ ꯍꯛꯆꯥꯡꯒꯤ ꯀꯟꯕꯤꯕ ꯌꯥꯏ, ꯋꯥꯈꯜ ꯄꯨꯛꯅꯤꯡꯒꯤ ꯂꯥꯌꯦꯡꯕꯤꯕ ꯐꯥꯎꯕꯁꯨ ꯃꯈꯣꯏ ꯉꯝꯕ ꯌꯥꯏ꯫ ꯂꯣꯝꯕ ꯅꯥꯏꯗꯕ ꯄꯨꯟꯁꯤꯗꯤ ꯀꯅꯥꯝꯇꯅ ꯄꯤꯅꯤꯡꯉꯥꯏ ꯂꯩꯇꯦ꯫ ꯅꯪ ꯑꯩꯅ ꯄꯥꯏꯔꯒ ꯊꯝꯃꯤꯕ ꯑꯁꯤꯅꯤ꯫ ꯅꯪ ꯑꯩꯅ ꯆꯨꯝ ꯁꯣ ꯂꯣꯟꯁꯤꯜꯂꯒ ꯇꯨꯃꯤꯟꯅ ꯂꯩꯒꯗꯕ ꯃꯇꯝ ꯅꯠꯇꯦ, ꯌꯦꯟꯊꯣꯛꯄꯤꯒꯗꯕꯅꯤ꯫ ꯂꯥꯏꯅꯥ ꯑꯁꯤꯗꯅꯁꯨ ꯃꯤ ꯀꯌꯥ ꯑꯃ ꯁꯤꯈ꯭ꯔꯕꯅꯤ꯫ ꯁꯤꯈ꯭ꯔꯕꯁꯤꯡ ꯑꯗꯨꯒꯤ ꯃꯃꯥꯡ, ꯁꯤꯗ꯭ꯔꯤꯉꯩꯒꯤ ꯃꯃꯥꯡꯗ ꯑꯔꯥꯟ ꯈꯨꯕꯝꯒꯤ ꯄꯥꯎ ꯑꯁꯦ ꯄꯤꯁꯤ꯫ ꯀꯣꯚꯤꯗꯅ ꯁꯤꯕꯁꯨ ꯌꯥꯏ, ꯁꯤꯗ꯭ꯔꯒꯁꯨ ꯃꯤꯑꯣꯏꯕꯗꯤ ꯁꯣꯏꯗꯅ ꯁꯤꯒꯅꯤ꯫ ꯀꯣꯚꯤꯗ ꯄꯣꯖꯤꯇꯤꯚ ꯑꯣꯏꯍꯧꯗ꯭ꯔꯦ ꯍꯔꯥꯎꯔꯒ ꯍꯤꯡꯒꯗꯕ ꯅꯠꯇꯦ꯫ ꯑꯐꯕ ꯋꯥꯄꯥꯎ ꯑꯁꯤꯒꯤ ꯃꯄꯥꯟꯅ ꯍꯤꯡꯒꯗꯕꯅꯤ ꯃꯤ ꯍꯤꯡꯕꯁꯦ꯫ ꯁ꯭ꯄꯤꯔꯤꯆꯨꯋꯦꯜ ꯍꯤꯂꯤꯡ ꯇꯧꯕꯤꯕ ꯏꯕꯨꯡꯉꯣ, ꯃꯥꯅ ꯐꯤꯖꯤꯀꯦꯜ ꯍꯤꯂꯤꯡꯁꯨ ꯉꯝꯗꯕ ꯅꯠꯇꯦ, ꯉꯝꯃꯤ꯫ ꯃꯥꯒꯤ ꯑꯅꯤꯡꯕ ꯃꯇꯨꯡ ꯏꯟꯅ ꯁꯤꯕ ꯍꯤꯡꯕꯗꯤ ꯂꯩ꯫ ꯅꯪ ꯑꯩꯅ ꯃꯗꯨꯒꯤ ꯈꯜꯂꯦ ꯍꯥꯏꯔꯒ ꯑꯐꯕ ꯋꯥꯄꯥꯎ ꯂꯣꯠꯁꯤꯟꯒꯗꯕ ꯃꯇꯝ ꯅꯠꯇꯦ, ꯃꯔꯨꯞꯁꯤꯡ꯫ ꯑꯐꯕ ꯋꯥꯄꯥꯎꯁꯤꯡ ꯑꯁꯤꯒꯤꯗꯃꯛ ꯑꯋꯥꯕ ꯈꯥꯡꯕ ꯈꯛꯇ ꯅꯠꯇꯅ ꯊꯋꯥꯏ ꯊꯥꯕꯗ ꯇꯣꯡꯖꯩ, ꯁꯤꯕ ꯇꯣꯡꯖꯩ꯫ ꯐꯤꯂꯤꯄꯤꯌꯟꯁ 1ꯒꯤ 21ꯗ ꯎꯕ ꯐꯪꯉꯤ꯫ ꯑꯥꯔꯂꯤ ꯆꯔꯆꯇ ꯃꯤꯁꯅꯔꯤ ꯀꯌꯥꯅ ꯂꯝ ꯂꯝꯗ ꯆꯠꯂꯒ ꯄꯨꯟꯁꯤ ꯊꯋꯥꯏ ꯀꯠꯈꯤꯕ, ꯑꯐꯕ ꯋꯥꯄꯥꯎꯒꯤ ꯃꯃꯜ ꯈꯪꯕꯒꯤ ꯃꯔꯝꯅ ꯃꯊꯋꯥꯏꯕꯨ ꯀꯩꯁꯨ ꯂꯩꯇꯅ ꯑꯐꯕ ꯋꯥꯄꯥꯎꯕꯨ ꯍꯦꯟꯅ ꯂꯨꯅ ꯈꯟꯖꯈꯤ꯫ ꯏꯆꯝ ꯆꯝꯅ ꯊꯥꯖꯕ ꯕꯤꯂꯤꯚꯔꯁꯤꯡ ꯀꯌꯥ ꯏꯟꯗꯤꯌꯥꯗ ꯎꯕ ꯐꯪꯉꯤ꯫ ꯏꯟꯗꯤꯌꯥꯒꯤ ꯃꯦꯟꯂꯦꯟꯁꯤꯡꯗ ꯚꯤꯗꯤꯑꯣꯗ ꯍꯦꯛ ꯍꯦꯛ ꯚꯥꯏꯔꯦꯜ ꯑꯣꯏꯕ ꯌꯥꯎꯏ꯫ ꯊꯤꯅ ꯊꯤꯅ ꯄꯨꯜꯂꯒ ꯐꯨꯕꯤꯕ, ꯈꯨꯗꯛꯇ ꯍꯥꯠꯇꯣꯛꯄꯤ, ꯆꯝꯂ ꯆꯝꯂꯕ ꯆꯥ ꯕꯒꯥꯟꯒꯤ ꯈ꯭ꯔꯤꯁꯇꯥꯟ ꯀꯌꯥ, ꯑꯆꯝꯕ ꯃꯤꯆꯝ ꯊꯤꯔ ꯊꯤꯔꯒ ꯈꯨꯠꯀꯜ ꯄꯥꯡꯒꯜꯂꯕ ꯙꯔꯃꯒꯤ ꯂꯨꯆꯤꯡꯕ ꯀꯌꯥꯅ ꯄꯨꯜꯂꯒ ꯊꯤꯅ ꯊꯤꯅ ꯐꯨꯏ꯫ "ꯖꯤꯁꯨ ꯊꯥꯗꯣꯛꯑꯣ, ꯑꯩꯈꯣꯏꯒꯤ ꯂꯥꯏ ꯃꯃꯤꯡ ꯁꯣꯜꯂꯣ"ꯅ꯫ ꯑꯗꯨꯕꯨ ꯏꯆꯝ ꯆꯝꯖꯕ, ꯌꯥꯝꯅ ꯆꯝꯖꯔꯕ ꯏꯟꯗꯤꯌꯥꯟ ꯈ꯭ꯔꯤꯁꯇꯤꯌꯥꯟꯁꯤꯡ ꯑꯗꯨꯅꯅꯦ, "ꯖꯤꯁꯨ ꯊꯥꯗꯣꯛꯆꯔꯦ" ꯍꯥꯏꯕ ꯋꯥꯍꯩ ꯑꯃꯇ, ꯀꯟꯕꯤꯒꯦ ꯍꯥꯏꯗꯨꯅ ꯆꯥꯟꯁ ꯄꯤꯕ ꯃꯇꯝꯗ ꯖꯤꯁꯨ ꯊꯥꯗꯣꯛꯑꯒ ꯑꯇꯣꯞꯄ ꯂꯥꯏ ꯁꯣꯟꯗꯦ꯫ ꯃꯔꯝꯗꯤ ꯇꯥꯡꯅ ꯐꯪꯖꯈ꯭ꯔꯕ ꯑꯐꯕ ꯋꯥꯄꯥꯎ ꯑꯗꯣ ꯏꯊꯋꯥꯏꯗꯒꯤ ꯍꯦꯟꯅ ꯃꯃꯜ ꯌꯥꯝꯃꯤ ꯍꯥꯏꯗꯨꯅ ꯊꯋꯥꯏ ꯑꯣꯏꯅ ꯂꯧꯕꯤꯈꯣ꯫ ꯑꯩꯅ ꯐꯪꯖꯕ ꯑꯐꯕ ꯋꯥꯄꯥꯎ ꯖꯤꯁꯨ ꯑꯁꯤꯗꯤ ꯑꯩ ꯊꯥꯗꯣꯛꯑꯣ ꯍꯥꯏꯕ ꯉꯝꯖꯔꯣꯏ ꯍꯥꯏꯅ ꯀꯣꯜꯂꯒ ꯏꯟꯗꯤꯌꯥꯟ ꯈ꯭ꯔꯤꯁꯇꯥꯟ ꯀꯌꯥ ꯂꯝꯕꯤꯗ ꯇꯥ ꯇꯥꯗꯨꯅ ꯃꯌꯥꯝꯅ ꯍꯥꯠꯈꯤ꯫ ꯄꯨꯂꯤꯁꯁꯨ ꯂꯣꯏ ꯌꯦꯡ ꯂꯩ, ꯀꯔꯤꯝꯇ ꯀꯟꯕ ꯉꯝꯗꯦ꯫ ꯃꯈꯣꯏ ꯈꯔ ꯑꯗꯨꯅ ꯚꯥꯔꯠ ꯑꯁꯤꯗ ꯖꯤꯁꯨ ꯈ꯭ꯔꯤꯁꯇ ꯅꯤꯡꯕ ꯑꯩꯈꯣꯏ ꯂꯩꯔꯤ, ꯑꯐꯕ ꯋꯥꯄꯥꯎ ꯃꯃꯜ ꯈꯪꯕ ꯑꯩꯈꯣꯏ ꯂꯩꯔꯤ, ꯂꯣꯝꯕ ꯅꯥꯏꯗꯕ ꯄꯨꯟꯁꯤ ꯐꯪꯂꯕ ꯑꯩꯈꯣꯏ ꯈꯔꯗꯤ ꯂꯩꯔꯤ ꯍꯥꯏꯕꯁꯦ ꯄꯥꯎꯖꯦꯜ ꯑꯣꯏꯔꯤꯕꯅꯤ꯫ ꯃꯈꯣꯏꯗꯒꯤ ꯍꯦꯟꯅ ꯊꯧꯅꯥ ꯂꯩꯔꯕ ꯃꯤ ꯀꯌꯥ ꯑꯃꯗꯤ ꯊꯨꯞꯇꯨꯅ ꯂꯩꯔꯤꯕꯅꯤ꯫ ꯅꯨꯡꯁꯤꯕ ꯃꯔꯨꯞꯁꯤꯡ, ꯋꯦꯜꯁ ꯍꯥꯏꯕ ꯂꯝ ꯑꯗꯨꯗ, ꯒ꯭ꯔꯦꯠ ꯕ꯭ꯔꯤꯇꯦꯟꯒꯤ ꯑꯥꯏꯂꯦꯟꯗꯨꯗ ꯆꯍꯤ 12ꯇꯪ ꯈꯛꯇ ꯉꯥꯏꯔꯤꯕꯤ ꯂꯩꯁꯥꯕꯤ ꯃꯆꯥ ꯑꯃ ꯈ꯭ꯔꯤꯁꯇꯥꯟ ꯑꯣꯏꯕꯒꯤ ꯃꯃꯥ ꯃꯄꯥꯅ ꯊꯤꯅ ꯑꯣꯠꯂꯤ꯫ ꯃꯃꯩꯊꯪꯗ ꯑꯣꯠꯄꯤꯃꯜꯂꯗꯨꯅ ꯃꯥ ꯅꯥꯔꯦ꯫ ꯃꯥ ꯊꯤꯅ ꯅꯥꯔꯛꯄ ꯃꯇꯝꯗ ꯄꯥꯁꯇꯔ ꯑꯗꯨꯅ ꯔꯤꯀ꯭ꯋꯦꯁ ꯇꯧꯔꯒ ꯑꯃꯨꯛꯇ ꯂꯥꯛꯆꯒꯦꯅ ꯑꯉꯥꯡꯗꯨꯒꯤ ꯃꯅꯥꯛꯇ ꯂꯥꯛꯏ꯫ ꯃꯃꯥ ꯃꯄꯥꯅ, "ꯌꯥꯝꯅ ꯍꯧꯅ ꯉꯥꯡꯒꯅꯨ, ꯃꯤꯅꯤꯠ 2-3ꯗꯪ ꯅꯪ ꯋꯥꯔꯤ ꯁꯥꯟꯅꯔꯝꯃꯣ, ꯑꯗꯨꯒ ꯆꯠꯈꯣ" ꯍꯥꯏꯅ ꯄꯥꯁꯇꯔꯗ ꯍꯥꯏꯔꯝꯃꯤ꯫ ꯄꯥꯁꯇꯔꯅ ꯂꯥꯛꯄ ꯃꯇꯝꯗ ꯑꯉꯥꯡ ꯑꯗꯨꯅ ꯋꯥꯔꯤ ꯁꯥꯕ ꯍꯧꯔꯛꯏ꯫ ꯄꯥꯁꯇꯔ, ꯑꯩ ꯑꯃꯨꯛ ꯍꯤꯡꯒꯅꯤ ꯈꯟꯗ꯭ꯔꯦ꯫ ꯁꯔꯒꯗ ꯆꯠꯂꯒꯅꯤ ꯍꯥꯏꯕꯁꯦ ꯑꯁꯨꯝ ꯈꯟꯗꯨꯅ ꯂꯩꯔꯦ ꯍꯥꯏꯅ ꯄꯥꯁꯇꯔꯗ ꯇꯝꯂꯝꯃꯤ꯫ ꯄꯥꯁꯇꯔꯅ "ꯐꯔꯛꯈꯤꯅꯤꯗ" ꯍꯥꯏꯅ ꯍꯥꯏꯕꯤꯔꯝꯃꯤ꯫ ꯑꯉꯥꯡꯗꯨꯅ, "ꯑꯩ ꯐꯔꯛꯈꯤꯅꯤ ꯅꯤꯡꯗ꯭ꯔꯦ, ꯄꯥꯁꯇꯔ, ꯑꯩ ꯐꯔꯛꯈꯤꯅꯤ ꯅꯤꯡꯗ꯭ꯔꯦ" ꯍꯥꯏꯔꯝꯃꯤ꯫ ꯄꯥꯁꯇꯔꯅ ꯍꯪꯉꯤ, "ꯅꯪꯗꯤ ꯀꯔꯝꯍꯥꯏꯅ ꯈꯪꯉꯤ ꯑꯗꯨꯗꯤ?" ꯑꯉꯥꯡ ꯑꯗꯨꯅ ꯍꯥꯏ, "ꯑꯩꯅ ꯅꯧꯅ ꯄꯣꯛꯄꯗꯒꯤ ꯅꯍꯥꯛꯀꯤ ꯋꯥ ꯄꯥꯎꯁꯦ ꯑꯩꯒꯤ ꯌꯨꯝꯗ ꯌꯥꯝꯅ ꯇꯥꯍꯟꯅꯤꯡꯉꯤ, ꯏꯃꯥ ꯏꯄꯥꯗꯁꯨ ꯌꯥꯝ ꯇꯥꯍꯟꯅꯤꯡꯉꯤ, ꯏꯕꯨꯡꯁꯤꯡꯗꯁꯨ ꯇꯥꯍꯟꯅꯤꯡꯉꯤ꯫ ꯑꯗꯨꯕꯨ ꯑꯩꯈꯣꯏ ꯕꯕꯥꯅ ꯁꯨꯛꯌꯥ ꯌꯥꯗꯦ꯫ ꯑꯩꯅ ꯁꯤꯔꯕꯗꯤ ꯅꯍꯥꯛꯅ ꯁꯤꯃꯤꯇ꯭ꯔꯤꯗꯒꯤ ꯍꯧꯅ ꯃꯈꯣꯏꯒꯤ ꯃꯃꯥꯡꯗ ꯑꯐꯕ ꯋꯥꯄꯥꯎ ꯑꯗꯨ ꯁꯟꯗꯣꯛꯄꯤꯔꯅꯤꯗꯅ꯫ ꯃꯦꯃꯣꯔꯤꯌꯦꯜ ꯁꯥꯔꯚꯤꯁ ꯅꯨꯃꯤꯠꯇꯁꯨ, ꯀꯨꯝꯑꯣꯟ ꯂꯥꯛꯄꯗꯁꯨ ꯅꯪꯅ ꯑꯩꯈꯣꯏꯒꯤ ꯌꯨꯝꯗ ꯆꯪꯉꯒ ꯑꯐꯕ ꯋꯥꯄꯥꯎ ꯁꯟꯗꯣꯛꯑꯅꯤꯗꯅ ꯑꯩꯅ ꯁꯤꯔꯗꯤ꯫ ꯑꯐꯕ ꯋꯥꯄꯥꯎ ꯑꯗꯣ ꯑꯩꯒꯤ ꯌꯨꯝꯗ ꯊꯨꯡꯕ ꯌꯥꯒꯗꯕ ꯑꯣꯏꯔꯗꯤ, ꯑꯩꯒꯤ ꯊꯋꯥꯏ ꯑꯁꯦ ꯂꯧꯁꯤꯟꯕꯤꯔꯒ ꯑꯩꯈꯣꯏꯒꯤ ꯄꯥꯁꯇꯔꯅ ꯑꯩꯒꯤ ꯏꯃꯨꯡꯗ ꯍꯤꯡꯕꯒꯤ ꯋꯥꯄꯥꯎꯁꯦ ꯊꯨꯡꯍꯟꯕꯤꯌꯨ ꯍꯥꯏꯗꯨꯅ ꯑꯩꯅ ꯄ꯭ꯔꯥꯊꯅꯥ ꯇꯧꯖꯈ꯭ꯔꯦ" ꯍꯥꯏꯅ ꯈꯨꯝꯃꯝꯃꯤ꯫ "ꯑꯗꯨꯒ ꯑꯩꯈꯣꯏꯒꯤ ꯄꯥꯁꯇꯔꯅ ꯌꯨꯝ ꯑꯁꯤꯗ ꯑꯃꯨꯛꯇꯪ ꯄꯥꯎ ꯁꯟꯗꯣꯛꯑꯕꯗꯤ ꯑꯩ ꯌꯥꯝ ꯄꯦꯟꯒꯅꯤ ꯍꯥꯏꯅ ꯏꯃꯥ ꯕꯕꯥꯗꯁꯨ ꯑꯩꯅ ꯍꯦꯛ ꯍꯦꯛ ꯑꯗꯨꯝ ꯍꯥꯏꯖꯩꯌꯦꯅ" ꯃꯥꯅ ꯄꯜꯂꯝꯃꯤ꯫ ꯍꯥꯏꯕꯒ ꯇꯧꯕꯒ ꯑꯉꯥꯡ ꯑꯗꯣ ꯃꯇꯝ ꯈꯔ ꯂꯩꯔꯒ ꯁꯤꯈ꯭ꯔꯦ, ꯃꯔꯨꯞꯁꯤꯡ꯫ ꯑꯗꯨꯕꯨ ꯄꯥꯁꯇꯔ ꯑꯗꯨꯗꯤ ꯅꯨꯃꯤꯠ ꯑꯗꯨꯗ ꯌꯥꯝꯅ ꯀꯟꯅ ꯅꯥꯔꯛꯄꯒꯤ ꯃꯔꯝꯅ ꯑꯉꯥꯡ ꯑꯗꯨꯒꯤ ꯐ꯭ꯌꯨꯅꯔꯦꯜ ꯁꯥꯔꯚꯤꯁꯁꯨ ꯌꯥꯎꯕ ꯉꯝꯗꯦ꯫ ꯃꯥꯒꯤ ꯊꯧꯗꯣꯛ ꯑꯃꯠꯇꯁꯨ ꯌꯨꯝꯗꯨꯗ ꯆꯪꯉꯒ ꯄꯥꯎ ꯁꯟꯗꯣꯛꯄꯁꯨ ꯐꯪꯍꯧꯗ꯭ꯔꯦ, ꯃꯔꯝꯗꯤ ꯄꯥꯁꯇꯔꯗꯣ ꯀꯟꯅ ꯅꯥ ꯂꯩꯔꯝꯃꯤ꯫ ꯃꯇꯝ ꯈꯔ ꯍꯧꯈ꯭ꯔꯕ ꯃꯇꯨꯡꯗ ꯄꯥꯁꯇꯔꯒꯤ ꯊꯣꯡꯗ ꯊꯤꯜꯂꯛꯂꯝꯃꯤ꯫ ꯀꯅꯥꯅꯣ ꯌꯦꯡꯉꯨꯕ ꯀꯥꯟꯗ ꯑꯉꯥꯡ ꯑꯗꯨꯒꯤ ꯃꯄꯥ ꯏꯁꯣꯔ ꯌꯥꯝꯅ ꯌꯥꯗꯕꯗꯣ ꯑꯣꯏꯔꯝꯃꯤ꯫ ꯄꯥꯁꯇꯔꯅ ꯃꯥꯕꯨ ꯍꯔꯥꯎꯅ welcome ꯇꯧꯔꯝꯃꯤ꯫ ꯃꯄꯥ ꯑꯗꯨꯅ ꯂꯥꯛꯂꯒ ꯃꯆꯥꯒꯤ ꯋꯥꯍꯩꯗꯣ ꯇꯝꯂ ꯇꯝꯂꯒ ꯍꯤꯛ ꯍꯤꯛ ꯀꯞꯂꯝꯃꯤ꯫ "ꯏꯆꯥꯗꯨ ꯃꯤꯠꯇ ꯎꯗꯨꯅꯇ ꯂꯩꯔꯦ꯫ ꯏꯆꯥꯅ ꯑꯩꯈꯣꯏꯒꯤ ꯄꯥꯁꯇꯔꯒꯤ ꯋꯥꯍꯩꯗꯣ ꯑꯃꯨꯛꯇꯪ ꯌꯨꯝ ꯑꯁꯤꯗ ꯇꯥꯍꯟꯅꯤꯡꯉꯤꯗ ꯕꯕꯥ, ꯕꯕꯥ" ꯍꯥꯏꯅ ꯁꯤꯔꯝꯗꯥꯏꯗ ꯁꯣꯜꯂꯝꯕꯗꯣ꯫ "ꯏꯆꯥꯅ ꯅꯤꯡꯕꯗꯣ ꯑꯩꯅ ꯊꯨꯡꯍꯟꯕ ꯉꯝꯗ꯭ꯔꯕꯁꯨ, ꯏꯆꯥꯅ ꯂꯩꯈꯤꯗ꯭ꯔꯕ ꯃꯇꯨꯡꯗ ꯄꯥꯁꯇꯔ, ꯏꯆꯥꯒꯤ ꯅꯤꯡꯕ ꯊꯨꯡꯍꯜꯂꯒꯦ ꯑꯗꯨꯅ ꯅꯪꯕꯨ ꯀꯧꯕ ꯂꯥꯛꯂꯕꯅꯤ꯫ ꯂꯥꯛꯑꯣ, ꯑꯩꯈꯣꯏꯒꯤ ꯌꯨꯝꯗ ꯑꯃꯨꯛꯇꯗꯤ ꯂꯦꯞꯄꯒ ꯑꯐꯕ ꯋꯥꯄꯥꯎ ꯏꯆꯥꯒꯤ ꯅꯤꯡꯕ ꯊꯨꯡꯅꯕ ꯁꯟꯗꯣꯛꯄꯤꯔꯣ꯫ ꯏꯆꯥꯅ ꯃꯊ꯭ꯋꯥꯏ ꯊꯥꯈꯤꯕꯗꯣ ꯑꯐꯕ ꯋꯥꯄꯥꯎꯒꯤꯅꯤ" ꯍꯥꯏꯔꯝꯃꯦ꯫ ꯄꯥꯁꯇꯔꯅ ꯂꯦꯞꯄꯒ ꯁꯟꯗꯣꯛꯈꯤ, ꯄꯨꯛꯅꯤꯡ ꯍꯣꯡꯈꯤ, ꯅꯧꯅ ꯄꯣꯛꯄ ꯄꯨꯟꯁꯤ ꯑꯣꯏꯈꯤ꯫ ꯑꯐꯕ ꯋꯥꯄꯥꯎ ꯍꯥꯏꯕꯁꯤ ꯀꯌꯥꯃꯨꯛ ꯃꯃꯜ ꯂꯩꯕꯅꯣ, ꯂꯣꯠꯁꯤꯟꯕ ꯌꯥꯗꯦ ꯍꯥꯏꯕ ꯚꯦꯂꯨ ꯈꯪꯕ ꯈ꯭ꯔꯤꯁꯇꯥꯟꯅꯗꯤ ꯃꯊꯋꯥꯏꯒ ꯑꯐꯕ ꯋꯥꯄꯥꯎꯒ ꯁꯤꯟꯅꯕꯗ ꯀꯤꯔꯣꯏ꯫ ꯑꯐꯕ ꯋꯥꯄꯥꯎꯕꯨ ꯌꯧꯅꯤ ꯍꯥꯏꯔꯕꯗꯤ ꯑꯩꯒꯤ ꯊꯋꯥꯏꯁꯤ ꯂꯧꯕꯤꯌꯨ ꯍꯥꯏꯗꯨꯅ ꯀꯠꯊꯣꯛꯀꯅꯤ꯫ ꯃꯁꯤꯅꯤ ꯈ꯭ꯔꯤꯁꯇꯤꯌꯥꯟꯁꯤꯡꯒꯤ ꯑꯍꯧꯕ ꯄꯨꯟꯁꯤ ꯋꯥꯔꯤ꯫ ꯑꯩꯈꯣꯏꯅ ꯏꯖꯦꯀꯤꯌꯦꯜ ꯑꯁꯤ ꯄꯥꯕ ꯀꯥꯟꯗ ꯎꯕ ꯐꯪꯉꯦ꯫ 3ꯒꯤ 17ꯗꯩꯅ 19 ꯐꯥꯎꯕ ꯄꯥꯕꯗ, ꯊꯥꯖꯗꯕ ꯃꯤꯁꯤꯡ ꯑꯗꯨꯗ ꯏꯁꯣꯔꯒꯤ ꯅꯨꯡꯁꯤꯕꯤꯕ, ꯊꯧꯖꯥꯜꯒꯤ ꯂꯝꯆꯠ ꯑꯗꯨ ꯑꯣꯟꯊꯣꯛꯎ, ꯄꯥꯞ ꯊꯥꯗꯣꯛꯎ, ꯄꯨꯛꯅꯤꯡ ꯍꯣꯡꯗꯨꯅ ꯍꯜꯂꯛꯎ, ꯏꯖꯔꯦꯜꯒꯤ ꯃꯄꯨ ꯏꯕꯨꯡꯉꯣꯗ ꯆꯪꯖꯔꯛꯎ, ꯐꯠꯇꯕꯗꯣ ꯊꯥꯗꯣꯛꯎ ꯍꯥꯏꯅ ꯂꯥꯎꯊꯣꯛꯄꯤꯗ꯭ꯔꯕꯗꯤ, ꯇꯥꯛꯄꯤꯗ꯭ꯔꯕꯗꯤ, ꯁꯨꯛꯈꯪ ꯈꯪꯍꯟꯕꯤꯗꯅ ꯁꯤꯈ꯭ꯔꯕꯁꯤꯡ ꯑꯗꯨꯒꯤ ꯏꯒꯤ ꯂꯃꯟꯗꯤ ꯖꯦꯍꯣꯚꯥꯕꯨ ꯈꯪꯈ꯭ꯔꯕ, ꯏꯖꯔꯦꯜꯒꯤ ꯃꯄꯨ ꯏꯕꯨꯡꯉꯣꯕꯨ ꯈꯪꯉꯒ ꯃꯗꯨꯕꯨ ꯂꯣꯠꯁꯤꯟꯗꯨꯅ ꯊꯝꯂꯤꯕ ꯅꯈꯣꯏꯒꯤ ꯅꯊꯛꯇ ꯏꯒꯤ ꯂꯃꯟ ꯁꯤꯡꯍꯟꯒꯅꯤ, ꯅꯈꯣꯏꯗꯒꯤ ꯂꯧꯒꯅꯤ ꯃꯃꯜ ꯍꯥꯏꯔꯝꯃꯤ꯫ ꯑꯩꯈꯣꯏꯅ ꯑꯁꯨꯛ ꯆꯥꯎꯕ ꯒ꯭ꯔꯦꯠ ꯀꯃꯤꯁꯟ ꯑꯁꯦ ꯂꯣꯠꯁꯤꯜꯂꯒ ꯑꯁꯤꯒꯨꯝꯕ ꯃꯇꯝꯗ ꯀꯤꯗꯨꯅ ꯂꯩꯕꯒꯤ, ꯃꯈꯣꯏꯅ ꯁꯤꯈꯤꯕ, ꯅꯣꯔꯣꯛꯇ ꯆꯠꯈ꯭ꯔꯕ ꯊꯋꯥꯏꯁꯤꯡ ꯑꯗꯨꯒꯤ ꯏꯒꯤ ꯂꯃꯟꯗꯣ ꯑꯩꯈꯣꯏꯗꯒꯤ ꯂꯧꯒꯅꯤ ꯍꯥꯏꯕꯁꯦ ꯅꯤꯡꯁꯤꯡꯁꯤ, ꯃꯔꯨꯞꯁꯤꯡ꯫ ꯑꯐꯕ ꯋꯥꯄꯥꯎ ꯑꯁꯤꯒ ꯊꯋꯥꯏꯒ ꯆꯥꯡꯗꯝꯅꯕꯗ ꯀꯔꯤꯁꯨ ꯅꯠꯇꯦ꯫ ꯄꯣꯜꯅ ꯍꯥꯏ, "ꯑꯐꯕ ꯋꯥꯄꯥꯎ ꯁꯟꯗꯣꯛꯇ꯭ꯔꯕꯗꯤ ꯑꯩꯉꯣꯟꯗ ꯑꯋꯥꯕꯅꯤꯗ"꯫ 1 ꯀꯣꯔꯤꯟꯊꯤꯌꯥ 9ꯒꯤ 16꯫ ꯑꯩꯈꯣꯏꯅ ꯑꯐꯕ ꯋꯥꯄꯥꯎ ꯑꯁꯦ ꯈꯨꯝꯖꯤꯜꯂꯕꯗꯤ ꯃꯥꯡꯂꯤꯕꯁꯤꯡꯗ ꯈꯨꯝꯖꯤꯟꯕꯅꯤ, ꯄꯣꯜꯅ ꯍꯥꯏ, 2 ꯀꯣꯔꯤꯟꯊꯤꯌꯥ 4ꯒꯤ 3꯫ ꯃꯔꯝ ꯑꯗꯨꯅ ꯃꯤ ꯄꯨꯝꯅꯃꯛꯅ ꯀꯟꯕꯤꯕ, ꯑꯆꯨꯝꯕꯕꯨ ꯆꯪꯈꯣꯟꯅ ꯈꯪꯕ ꯏꯕꯨꯡꯉꯣ ꯃꯍꯥꯛꯅ ꯄꯥꯝꯃꯤ, 2 ꯇꯤꯃꯣꯊꯤ 2ꯒꯤ 4꯫ ꯄꯥꯡꯒꯜ ꯁꯣꯜꯂꯕꯤ ꯅꯨꯄꯤ ꯀꯌꯥ ꯑꯐ꯭ꯔꯤꯀꯥꯗ ꯃꯤꯁꯅꯔꯤ ꯑꯣꯏꯅ ꯆꯠꯈꯤ꯫ ꯑꯐ꯭ꯔꯤꯀꯥꯕꯨ ꯃꯩ ꯆꯨꯈꯠꯇꯨꯅ ꯉꯥꯜꯍꯟꯈꯤ, ꯊꯋꯥꯏ ꯊꯥꯈꯤ꯫ ꯄꯥꯡꯒꯜ ꯁꯣꯜꯂꯕꯤ ꯅꯨꯄꯤ ꯀꯌꯥ ꯀꯌꯥ ꯀꯟꯇ꯭ꯔꯤ ꯀꯟꯇ꯭ꯔꯤꯗ ꯆꯠꯇꯨꯅ ꯃꯤꯅꯤꯁꯇ꯭ꯔꯤ ꯇꯧꯈꯤꯕꯒꯤ ꯋꯥꯔꯤ ꯃꯌꯥꯝ ꯑꯃ ꯂꯩꯔꯤ꯫ ꯑꯗꯨꯕꯨ ꯄꯥꯡꯒꯜ ꯀꯜꯂꯕ ꯃꯤ ꯀꯌꯥ ꯑꯃꯗꯤ ꯇꯨꯃꯤꯟꯅ ꯀꯤꯗꯨꯅ ꯉꯁꯤꯁꯨ ꯃꯔꯤꯟ ꯊꯨꯞꯇꯨꯅ ꯂꯣꯠꯇꯨꯅ ꯂꯩꯔꯤ꯫ ꯍꯥꯏꯔꯨꯔꯕꯗꯤ ꯃꯈꯣꯏ ꯊꯋꯥꯏ ꯌꯥꯎꯕ ꯈ꯭ꯔꯤꯁꯇꯤꯌꯥꯅꯤ, ꯕꯥꯏꯕꯜ ꯄꯥꯏ, ꯄ꯭ꯔꯊꯅꯥ ꯇꯧꯏ, ꯏꯁꯣꯔꯗ ꯂꯩ ꯍꯥꯏꯔꯛꯀꯅꯤ꯫ ꯑꯗꯨꯕꯨ ꯃꯈꯣꯏꯅ ꯐꯪꯂꯤꯕ ꯊꯋꯥꯏ ꯑꯗꯨ ꯑꯅꯗꯔ ꯁ꯭ꯄꯤꯔꯤꯠꯂꯥ? ꯑꯁꯦꯡꯕ ꯁ꯭ꯄꯤꯔꯤꯠ ꯑꯣꯏꯔꯕꯗꯤ ꯑꯗꯨꯃꯥꯏꯅ ꯂꯩꯒꯗ꯭ꯔꯥ? ꯇꯨꯃꯤꯟꯅ ꯀꯤꯗꯨꯅ ꯉꯁꯤ ꯂꯩꯔꯤꯕ ꯈ꯭ꯔꯤꯁꯇꯤꯌꯥꯟꯁꯤꯡ ꯑꯁꯦ ꯃꯈꯣꯏꯅ ꯐꯪꯂꯤꯕ ꯑꯗꯣ ꯇ꯭ꯔꯨ ꯒꯣꯁꯄꯦꯜ ꯑꯗꯨꯔꯥ, ꯑꯅꯗꯔ ꯒꯣꯁꯄꯦꯜꯂꯥ? ꯃꯈꯣꯏꯗ ꯌꯥꯎꯔꯤꯕ ꯖꯤꯁꯨ ꯑꯗꯣ ꯑꯅꯗꯔ ꯖꯤꯖꯁꯔꯥ, ꯅꯠꯇ꯭ꯔꯒ ꯔꯤꯌꯦꯜ ꯖꯤꯁꯨ ꯈ꯭ꯔꯤꯁꯇ ꯑꯗꯨꯔꯥ ꯁꯔꯒꯒꯤ? ꯋꯥꯍꯪ ꯍꯪꯕ ꯌꯥꯏ꯫ ꯑꯁꯦꯡꯕ ꯖꯤꯁꯨ ꯈ꯭ꯔꯤꯁꯇ ꯐꯪꯕ, ꯑꯁꯦꯡꯕ ꯒꯣꯁꯄꯦꯜ ꯐꯪꯕ, ꯑꯁꯦꯡꯕ ꯁ꯭ꯄꯤꯔꯤꯠ ꯐꯪꯕ ꯃꯍꯥꯛ ꯑꯗꯨꯅ ꯀꯩꯗꯧꯉꯩꯗꯁꯨ ꯇꯨꯃꯤꯟꯅ ꯂꯣꯠꯇꯨꯅ ꯊꯋꯥꯏ ꯍꯤꯡꯅꯕꯒꯤꯗꯃꯛ ꯂꯣꯠꯂꯒ ꯂꯩꯔꯣꯏ, ꯃꯔꯨꯞꯁꯤꯡ꯫ ꯋꯦꯁ ꯏꯟꯗꯤꯁꯇ ꯉꯁꯤꯗꯩꯅ ꯆꯍꯤ 220ꯃꯨꯛꯀꯤ ꯃꯃꯥꯡꯗ, 1795ꯇ ꯂꯟꯗꯟ ꯃꯤꯁꯅꯔꯤ ꯁꯣꯁꯥꯏꯇꯤꯁꯦ ꯐꯣꯔꯝ ꯇꯧꯋꯦ, 1795ꯗ꯫ ꯃꯇꯝꯗꯨꯗ ꯑꯍꯥꯟꯕ ꯊꯥꯕ ꯋꯦꯁ ꯏꯟꯗꯤꯁꯇ ꯊꯥꯏꯌꯦ ꯃꯤꯁꯅꯔꯤ ꯑꯃ, ꯂꯟꯗꯟ ꯃꯤꯁꯅꯔꯤ ꯁꯣꯁꯥꯏꯇꯤꯅ꯫ ꯋꯦꯁ ꯏꯟꯗꯤꯁꯇ ꯊꯥꯈꯤꯕ ꯅꯨꯄꯥ ꯑꯗꯨꯅ ꯆꯍꯤ ꯆꯨꯞꯄ ꯃꯤ ꯑꯃꯠꯇ ꯐꯪꯕ ꯉꯝꯗꯦ꯫ ꯃꯔꯝꯗꯤ ꯂꯥꯏꯔꯕꯅꯤꯅ ꯃꯁꯥꯕꯨ ꯃꯤꯅꯥꯏ ꯑꯣꯏꯅ ꯌꯣꯟꯊꯣꯛꯑꯒ ꯃꯤꯒꯤ ꯈꯨꯅꯦꯛ ꯂꯣꯏꯅ ꯁꯨꯔꯒ ꯂꯩꯕ ꯃꯔꯝꯅ ꯆꯍꯤ ꯑꯃꯁꯦ ꯃꯥ ꯀꯞꯄ ꯀꯞꯄꯒ ꯋꯥ ꯄꯥꯎ ꯑꯃꯠꯇ ꯁꯟꯗꯣꯛꯄ ꯐꯪꯗꯦ꯫ ꯃꯃꯩꯊꯪꯗ ꯎꯄꯥꯏ ꯂꯩꯔꯛꯇ꯭ꯔꯗꯨꯅ ꯑꯐꯕ ꯋꯥꯄꯥꯎꯒ ꯀꯔꯤꯒ ꯁꯤꯟꯅꯔꯒ ꯂꯝꯗꯝ ꯑꯁꯤꯗ ꯖꯤꯁꯨꯒꯤ ꯃꯤꯡ ꯑꯐꯕ ꯋꯥꯄꯥꯎ ꯊꯨꯡꯕ ꯌꯥꯒꯗꯒꯦ ꯍꯥꯏꯅ ꯀꯌꯥꯔꯛ ꯍꯪꯖꯕꯗ ꯃꯊꯋꯥꯏꯕꯨ ꯃꯤꯅꯥꯏ ꯑꯣꯏꯅ ꯌꯣꯟꯊꯣꯛꯄ ꯅꯠꯇꯅ, ꯃꯄꯨꯟꯁꯤ ꯃꯤꯅꯥꯏ ꯑꯣꯏꯅ ꯄꯤꯊꯣꯛꯄ ꯅꯠꯇꯅ ꯊꯨꯡꯂꯔꯣꯏ ꯍꯥꯏꯕ ꯈꯪꯕꯗꯒꯤ ꯃꯁꯥꯃꯛ ꯃꯤꯅꯥꯏ ꯑꯣꯏꯅ ꯌꯣꯟꯊꯣꯛꯆꯔꯦ ꯍꯥꯏꯅ ꯂꯟꯗꯟ ꯃꯤꯁꯅꯔꯤ ꯁꯣꯁꯥꯏꯇꯤꯗ ꯆꯦ ꯊꯥꯈꯤ꯫ ꯅꯪꯅ ꯃꯤꯅꯥꯏ ꯑꯣꯏꯅ ꯌꯣꯜꯂꯕꯗꯤ ꯑꯩꯈꯣꯏꯅ ꯅꯪꯒꯤ ꯁ꯭ꯄꯣꯟꯁꯔ ꯀꯛꯑꯦ ꯍꯥꯏꯔꯒ ꯁꯄꯣꯔꯠ ꯇꯧꯕ ꯇꯣꯛꯈꯤ꯫ ꯃꯥꯅ ꯃꯤꯅꯥꯏ ꯑꯣꯏꯅ ꯊꯕꯛ ꯋꯥꯅ ꯁꯨꯈꯤ, ꯃꯄꯨꯟꯁꯤꯗꯨ ꯃꯤꯅꯥꯏ ꯑꯣꯏꯅ ꯀꯠꯈꯤ꯫ ꯃꯤ 100 ꯐꯪꯈꯤ, ꯃꯤ 200 ꯐꯪꯈꯤ, 300 ꯐꯪꯈꯤ꯫ ꯃꯥꯕꯨ ꯂꯩꯔꯤꯕ ꯃꯄꯨꯗꯨꯁꯨ ꯄꯨꯛꯅꯤꯡ ꯍꯣꯡꯉꯒ ꯈ꯭ꯔꯤꯁꯇꯥꯟ ꯑꯣꯏꯔꯒ ꯄꯨꯟꯁꯤꯒꯤ ꯄꯣꯂꯣꯏꯗ ꯃꯥꯕꯨ ꯃꯄꯨ ꯑꯣꯏꯅ ꯅꯤꯡꯇꯝꯅ ꯊꯥꯗꯣꯛꯄꯤꯈꯤ꯫ ꯃꯗꯨꯗꯒꯤꯗꯤ ꯈ꯭ꯔꯤꯁꯇꯥꯟ ꯑꯣꯏꯔꯕ ꯃꯤꯁꯤꯡ ꯑꯗꯨꯒꯤ ꯂꯝꯆꯠꯇꯒꯤ ꯃꯤꯅꯥꯏ ꯑꯌꯥꯝꯕ ꯂꯣꯏꯅ ꯃꯄꯨ ꯑꯣꯏꯅ ꯊꯥꯗꯣꯛꯄꯤꯈꯤ꯫ ꯅꯣꯡꯃꯥꯏꯖꯤꯡ ꯆꯔꯆ ꯑꯗꯨ ꯉꯟꯅ ꯑꯗꯨꯝ ꯃꯤꯅꯥꯏ ꯑꯣꯏꯅ ꯆꯔꯆ ꯀꯥꯕꯒꯤ ꯑꯌꯥꯕ ꯃꯄꯨꯁꯤꯡꯅ ꯄꯤꯈꯤ꯫ ꯋꯦꯁ ꯏꯟꯗꯤꯁꯇ ꯑꯁꯨꯛꯀꯤ ꯃꯇꯤꯛ ꯃꯁꯥꯕꯨ ꯑꯐꯕ ꯋꯥꯄꯥꯎ ꯑꯗꯣ ꯚꯦꯂꯨ ꯐꯖꯅ ꯈꯪꯕ ꯃꯔꯝꯅ ꯃꯄꯨꯟꯁꯤ ꯃꯊꯋꯥꯏ ꯃꯥꯒꯤ ꯍꯛꯆꯥꯡ ꯄꯥꯝꯃꯨꯕ ꯂꯩꯇꯅ ꯃꯤꯅꯥꯏ ꯑꯣꯏꯅ ꯌꯣꯟꯊꯣꯛꯂꯒ ꯑꯐꯕ ꯋꯥꯄꯥꯎ ꯊꯨꯡꯅꯕ ꯍꯣꯠꯅꯈꯤ꯫ ꯃꯨꯁꯂꯤꯝ ꯃꯦꯖꯣꯔꯤꯇꯤ ꯑꯣꯏꯔꯕ ꯋꯦꯁ ꯏꯟꯗꯤꯁꯇ ꯉꯁꯤꯗꯤ 70%ꯅ ꯃꯨꯁꯂꯤꯝ ꯑꯣꯏ꯫ ꯅꯦꯛꯁꯇ ꯈ꯭ꯔꯤꯁꯇꯤꯌꯥꯟ ꯑꯁꯦ 14.5% ꯈ꯭ꯔꯤꯁꯇꯤꯌꯥꯟ ꯑꯣꯏ꯫ ꯀꯌꯥꯒꯤ ꯃꯇꯤꯛ ꯑꯍꯥꯟꯕ ꯃꯤꯁꯅꯔꯤ ꯑꯗꯨꯅ ꯃꯩ ꯆꯨꯔꯝꯕꯅꯣ ꯈꯜꯂꯨ, ꯃꯤꯅꯥꯏ ꯑꯣꯏꯅ ꯃꯁꯥꯕꯨ ꯌꯣꯜꯂꯒ꯫ ꯏꯟꯗꯤꯌꯥꯒꯤ ꯈ꯭ꯔꯤꯁꯇꯥꯟ ꯔꯦꯠ ꯑꯁꯤ ꯅꯦꯠꯇ ꯅꯝꯃꯒ ꯌꯦꯡꯕ ꯀꯥꯟꯗꯗꯤ 2.3% ꯈꯛꯇ ꯂꯩ ꯍꯧꯖꯤꯛ꯫ ꯃꯁꯥꯕꯨ ꯃꯤꯅꯥꯏ ꯑꯣꯏꯅ ꯌꯣꯟꯊꯣꯛꯈꯤꯕ ꯅꯨꯄꯥ ꯑꯗꯨꯅ ꯆꯨꯔꯝꯕ ꯃꯩꯔꯤꯗꯤ 14% ꯁꯝꯊꯤꯡ ꯂꯩꯕ ꯉꯝꯃꯦ꯫ ꯃꯁꯤꯡ ꯌꯥꯝꯃꯦ ꯍꯥꯏꯅ ꯂꯩꯔꯤꯕ ꯏꯟꯗꯤꯌꯥꯟ ꯈ꯭ꯔꯤꯁꯇꯥꯟꯁꯤꯡ ꯑꯁꯤꯅ ꯑꯐꯕ ꯋꯥꯄꯥꯎꯁꯦ ꯂꯣꯠꯂꯒ ꯈꯨꯝꯖꯤꯟꯗꯨꯅ ꯊꯝꯕꯤꯕ ꯃꯔꯝꯅ 2.3% ꯈꯛ ꯂꯩ꯫ ꯍꯣꯏ, ꯑꯩ ꯅꯦꯠꯇ ꯊꯣꯛꯂꯛꯄꯅꯤ, ꯃꯁꯤꯃꯛ ꯆꯨꯝꯃꯝꯕ ꯌꯥꯏ, ꯆꯨꯝꯃꯝꯗꯕ ꯌꯥꯏ, ꯃꯌꯥꯝꯅꯁꯨ ꯔꯤꯆꯦꯛ ꯇꯧꯕꯤꯌꯨ꯫ ꯑꯗꯨꯕꯨ ꯃꯁꯤꯃꯛ ꯑꯣꯏꯔꯝ ꯇꯥꯔꯒꯗꯤ ꯗꯟꯗꯤ ꯐꯪꯉꯣꯏꯗꯧꯕꯒꯤ ꯋꯥ ꯂꯩꯇꯦ ꯏꯟꯗꯤꯌꯥꯟ ꯈ꯭ꯔꯤꯁꯇꯥꯟꯁꯤꯡꯗ꯫ ꯑꯗꯨꯉꯩꯒꯤ ꯃꯤꯁꯅꯔꯤꯁꯤꯡꯅꯗꯤ ꯑꯐꯕ ꯋꯥꯄꯥꯎꯒꯤꯗꯃꯛ ꯅꯤꯠ ꯑꯣꯏꯔꯕꯗꯤ ꯃꯁꯥꯕꯨ ꯃꯤꯅꯥꯏ ꯑꯣꯏꯅ ꯌꯣꯟꯊꯣꯛꯈꯤ꯫ ꯅꯨꯄꯤ ꯃꯆꯥ ꯑꯃꯅ ꯃꯥꯒꯤ ꯏꯃꯨꯡꯗ ꯑꯐꯕ ꯋꯥꯄꯥꯎ ꯊꯨꯡꯕ ꯌꯥꯅꯅꯕꯒꯤꯗꯃꯛ ꯃꯁꯥꯕꯨ ꯁꯤꯅꯕ ꯄ꯭ꯔꯥꯔꯊꯅꯥ ꯇꯧꯔꯒ, ꯃꯥ ꯁꯤꯔꯒ ꯃꯥꯒꯤ ꯃꯣꯡꯐꯝꯗꯒꯤ ꯍꯧꯅ ꯃꯥꯒꯤ ꯌꯨꯝꯗꯨꯗ ꯑꯐꯕ ꯋꯥꯄꯥꯎ ꯊꯨꯡꯉꯒ ꯃꯥꯒꯤ ꯏꯃꯨꯡ ꯑꯗꯨ ꯀꯟꯈꯤ꯫ ꯃꯤ ꯈꯨꯗꯤꯡꯃꯛꯄꯨ ꯀꯟꯕꯤꯕ ꯏꯕꯨꯡꯉꯣꯅ ꯆꯪꯈꯣꯟꯅ ꯈꯪꯕꯁꯦ ꯏꯕꯨꯡꯉꯣꯅ ꯄꯥꯝꯃꯤ꯫ ꯏꯁꯥꯅ ꯁꯟꯗꯣꯛꯄ ꯉꯝꯗꯕ ꯃꯐꯝꯗꯗꯤ ꯑꯩ ꯉꯝꯗꯦꯅ ꯂꯩꯊꯣꯛꯀꯗꯕ ꯅꯠꯇꯦ꯫ ꯃꯤꯁꯅꯔꯤ, ꯄꯥꯁꯇꯔꯁꯤꯡ, ꯑꯦꯚꯥꯟꯖꯦꯂꯤꯁꯁꯤꯡ, ꯋꯥꯄꯥꯎ ꯁꯟꯗꯣꯛꯂꯤꯕꯁꯤꯡꯕꯨ ꯄꯩꯁꯥ ꯃꯇꯦꯡ ꯄꯥꯡꯕꯤꯌꯨ, ꯑꯉꯝꯕ ꯆꯥꯅ ꯊꯛꯅꯕ ꯃꯇꯦꯡ ꯄꯥꯡꯕꯤꯌꯨ, ꯃꯈꯣꯏꯒꯤꯗꯃꯛ ꯄ꯭ꯔꯥꯔꯊꯅꯥꯗ ꯄꯥꯡꯕꯤꯌꯨ꯫ ꯃꯗꯨꯗ ꯌꯥꯎꯕꯗꯨꯁꯨ ꯑꯐꯕ ꯋꯥꯄꯥꯎ ꯁꯟꯗꯣꯛꯄ ꯃꯈꯜ ꯑꯃꯅꯤ꯫ ꯉꯁꯤ ꯑꯩꯈꯣꯏꯅ ꯑꯐꯕ ꯋꯥꯄꯥꯎ ꯑꯁꯤ ꯂꯣꯠꯁꯤꯟꯗꯨꯅ ꯇꯨꯃꯤꯟꯅ ꯊꯝꯕ ꯑꯣꯏꯔꯕꯗꯤ, ꯀꯔꯝꯕ ꯋꯥꯄꯥꯎ ꯑꯃꯅꯣ ꯅꯪꯅ ꯑꯃꯨꯛ ꯁꯟꯗꯣꯛꯀꯗꯣꯔꯤꯕ? ꯒꯨꯗ ꯅ꯭ꯌꯨꯁ ꯑꯁꯦ ꯂꯣꯠꯁꯤꯟꯗꯨꯅ ꯊꯝꯃꯒ ꯀꯔꯝꯕ ꯃꯈꯜꯒꯤ ꯑꯇꯣꯞꯄ ꯑꯅꯗꯔ ꯒꯣꯁꯄꯦꯜ ꯑꯃ ꯁꯟꯗꯣꯛꯀꯦ ꯍꯥꯏꯗꯨꯅ ꯅꯍꯥꯛꯅ ꯑꯐꯕ ꯋꯥꯄꯥꯎ ꯑꯁꯤ ꯀꯤꯗꯨꯅ ꯁꯟꯗꯣꯛꯇ꯭ꯔꯤꯕꯅꯣ? ꯅꯠꯇ꯭ꯔꯒ ꯚꯦꯂꯨ ꯈꯪꯗꯕꯒꯤꯔ? ꯑꯩꯈꯣꯏ ꯕꯥꯏꯕꯜꯅꯗꯤ ꯏꯗꯨꯅ ꯂꯩ, ꯑꯐꯕ ꯋꯥꯄꯥꯎ ꯇꯥꯗꯅ ꯀꯔꯝ ꯍꯥꯏꯅ ꯃꯈꯣꯏꯅ ꯊꯥꯖꯗꯣꯏꯅꯣ? ꯑꯗꯨꯒ ꯑꯃꯨꯛ ꯁꯟꯗꯣꯛꯄꯤꯕ ꯃꯤ ꯌꯥꯎꯗ꯭ꯔꯒꯗꯤ ꯃꯈꯣꯏꯅ ꯀꯔꯝ ꯍꯥꯏꯅ ꯇꯥꯒꯗꯣꯔꯤꯕꯅꯣ? ꯔꯣꯃꯤꯌꯣꯒꯤ 10ꯒꯤ 14ꯗ ꯑꯩꯈꯣꯏꯅ ꯎꯕ ꯐꯪꯉꯤ꯫ ꯑꯗꯣꯝꯅ ꯑꯐꯕ ꯋꯥꯄꯥꯎ ꯑꯁꯦ ꯀꯔꯝꯕ ꯃꯇꯝꯗ ꯁꯟꯗꯣꯛꯀꯦ ꯈꯜꯂꯤꯕꯅꯣ? ꯅꯠꯇ꯭ꯔꯒ ꯑꯇꯣꯞꯄ ꯒꯣꯁꯄꯦꯜ ꯑꯃ, ꯀꯤꯕꯒꯤ ꯒꯣꯁꯄꯦꯜ ꯋꯥꯄꯥꯎ ꯑꯣꯏꯅ ꯑꯩꯈꯣꯏ ꯁꯟꯗꯣꯛꯀꯗꯣꯔꯤꯕ꯭ꯔꯥ ꯍꯧꯖꯤꯛꯁꯦ? ꯀꯤꯕꯒꯤ ꯋꯥꯄꯥꯎ ꯁꯟꯗꯣꯛꯄ ꯑꯣꯏꯔꯕꯗꯤ ꯑꯅꯗꯔ ꯒꯣꯁꯄꯦꯜ ꯀꯧꯗꯣꯏꯅꯤ꯫ ꯖꯤꯁꯨꯒꯤ ꯑꯐꯕ ꯋꯥꯄꯥꯎ ꯑꯁꯤ ꯅꯠꯇꯕ ꯑꯇꯣꯞꯄ ꯋꯥꯄꯥꯎ ꯑꯃꯕꯨ ꯑꯐꯕ ꯋꯥꯄꯥꯎ ꯑꯣꯏꯅ ꯁꯟꯗꯣꯛꯂꯕꯗꯤ, ꯑꯩꯈꯣꯏ ꯑꯣꯏꯔꯕꯁꯨ, ꯁꯔꯒꯗꯨꯠ ꯑꯣꯏꯔꯕꯁꯨ, ꯃꯍꯥꯛ ꯁꯤꯔꯥꯞ ꯐꯪꯁꯅꯨ ꯍꯥꯏꯅ ꯏꯁꯣꯔꯒꯤ ꯂꯥꯏꯔꯤꯛꯇ ꯁꯦꯡꯅ ꯏꯗꯨꯅ ꯌꯥꯎꯔꯤ, ꯒꯂꯥꯇꯤꯌꯥꯁꯤꯡꯒꯤ 1ꯒꯤ 8ꯗ꯫ ꯑꯐꯕ ꯋꯥꯄꯥꯎꯒꯤ ꯐꯣꯔꯁ ꯑꯁꯦ ꯀꯌꯥꯝ ꯀꯟꯕꯅꯣ ꯍꯥꯏꯕꯗꯣ ꯄꯥꯈꯣꯟ ꯆꯠꯄꯁꯤꯡꯒꯤ ꯊꯕꯛ 5ꯒꯤ 17ꯇꯒꯤꯅ 21 ꯐꯥꯎ ꯄꯥꯕꯤꯌꯨ, ꯎꯒꯅꯤ꯫ ꯄꯨꯔꯣꯍꯤꯠ ꯂꯦꯟ ꯑꯃꯁꯨꯡ ꯃꯥꯒꯤ ꯀꯥꯡꯕꯨꯅ ꯀꯂꯛꯃꯟꯗꯨꯅ ꯄꯥꯈꯣꯟ ꯆꯠꯄꯁꯤꯡꯕꯨ ꯐꯥꯔꯒ ꯀꯩꯁꯨꯝꯁꯪꯗ ꯊꯝꯃꯤ꯫ ꯃꯗꯨꯗ ꯁꯔꯒꯗꯨꯠ ꯂꯥꯛꯑꯒ ꯃꯈꯣꯏꯕꯨ ꯀꯩꯁꯨꯝꯁꯪꯗꯒꯤ ꯄꯨꯊꯣꯛꯄꯤꯈꯤ꯫ ꯑꯗꯨꯒ ꯍꯥꯏ, "ꯆꯠꯂꯣ! ꯑꯩꯅ ꯊꯥꯗꯣꯛꯏꯁꯦ ꯑꯇꯣꯞꯄ ꯃꯔꯝ ꯑꯃꯠꯇꯒꯤ ꯅꯠꯇꯦ꯫ ꯆꯠꯂꯣ, ꯅꯤꯡꯅꯁꯪꯗ ꯆꯪꯉꯨ꯫ ꯑꯗꯨꯒ ꯃꯤꯁꯤꯡ ꯑꯁꯤꯗ ꯍꯤꯡꯕꯒꯤ ꯋꯥꯄꯥꯎ ꯑꯗꯣ ꯁꯟꯗꯣꯛꯎ꯫" ꯑꯗꯨꯒ ꯃꯈꯣꯏꯅ ꯗꯥꯏꯔꯦꯛ ꯅꯤꯡꯅꯁꯪꯗ ꯆꯪꯉꯒ ꯑꯆꯨꯝꯕꯒꯤ ꯋꯥꯄꯥꯎ ꯑꯗꯣ ꯁꯟꯗꯣꯛꯈꯤ꯫ ꯃꯔꯨꯞꯁꯤꯡ, ꯀꯩꯁꯨꯝꯁꯪꯗꯒꯤ ꯗꯥꯏꯔꯦꯛ ꯊꯣꯛꯂꯒ ꯌꯨꯝꯗ ꯇꯨꯃꯤꯟꯅ ꯄꯣꯊꯥꯔꯨꯆꯣ, ꯏꯔꯥꯡ ꯁꯥꯒꯠꯀꯅꯨ ꯍꯥꯏꯗꯦ ꯑꯦꯟꯖꯦꯜꯅ꯫ "ꯆꯠꯂꯣ, ꯀꯩꯁꯨꯝꯁꯪꯒꯤ ꯊꯣꯡ ꯍꯥꯡꯉꯦ, ꯍꯧꯖꯤꯛ ꯅꯤꯡꯅꯁꯪꯗ ꯗꯥꯏꯔꯦꯛ ꯆꯪꯈ꯭ꯔꯣ, ꯑꯗꯨꯝ ꯂꯦꯞꯇꯅ ꯃꯈꯥ ꯁꯟꯗꯣꯛꯎ꯫ ꯃꯔꯝꯗꯤ ꯑꯐꯕ ꯋꯥꯄꯥꯎ ꯑꯁꯦ ꯁꯔꯒꯗ ꯈ꯭ꯋꯥꯏꯗꯒꯤ ꯅꯤꯠ ꯑꯣꯏ, ꯄ꯭ꯔꯤꯊꯤꯕꯤꯁꯤꯗ ꯌꯧꯍꯟꯕꯁꯦ꯫ ꯁꯔꯒꯗ ꯈ꯭ꯋꯥꯏꯗꯒꯤ ꯃꯔꯨ ꯑꯣꯏꯅ ꯖꯤꯁꯨ ꯊꯥꯔꯛꯏꯁꯦ ꯃꯥꯂꯦꯝꯒꯤ ꯅꯤꯠ ꯑꯣꯏꯕꯗꯣ ꯑꯐꯕ ꯋꯥꯄꯥꯎ ꯑꯁꯤ ꯈꯛꯇꯅꯤ, ꯃꯔꯨꯞꯁꯤꯡ꯫ ꯁꯣꯛ 1867ꯇꯒꯤꯅ 1951 ꯐꯥꯎꯕ ꯃꯁꯥꯒꯤ ꯆꯍꯤ 84 ꯍꯤꯡꯖꯔꯝꯕ ꯋꯥꯟ ꯋꯦ ꯃꯤꯁꯅꯔꯤ ꯑꯃꯒꯤ ꯑꯔꯣꯏꯕꯗ ꯑꯩ ꯋꯥꯔꯤ ꯑꯁꯤ ꯂꯤꯖꯒꯦ꯫ ꯑꯦꯃꯤ ꯀꯥꯔꯃꯤꯀꯦꯜ ꯍꯥꯏꯅ ꯈꯪꯅꯩ ꯃꯥꯒꯤ ꯃꯃꯤꯡꯁꯦ꯫ ꯃꯍꯥꯛꯁꯦ ꯃꯤꯂꯤꯖꯜꯗ ꯄꯣꯛꯄꯅꯤ, ꯅꯣꯔꯗꯔꯟ ꯑꯥꯌꯔꯂꯦꯟꯗꯅꯤ꯫ 1867ꯇ ꯃꯥ ꯄꯣꯛꯆꯩ꯫ ꯄ꯭ꯔꯦꯁꯕꯤꯇꯦꯔꯤꯌꯥꯟ ꯆꯔꯆ ꯐꯦꯃꯤꯂꯤ ꯑꯃꯗ ꯄꯣꯛꯆꯕꯅꯤ꯫ ꯑꯦꯃꯤ ꯀꯥꯔꯃꯤꯀꯦꯜ ꯑꯁꯦ ꯄꯣꯛꯂꯛꯄ ꯃꯇꯝꯗ ꯕ꯭ꯔꯥꯎꯟ ꯑꯥꯏꯁ ꯑꯣꯏꯔꯛꯏ, ꯕ꯭ꯂꯨ ꯑꯥꯏꯁ ꯑꯣꯏꯗꯦ꯫ ꯕ꯭ꯔꯥꯎꯟ ꯑꯥꯏꯁꯁꯦ ꯃꯈꯣꯏ ꯄꯥꯝꯗꯦ꯫ ꯏꯁꯣꯔꯗ ꯀꯞꯄ ꯀꯞꯄꯒ ꯃꯃꯥꯅ ꯙꯔꯃ ꯆꯦꯟꯕꯤꯅꯤ, ꯏꯁꯣꯔꯒꯤ ꯋꯥꯍꯩ ꯇꯝꯕꯤꯔꯛꯏ꯫ ꯃꯥꯅ ꯕ꯭ꯂꯨ ꯑꯥꯏꯁ ꯑꯣꯏꯖꯒꯦ ꯍꯥꯏꯗꯨꯅ ꯀꯞꯈꯤ, ꯑꯗꯨꯕꯨ ꯏꯁꯣꯔꯅ ꯈꯨꯝꯕꯤꯈꯤꯗꯦ꯫ ꯃꯃꯥꯅ ꯀꯣꯜꯂꯒ ꯊꯦꯝꯕꯤꯈꯤ, "ꯏꯆꯥꯅꯨꯄꯤ, ꯕ꯭ꯔꯥꯎꯟ ꯑꯥꯏꯁ ꯑꯣꯏ ꯍꯥꯏꯗꯨꯅ ꯃꯤꯅ ꯅꯪꯕꯨ ꯅꯣꯛꯅꯔꯣꯏ꯫ ꯅꯪ ꯀꯞꯀꯅꯨ, ꯃꯗꯨꯒꯤꯁꯨ ꯑꯐꯕ ꯃꯔꯝ ꯑꯃ ꯂꯩꯔꯝꯒꯅꯤ" ꯍꯥꯏꯅ꯫ ꯃꯥꯅ ꯍꯔꯥꯎꯅ ꯌꯥꯖꯈꯤ, "ꯏꯃꯥ, ꯏꯃꯥꯅ ꯍꯥꯏꯔꯗꯤ ꯑꯩ ꯊꯥꯖꯔꯦꯅ꯫ ꯑꯩ ꯃꯤꯁꯅꯔꯤ ꯑꯣꯏꯅ ꯆꯠꯂꯒꯦꯅ" ꯃꯥꯅ ꯂꯥꯎꯊꯣꯛꯈꯤ꯫ ꯑꯗꯨꯒ CMSꯅꯁꯨ ꯑꯦꯁꯤꯌꯥꯒꯤ ꯀꯟꯇ꯭ꯔꯤ ꯑꯃꯗ ꯍꯦꯛꯇ ꯆꯠꯄ ꯑꯌꯥꯕ ꯄꯤꯕꯤꯗꯨꯅ, ꯄ꯭ꯔꯣꯁꯦꯁ ꯂꯣꯏꯅ ꯂꯣꯏꯔꯒ, ꯊꯧꯔꯥꯡ ꯄꯨꯡꯂꯣꯏ ꯂꯣꯏꯔꯀꯥꯟꯗ, ꯅ꯭ꯌꯨꯔꯦꯜꯖꯤꯌꯥ ꯍꯥꯏꯕ ꯂꯥꯏꯅꯥ, ꯁꯤꯡꯂꯤ ꯆꯤꯛꯄꯒꯤ ꯂꯥꯏꯅꯥ ꯑꯗꯨ ꯅꯥꯗꯅ ꯐꯃꯨꯡꯗ ꯇꯥ ꯂꯩꯔꯦ ꯃꯥꯁꯦ, ꯕꯦꯗ ꯔꯤꯗꯟ ꯇꯧꯔꯒ꯫ ꯃꯥꯒꯤ ꯖꯔꯅꯤꯗꯣ ꯀꯦꯟꯁꯦꯜ ꯇꯧꯊꯣꯛꯈ꯭ꯔꯦ꯫ ꯑꯗꯨꯃꯥꯏꯅ ꯃꯇꯝ ꯁꯥꯡꯅ ꯅꯥꯔꯕ ꯃꯇꯨꯡꯗ ꯗꯣꯛꯇꯔꯅ ꯃꯍꯥꯛꯁꯦ ꯈ꯭ꯋꯥꯏꯗꯒꯤ ꯄꯣꯔ ꯍꯦꯜꯊ ꯑꯣꯏꯔꯦ, ꯈ꯭ꯋꯥꯏꯗꯒꯤ ꯃꯁꯥ ꯐꯠꯇꯕꯤ ꯅꯨꯄꯤ ꯑꯃ ꯑꯣꯏꯔꯦ, ꯖꯦꯅꯔꯦꯜ ꯋꯤꯛꯅꯦꯁ ꯑꯗꯨꯝ ꯂꯩꯔꯅꯤ, ꯃꯥꯁꯦ ꯁꯤꯡꯂꯤꯒꯤ ꯂꯥꯏꯅꯥ ꯂꯩꯔꯦꯅ ꯂꯥꯎꯊꯣꯛꯈꯤ꯫ ꯈꯤꯇꯪ ꯐꯔꯛꯄ ꯃꯇꯝꯗ ꯃꯥꯅ ꯃꯤꯁꯅꯔꯤ ꯑꯣꯏꯒꯦ ꯍꯥꯏꯗꯅ ꯆꯔꯆꯇ ꯂꯥꯎꯊꯣꯛꯈꯤꯕꯅꯤ꯫ ꯑꯗꯨꯁꯨ ꯆꯨꯝꯅꯒꯤ ꯃꯤꯁꯅꯔꯤ ꯅꯠꯇꯕ, ꯋꯥꯟ ꯋꯦ ꯃꯤꯁꯅꯔꯤ, ꯆꯠꯈ꯭ꯔꯒ ꯑꯃꯨꯛ ꯍꯜꯂꯛꯈꯤꯗ꯭ꯔꯕ ꯈꯣꯡꯆꯠ ꯑꯃꯗ ꯀꯠꯂꯒꯦ ꯍꯥꯏꯗꯅ ꯋꯥꯟ ꯋꯦ ꯃꯤꯁꯅꯔꯤꯁꯤꯡꯒꯤ ꯋꯥꯔꯤ ꯄꯥꯕꯗꯒꯤ ꯑꯦꯃꯤꯅ ꯂꯦꯞꯈ꯭ꯔꯕꯅꯤ꯫ ꯑꯗꯨꯕꯨ ꯃꯥꯒꯤ ꯍꯦꯜꯊ ꯃꯁꯥꯗꯨꯅꯗꯤ ꯇꯝꯊꯤꯕ ꯂꯥꯏꯅꯥ ꯂꯩꯕ ꯃꯔꯝꯅ, ꯌꯥꯝꯅ ꯊꯤꯅ ꯃꯁꯥꯗꯨ ꯁꯣꯟꯊꯈ꯭ꯔꯕ ꯃꯔꯝꯅ, ꯃꯥꯒꯤ ꯃꯤꯅꯤꯁꯇ꯭ꯔꯤ ꯑꯗꯨꯕꯨ ꯗꯤꯁꯇꯔꯕꯦꯟꯁ ꯇꯧꯔꯦ, ꯁꯤꯡꯅꯔꯛꯂꯦ꯫ "ꯍꯦ ꯑꯅꯥꯕ, ꯅꯪꯅꯗꯤ ꯉꯝꯃꯣꯏ꯫ ꯍꯦ ꯍꯛꯆꯥꯡ ꯄꯣꯂꯥꯡ, ꯅꯪꯅꯁꯨ ꯉꯝꯃꯣꯏ꯫ ꯑꯩ ꯏꯁꯣꯔꯒꯤ ꯋꯥꯗꯨ ꯐꯨꯜꯐꯤꯜ ꯇꯧꯅꯕ ꯍꯣꯠꯅꯒꯅꯤ" ꯍꯥꯏꯗꯨꯅ ꯈꯖꯤꯛꯇꯪ ꯍꯦꯛ ꯐꯔꯛꯄꯒ ꯃꯍꯥꯛꯅꯅꯦ, 1893ꯗ, 1893 ꯃꯥꯔꯆꯀꯤ ꯗꯦꯠ 3ꯗ ꯖꯄꯥꯟꯒꯤꯗꯃꯛ ꯊꯥ 15ꯒꯤ ꯈꯣꯡꯆꯠ ꯍꯥꯟꯅ ꯁꯃꯨꯗ꯭ꯔꯗ ꯈꯣꯡꯁꯥꯟꯈꯤ꯫ ꯃꯤꯅ ꯂꯥꯛꯅ ꯐꯥꯅ ꯉꯝꯗ꯭ꯔꯕ ꯐꯣꯛꯁ ꯁ꯭ꯄꯤꯔꯤꯠ ꯐꯪꯕ, ꯄꯪꯊꯨꯗ ꯊꯨꯒꯥꯏꯕ, ꯌꯨꯝ ꯀꯩ ꯂꯪꯈꯥꯏꯕ, ꯃꯤ ꯄꯪꯐꯨꯗ ꯐꯨꯕ ꯅꯨꯄꯥ ꯑꯃꯒꯤ ꯌꯨꯝ ꯃꯤ ꯆꯪꯕ ꯉꯝꯗ꯭ꯔꯕꯗꯣ, ꯃꯥꯕꯨ ꯆꯪꯕꯤꯌꯣ ꯍꯥꯏꯅ ꯃꯌꯥꯝꯅ ꯔꯤꯀ꯭ꯋꯦꯁ ꯇꯧꯗꯨꯅ ꯃꯥ ꯆꯪꯈꯤ꯫ ꯄ꯭ꯔꯊꯅꯥ ꯇꯧꯔꯒ ꯂꯥꯞꯅ ꯃꯥꯅ ꯅꯨꯄꯥ ꯑꯗꯨꯒꯤ ꯊꯣꯡ ꯂꯣꯜꯂꯤꯕ ꯀꯥꯗꯨꯗꯒꯤ ꯎꯅꯔꯦ ꯍꯥꯏꯔꯒ ꯃꯍꯥꯛꯅ ꯂꯥꯞꯅ ꯄ꯭ꯔꯊꯅꯥ ꯇꯧꯈꯤ꯫ ꯅꯨꯄꯥ ꯑꯗꯨ ꯇꯦꯟꯁꯟ ꯍꯟꯊꯔꯛꯄ ꯃꯤꯀꯨꯞꯇ ꯊꯣꯡ ꯍꯥꯡꯗꯣꯛꯑꯒ ꯆꯪꯉꯒ ꯃꯥꯅ ꯀꯥꯎꯟꯁꯤꯂꯤꯡ ꯇꯧꯕꯤꯈꯤ, ꯈꯨꯠ ꯊꯝꯃꯒ ꯄ꯭ꯔꯊꯅꯥ ꯇꯧꯕꯤꯈꯤ꯫ ꯃꯇꯝ ꯑꯗꯨꯗ ꯑꯉꯥꯎꯕꯗꯣ ꯐꯔꯛꯈꯤ꯫ ꯍꯤꯂꯤꯡ ꯇꯧꯕꯤꯈꯤ ꯏꯁꯣꯔꯅ, ꯁ꯭ꯄꯤꯔꯤꯆꯨꯋꯦꯜ ꯍꯤꯂꯤꯡ ꯇꯧꯕꯤꯗꯨꯅ ꯑꯍꯥꯟꯕ ꯈ꯭ꯔꯤꯁꯇꯤꯌꯥꯟ ꯑꯣꯏꯅ ꯖꯄꯥꯟꯗ ꯃꯥꯅ ꯐꯪꯖꯈꯤ꯫ ꯑꯗꯨꯒꯤ ꯃꯇꯨꯡ ꯇꯥꯔꯛꯄꯗ ꯑꯃꯨꯛ ꯈꯪꯍꯧꯗꯅ ꯅ꯭ꯌꯨꯔꯜꯖꯤꯌꯥꯁꯦ ꯑꯃꯨꯛ ꯅꯥꯕ ꯍꯧꯔꯦ, ꯐꯃꯨꯡꯗ ꯇꯥꯗꯨꯅ ꯂꯩꯔꯦ꯫ ꯗꯣꯛꯇꯔꯅ ꯐꯖꯅ ꯂꯥꯌꯦꯡꯕꯤꯔꯕ ꯃꯇꯝꯗ ꯖꯄꯥꯟꯒꯤ ꯀ꯭ꯂꯥꯏꯃꯦꯠꯀ ꯅꯪꯒ ꯆꯥꯟꯅꯗꯦ, ꯃꯔꯝ ꯑꯗꯨꯅ ꯑꯇꯣꯞꯄ ꯀꯟꯇ꯭ꯔꯤ ꯑꯃꯗ ꯆꯠꯂꯣꯅ ꯑꯦꯗꯚꯥꯏꯁ ꯄꯤꯕꯤꯔꯛꯄꯗꯒꯤ ꯏꯟꯗꯤꯌꯥꯗ ꯃꯍꯥꯛ ꯂꯥꯛꯈꯤ, ꯇꯥꯃꯤꯜ ꯅꯥꯗꯨꯗ ꯊꯨꯡꯈꯤ꯫ ꯏꯟꯗꯤꯌꯥꯗ ꯌꯧꯔꯛꯄ ꯃꯇꯝꯗꯗꯤ ꯃꯇꯝ ꯑꯗꯨꯗ ꯂꯥꯏꯁꯪ ꯐꯖ ꯐꯖꯔꯕ ꯍꯤꯟꯗꯨꯒꯤ ꯂꯥꯏꯁꯪ ꯏꯪꯅ ꯆꯤꯛꯅ ꯂꯩꯔꯤꯕꯁꯤꯡ ꯑꯗꯨꯒꯤ ꯆꯤꯗꯥꯏ ꯑꯣꯏꯔꯞꯅ ꯑꯔꯣꯟꯕ ꯅꯨꯄꯤ ꯃꯆꯥꯁꯤꯡꯕꯨ ꯁ꯭ꯃꯒꯜ ꯇꯧꯕ, ꯙꯔꯃꯒꯤ ꯃꯤꯡꯗ ꯑꯣꯛꯇꯕ ꯂꯝꯆꯠ ꯆꯠꯍꯟꯕ, ꯂꯥꯏꯔꯕꯒꯤ ꯃꯔꯝꯅ ꯂꯥꯏꯗ ꯒꯣꯗꯦꯁꯇ ꯀꯠꯊꯣꯛꯂꯕ, ꯂꯥꯏꯔꯦꯝꯕꯤꯁꯤꯡꯗ ꯂꯥꯏꯗ ꯀꯥꯂꯤꯃꯥꯏꯗ ꯀꯠꯊꯣꯛꯂꯕ, ꯑꯉꯥꯡ ꯀꯌꯥꯒꯤ ꯄꯨꯟꯁꯤ ꯑꯗꯨꯅ ꯁꯤꯁꯤ ꯁꯤꯉꯝꯗ ꯍꯤꯡꯁꯤ ꯍꯤꯡꯉꯝꯗ ꯑꯗꯨꯃꯥꯏꯅ ꯐꯥꯔ ꯐꯥꯔꯒ ꯐꯠꯇꯕ ꯂꯝꯆꯠꯁꯨ ꯆꯠꯍꯜꯂꯒ ꯀꯤꯗꯅꯦꯞ ꯇꯧꯔꯒ ꯑꯉꯥꯡ 500, 600ꯀꯤ ꯃꯊꯛꯇ ꯊꯝꯈꯤꯕ ꯅꯨꯄꯤ ꯃꯆꯥꯁꯤꯡ ꯉꯥꯛꯇ ꯃꯥꯅ ꯇꯥꯔꯝꯃꯤ꯫ ꯃꯇꯝ ꯑꯗꯨꯗ ꯃꯥꯅ ꯃꯟꯗꯤꯔꯗ ꯆꯪꯗ꯭ꯔꯕꯗꯤ ꯀꯟꯕꯗꯤ ꯌꯥꯗꯕꯅꯤꯅ ꯃꯟꯗꯤꯔ ꯑꯗꯨꯒꯤ ꯃꯅꯨꯡꯗ ꯑꯁꯨꯛꯀꯤ ꯃꯇꯤꯛ ꯆꯥꯎꯈ꯭ꯔꯦ꯫ ꯃꯇꯝ ꯑꯗꯨꯗ ꯃꯍꯥꯛꯅ ꯃꯨꯟꯅ ꯆꯪꯅꯕ ꯍꯣꯠꯅꯔꯛꯄ ꯀꯥꯟꯗ ꯃꯥꯒꯤ ꯕ꯭ꯔꯥꯎꯟ ꯑꯥꯏꯁ, ꯏꯟꯗꯤꯌꯥꯒꯤ ꯆꯞ ꯃꯥꯟꯅꯕ ꯃꯤꯠ ꯄꯥꯜꯂꯝꯕ ꯑꯗꯨꯒꯤꯗꯃꯛ ꯏꯁꯣꯔ ꯊꯥꯒꯠꯆꯈꯤ꯫ ꯏꯟꯗꯤꯌꯥꯒꯤ ꯁꯥꯔꯤ ꯁꯦꯠꯈꯤ, ꯄꯨꯟꯁꯤ ꯆꯨꯞꯅ ꯃꯥ ꯏꯟꯗꯤꯌꯥ ꯅꯨꯄꯤ ꯑꯃꯒꯤ ꯐꯤꯖꯦꯠ ꯁꯦꯠꯆꯈꯤ, ꯁꯥꯔꯤ ꯁꯦꯠꯈꯤ, ꯃꯀꯣꯛ ꯈꯨꯝꯖꯈꯤ꯫ ꯃꯁꯥꯗꯣ ꯉꯧꯃꯟꯕꯒꯤ ꯃꯔꯝꯅ ꯀꯣꯐꯤ ꯂꯩꯔꯒ ꯃꯥꯅ ꯍꯣꯜ ꯕꯣꯗꯤ ꯇꯩꯁꯤꯟꯈꯤ꯫ ꯑꯗꯨꯒ ꯃꯥ ꯃꯟꯗꯤꯔꯗ ꯍꯤꯟꯗꯨ ꯅꯨꯄꯤ ꯁꯥꯔꯒ ꯆꯪꯈꯤ ꯃꯤꯌꯥꯝ ꯃꯔꯛꯇ꯫ ꯑꯉꯥꯡ ꯑꯗꯣ 10 ꯄꯨꯊꯣꯛ, 20 ꯄꯨꯊꯣꯛ, 10 ꯄꯨꯊꯣꯛ, 20 ꯄꯨꯊꯣꯛ, ꯐꯅ ꯌꯥꯝꯅ 150ꯃꯨꯛ ꯄꯨꯊꯣꯛꯄ ꯍꯧꯔꯦ꯫ ꯃꯈꯣꯏꯒꯤ ꯊꯝꯐꯝ ꯑꯣꯏꯅ ꯗꯣꯅꯥꯕꯔ ꯐꯦꯂꯣꯁꯤꯞ ꯍꯥꯏꯅ ꯊꯣꯟꯕ ꯇꯥꯃꯤꯜ ꯅꯥꯗꯨꯗ ꯌꯨꯝ ꯑꯃ ꯁꯥꯒꯠꯆꯔꯦ꯫ ꯍꯣꯝ ꯑꯗꯨꯗ ꯑꯉꯥꯡꯁꯤꯡ ꯑꯗꯨꯒꯤ ꯆꯥꯅ ꯊꯛꯅꯕ ꯃꯥꯅ ꯄꯤꯕꯤꯔꯒ ꯐꯖꯅ ꯃꯍꯥꯛ ꯏꯪꯅ ꯊꯧꯒꯜ ꯇꯧꯏ꯫ ꯅꯨꯄꯤ ꯑꯃ ꯂꯥꯛꯑꯒ ꯂꯣꯟꯅ ꯂꯣꯟꯅ ꯁꯨꯝ ꯑꯉꯥꯡ ꯄꯨꯗꯨꯅ ꯆꯠꯂꯦ ꯍꯥꯏꯕ ꯄꯥꯎ ꯐꯪꯕꯗꯒꯤꯗꯤ ꯃꯥꯕꯨ ꯋꯥꯔꯦꯟ ꯏꯁꯨ ꯊꯥꯔꯛꯑꯦ, "ꯁꯣꯏꯗꯅ ꯅꯪ ꯐꯥꯔꯅꯤ, ꯆꯦꯟꯕ ꯌꯥꯔꯔꯣꯏ" ꯍꯥꯏꯅ꯫ ꯃꯇꯝꯗꯨꯗ ꯃꯥꯡꯂꯤꯕ ꯊꯋꯥꯏꯁꯤꯡꯒꯤꯗꯃꯛ ꯑꯩꯅ ꯄꯨꯊꯣꯔꯛꯄꯅꯤ ꯂꯣꯟꯅ, "ꯄ꯭ꯔꯚꯨ, ꯑꯩ ꯐꯠꯇꯕ ꯊꯕꯛ ꯇꯧꯗꯦ꯫ ꯑꯩ ꯄꯥꯡꯒꯜ ꯁꯣꯜꯂꯕꯁꯨ, ꯅꯥꯔꯕꯁꯨ ꯅꯪꯒꯤ ꯃꯤꯅꯤꯁꯇ꯭ꯔꯤ ꯇꯧꯔꯤꯕꯤ ꯅꯨꯄꯤꯅꯤ꯫ ꯃꯈꯣꯏꯅ ꯐꯥꯔꯒ ꯑꯣꯠꯀꯅꯤ, ꯐꯨꯒꯅꯤ, ꯍꯥꯠꯀꯅꯤ ꯍꯥꯏꯕꯒꯤ ꯑꯩ ꯀꯤꯗꯦ꯫ ꯑꯩ ꯊꯋꯥꯏ ꯅꯪꯉꯣꯟꯗ ꯁꯤꯟꯅꯖꯩ ꯄ꯭ꯔꯚꯨ, ꯑꯩ ꯍꯜꯂꯔꯣꯏ" ꯍꯥꯏꯅ ꯀꯞꯄꯒ ꯄ꯭ꯔꯊꯅꯥ ꯇꯧꯈꯤ꯫ ꯏꯈꯪ ꯈꯪꯍꯧꯗꯅ ꯇꯝꯊꯤꯔꯕ ꯑꯗꯨꯒꯨꯝꯕ ꯋꯥꯔꯦꯟ ꯏꯁꯨ ꯑꯗꯣ ꯆꯦ ꯑꯃ ꯂꯥꯛꯈꯤ꯫ ꯍꯥꯡꯗꯣꯛꯇꯨꯅ ꯌꯦꯡꯂꯨꯕ ꯀꯥꯟꯗ ꯅꯪꯒꯤ ꯀꯦꯁ ꯄꯨꯝꯅꯃꯛ, ꯅꯪꯒꯤ ꯅꯊꯛꯇ ꯊꯥꯡꯒꯠꯂꯤꯕ ꯆꯥꯔꯖ ꯄꯨꯝꯅꯃꯛ ꯗꯤꯁꯃꯤꯁ, ꯅꯣ ꯑꯦꯛꯁꯄ꯭ꯂꯦꯅꯦꯁꯟ꯫ ꯀꯔꯤꯃꯠꯇ ꯅꯪ ꯑꯃꯨꯛ ꯑꯦꯛꯁꯄ꯭ꯂꯦꯟ ꯇꯧꯅꯤꯡꯉꯥꯏ ꯑꯣꯏꯗ꯭ꯔꯤ, ꯅꯪ ꯐ꯭ꯔꯤ ꯑꯣꯏꯔꯦꯅ ꯑꯌꯥꯕ ꯄꯤꯕꯤꯈꯤ꯫ ꯊꯃꯣꯏ ꯄꯨꯛꯅꯤꯡ ꯌꯥꯎꯅ ꯅꯨꯄꯤ ꯃꯆꯥꯁꯤꯡ ꯀꯤꯗꯅꯦꯞ ꯇꯧꯈ꯭ꯔꯕꯁꯤꯡ ꯉꯥꯛꯇ ꯑꯇꯣꯞꯄ ꯁꯦꯟꯇꯔ ꯇꯣꯉꯥꯟ ꯇꯣꯉꯥꯟꯕꯗꯒꯤꯁꯨ ꯃꯥꯅ ꯀꯧꯈꯠꯂꯒ ꯁꯨꯝ ꯄꯨꯈꯠꯂꯒ ꯃꯤ 200, 300 ꯑꯁꯦ ꯄꯤꯛ ꯊꯟꯗꯨꯅ ꯈ꯭ꯔꯤꯁꯇꯤꯌꯥꯟꯒꯤ ꯀꯥꯡꯁꯤ ꯈꯤꯡꯗꯨꯅ ꯅꯤꯡꯇꯝꯅ ꯆꯔꯆ ꯑꯣꯏꯅ ꯃꯥꯒꯤ ꯍꯣꯝ ꯑꯗꯣ ꯐꯖꯅ ꯈ꯭ꯔꯤꯁꯇꯒꯤ ꯃꯤꯁꯟ ꯑꯃ ꯑꯣꯏꯈꯤ꯫ ꯑꯗꯨꯒꯤ ꯃꯇꯨꯡꯗ ꯊꯧꯒꯜ ꯇꯧꯖꯔꯛꯂꯕ ꯃꯇꯨꯡ, ꯌꯥꯝꯅ ꯃꯥꯏ ꯄꯥꯛꯂꯛꯂꯕ ꯃꯇꯝꯗ, 1930ꯒꯤ ꯃꯥꯒꯤ ꯆꯍꯤ ꯇꯪꯈꯥꯏ ꯆꯜꯂꯛꯄ ꯃꯇꯝ ꯑꯗꯨꯗ, ꯏꯈꯪ ꯈꯪꯍꯧꯗꯅ ꯃꯥꯒꯤ ꯑꯅꯥꯕ ꯑꯗꯨꯒꯤ ꯃꯊꯛꯇ ꯁꯤꯊꯕꯤꯁꯨ ꯌꯥꯎꯔꯛꯇꯨꯅ, ꯄꯨꯟꯁꯤ ꯆꯨꯞꯄꯒꯤ ꯑꯣꯏꯅ ꯐꯃꯨꯡꯗ ꯇꯥꯗꯨꯅ ꯂꯩꯕꯒꯤ ꯑꯅꯥꯕ ꯑꯗꯣ ꯃꯥꯒꯤ ꯃꯊꯛꯇ ꯇꯥꯈꯤ꯫ ꯃꯥꯅ ꯏꯁꯣꯔꯗ ꯀꯝꯄ꯭ꯂꯦꯟ ꯇꯧꯈꯤꯗꯦ꯫ ꯃꯇꯝ ꯑꯗꯨꯗꯗꯤ ꯃꯥ ꯃꯤ 1000ꯒꯨꯝꯕꯁꯤꯅ ꯀꯥꯡꯁꯤ ꯈꯤꯡꯗꯨꯅ ꯆꯔꯆ ꯀꯥꯕ ꯃꯃꯤꯠꯅ ꯎꯖꯔꯦ꯫ ꯃꯇꯝ ꯑꯗꯨꯗ ꯑꯥꯌꯔꯂꯦꯟꯗꯒꯤ ꯀꯟꯇ꯭ꯔꯤ ꯀꯌꯥꯗꯒꯤ ꯃꯉꯣꯟꯗ ꯃꯇꯦꯡ ꯄꯥꯡꯕꯤꯔꯛꯈꯤ꯫ ꯃꯥꯕꯨ ꯑꯃꯨꯛꯇꯪ ꯂꯥꯛꯄꯤꯌꯨ, ꯇꯦꯁꯇꯤꯃꯣꯅꯤ ꯄꯤꯕꯤꯌꯨ, ꯁ꯭ꯄꯦꯁꯦꯜ ꯐ꯭ꯂꯥꯏꯠ ꯊꯥꯔꯛꯀꯦ, ꯇꯣꯉꯥꯟ ꯇꯣꯉꯥꯟꯕ ꯃꯉꯣꯟꯗ ꯀꯔꯤꯒꯨꯝꯕ ꯄꯥꯎꯇꯥꯛ ꯃꯌꯥꯝ ꯑꯃ ꯍꯥꯏꯕ ꯑꯣꯏꯔꯕꯁꯨ, ꯖꯍꯥꯖ ꯊꯥꯔꯛꯀꯦ, ꯃꯤ ꯃꯌꯥꯝ ꯊꯥꯔꯛꯀꯦ, ꯁꯥꯈꯤ ꯄꯤꯕꯤꯌꯨ, ꯏꯔꯩꯕꯥꯛꯁꯤꯗ ꯍꯜꯂꯛꯄꯤꯌꯨ ꯍꯥꯏꯔꯁꯨ, ꯋꯥꯟ ꯋꯦ ꯃꯤꯁꯅꯔꯤꯅꯤ, ꯍꯜꯂꯛꯈꯤꯗ꯭ꯔꯕ ꯈꯣꯡꯆꯠꯅꯤ꯫ ꯑꯩꯒꯤ ꯑꯅꯥꯕꯕꯨ ꯁꯤꯡꯅꯗꯨꯅ ꯑꯩꯅ ꯄ꯭ꯔꯚꯨꯒꯤ ꯊꯧꯒꯜ ꯇꯧꯕ ꯂꯥꯛꯈ꯭ꯔꯕꯅꯤ꯫ ꯉꯁꯤꯗꯤ ꯖꯣꯏ ꯑꯣꯏꯕꯒꯤ ꯄꯨꯟꯁꯤ ꯐꯪꯉꯦ꯫ ꯑꯩꯒꯤ ꯊꯋꯥꯏ ꯍꯛꯆꯥꯡ ꯏꯟꯗꯤꯌꯥꯒꯤꯗꯃꯛ ꯀꯠꯂꯦ, ꯂꯥꯏꯕꯛ ꯊꯤꯔꯕꯤꯁꯤꯡꯒꯤꯗꯃꯛ ꯀꯠꯊꯣꯛꯂꯦ ꯍꯥꯏꯔꯒ ꯑꯃꯨꯛ ꯍꯟꯈꯤꯗꯦ꯫ ꯃꯔꯨꯞꯁꯤꯡ, ꯄꯨꯟꯁꯤ ꯆꯨꯞꯅ ꯇꯥꯗꯨꯅ ꯂꯩꯕ ꯃꯇꯝꯗ ꯃꯥꯅ ꯑꯍꯧꯕꯗꯒꯤ ꯋꯥꯖꯔꯛꯈꯤꯕ ꯖꯄꯥꯟꯗꯒꯤ ꯍꯧꯔꯒ ꯆꯍꯤ 56 ꯁꯥꯡꯂꯕ ꯃꯇꯝ ꯑꯗꯨꯗ ꯃꯥꯅ ꯊꯦꯡꯅꯈ꯭ꯔꯕ ꯑꯋꯥꯕ ꯃꯤꯁꯟꯒꯤ ꯊꯕꯛ, ꯃꯤꯅꯤꯁꯇ꯭ꯔꯤ ꯑꯗꯣ ꯃꯇꯣꯝꯇꯅ ꯁꯨꯖꯈꯤꯕꯗꯣ ꯂꯥꯏꯔꯤꯛ ꯑꯣꯏꯅ ꯇꯥꯡꯀꯛ ꯅꯥꯏꯅ, ꯁꯦꯔꯤꯁ ꯅꯥꯏꯅ ꯃꯊꯪ ꯃꯊꯪ ꯏꯔꯒ ꯐꯃꯨꯡꯗꯒꯤ ꯐꯝꯅ ꯐꯝꯅ ꯏꯔꯦ ꯍꯥꯏꯔꯒ ꯆꯠꯄ ꯉꯝꯗ꯭ꯔꯕꯤ ꯃꯥꯅ ꯔꯥꯏꯇꯤꯡ ꯃꯤꯅꯤꯁꯇ꯭ꯔꯤ ꯑꯣꯏꯅ, ꯔꯤꯇꯟ ꯃꯤꯅꯤꯁꯇ꯭ꯔꯤ ꯑꯣꯏꯅ ꯃꯥ ꯄꯥꯏꯈꯠꯈꯤ꯫ ꯁꯥꯏꯂꯦꯟ ꯃꯤꯅꯤꯁꯇ꯭ꯔꯤ ꯍꯧꯈꯤ꯫ ꯄ꯭ꯔꯤꯊꯤꯕꯤ ꯄꯨꯝꯕ ꯔꯤꯚꯥꯏꯕꯜ ꯐꯪꯈꯤ꯫ ꯃꯥꯕꯨ ꯁꯣꯟꯅꯈꯤ꯫ ꯃꯥ ꯈꯛꯇꯒꯤ ꯋꯥꯔꯤꯅ ꯅꯤꯟꯈꯤ꯫ ꯑꯁꯨꯝꯅ ꯅꯨꯡꯉꯥꯏꯅ ꯊꯧꯒꯜ ꯇꯧꯔꯕ ꯃꯇꯨꯡꯗ ꯄꯦꯟꯅ ꯏꯁꯣꯔ ꯊꯥꯒꯠꯆꯔꯒ ꯃꯤ ꯂꯤꯁꯤꯡ ꯂꯤꯁꯤꯡꯅ ꯀꯥꯡꯁꯤ ꯈꯤꯡꯗꯨꯅ ꯕꯥꯏꯕꯜ ꯄꯥꯗꯨꯅ ꯆꯔꯆ ꯀꯥꯗꯨꯅ ꯐꯖꯕ ꯃꯤꯁꯟ ꯀꯝꯄꯥꯎꯟ ꯑꯃ ꯑꯣꯏꯅ ꯃꯥꯏ ꯄꯥꯛꯅ ꯊꯧꯒꯜ ꯇꯧꯔꯝꯂꯒ ꯃꯐꯝ ꯑꯗꯨꯗꯒꯤ ꯄ꯭ꯔꯚꯨ ꯋꯥꯟ ꯋꯦ ꯃꯤꯁꯅꯔꯤ ꯍꯥꯏꯕꯗꯨ ꯊꯨꯡꯍꯟꯕꯤꯕꯒꯤ ꯊꯥꯒꯠꯆꯩ꯫ ꯏꯔꯝꯗꯝꯒꯤ ꯅꯨꯡꯁꯤꯕ ꯅꯣꯡꯃꯇ ꯑꯩꯅ ꯅꯤꯡꯁꯤꯡꯗꯦ꯫ ꯃꯥꯡꯂꯕ, ꯁꯤꯉꯝꯗꯅ ꯏꯖꯠ ꯃꯥꯡꯍꯟꯕꯤꯈ꯭ꯔꯕꯤ ꯃꯌꯥꯝꯕꯨ ꯀꯜꯂꯒ ꯏꯁꯣꯔꯒꯤ ꯃꯆꯥ ꯑꯣꯏꯍꯟꯗꯨꯅ ꯉꯁꯤꯗꯤ ꯅꯪꯅ ꯊꯥꯔꯛꯄ ꯁꯣꯜꯂꯕ ꯗꯤꯍꯦꯁꯤꯅ ꯇꯥꯗꯨꯅ ꯂꯩꯔꯕꯁꯨ ꯅꯪꯒꯤ ꯑꯐꯕ ꯋꯥꯄꯥꯎꯗꯤ ꯊꯨꯡꯍꯜꯂꯦ꯫ ꯑꯩꯅ ꯈꯪꯖꯩ, ꯑꯐꯕ ꯋꯥꯄꯥꯎ ꯑꯁꯤꯅ ꯑꯩꯒꯤ ꯊꯋꯥꯏꯗꯒꯤ ꯍꯦꯟꯅ ꯃꯃꯜ ꯌꯥꯝꯃꯤ꯫ ꯑꯩ ꯍꯜꯂꯣꯏ, ꯑꯩ ꯄꯥꯝꯃꯨꯗꯦ ꯍꯥꯏꯔꯒ ꯃꯥꯅ ꯑꯔꯣꯏꯕ ꯋꯥꯍꯩ ꯑꯃ ꯍꯥꯏꯔꯝꯃꯤ꯫ ꯃꯥꯅ ꯍꯥꯏꯔꯝꯕ ꯋꯥꯍꯩꯁꯤꯡꯒꯤ ꯃꯅꯨꯡꯗ ꯀꯥꯎꯉꯝꯗ꯭ꯔꯕ ꯋꯥꯍꯩ ꯑꯃꯗꯤ, "One can give without loving." ꯃꯤ ꯑꯃꯅ ꯅꯨꯡꯁꯤꯕ ꯌꯥꯎꯗꯅ ꯃꯇꯦꯡ ꯄꯥꯡꯕꯤꯕ ꯉꯝꯃꯤ, ꯄꯤꯊꯣꯛꯄ ꯉꯝꯃꯤ꯫ But one cannot love without giving. ꯑꯗꯨꯕꯨ ꯄꯤꯊꯣꯛꯄ ꯍꯥꯏꯕꯁꯤ ꯌꯥꯎꯗꯅ ꯅꯨꯡꯁꯤꯕꯗꯤ ꯀꯅꯥꯃꯠꯇꯅ ꯐꯪꯕ ꯉꯝꯗꯦ꯫ ꯃꯔꯝ ꯑꯗꯨꯅ ꯑꯩꯒꯤ ꯊꯋꯥꯏ, ꯑꯩꯒꯤ ꯅꯨꯡꯁꯤꯕ ꯏꯟꯗꯤꯌꯥꯒꯤꯗꯃꯛ ꯑꯩꯅ ꯀꯠꯊꯣꯛꯈ꯭ꯔꯦ꯫ ꯃꯔꯝ ꯑꯗꯨꯅ ꯑꯩꯅ ꯑꯩꯒꯤ ꯄꯨꯟꯁꯤ ꯄꯤꯕ ꯃꯔꯝꯅ ꯈ꯭ꯔꯤꯁꯇꯒꯤ ꯅꯨꯡꯁꯤꯕꯗꯣ ꯊꯋꯥꯏꯁꯤꯡꯅ ꯑꯩꯉꯣꯟꯗꯒꯤ ꯐꯪꯖꯔꯦ ꯍꯥꯏꯔꯝꯃꯤ꯫ ꯀꯌꯥꯒꯤ ꯃꯇꯤꯛ ꯃꯃꯜ ꯌꯥꯝꯈ꯭ꯔꯕꯅꯣ! ꯀꯟꯇ꯭ꯔꯤꯁꯤꯡꯗꯒꯤ ꯃꯍꯥꯛꯀꯤ ꯗꯣꯅꯥꯕꯔ ꯐꯦꯂꯣꯁꯤꯞ ꯑꯗꯨꯗ, ꯍꯣꯝ ꯑꯗꯨꯗ ꯃꯇꯦꯡ ꯄꯥꯡꯂꯛꯈꯤ꯫ ꯅꯨꯄꯥ ꯅꯨꯄꯤ 1500 ꯔꯣꯝ ꯍꯣꯝ ꯑꯗꯨꯗ ꯂꯩꯕ ꯎꯖꯈꯤ꯫ ꯃꯈꯣꯏꯒ ꯂꯣꯏꯅꯅ ꯖꯤꯁꯨ ꯈ꯭ꯔꯤꯁꯇ ꯈꯨꯔꯨꯝꯖꯈꯤ꯫ ꯑꯦꯃꯤ ꯀꯥꯔꯃꯤꯀꯦꯜ, ꯈ꯭ꯋꯥꯏꯗꯒꯤ ꯃꯁꯥ ꯐꯠꯇꯕ ꯑꯁꯣꯟꯕꯤ ꯅꯨꯄꯤ, ꯁꯥꯊꯤꯕ ꯂꯥꯏꯅꯥꯅ ꯑꯣꯠ ꯅꯩꯕꯤꯔꯕꯤ ꯅꯨꯄꯤ ꯑꯃꯅꯤ꯫ ꯄꯣꯛꯄꯗꯒꯤ ꯍꯧꯅ ꯃꯥꯗꯤ ꯈ꯭ꯋꯥꯏꯗꯒꯤ ꯇꯝꯊꯤꯕ ꯂꯥꯏꯅꯥꯗ ꯄꯣꯛꯂꯛꯈ꯭ꯔꯕꯤꯅꯤ꯫ ꯑꯗꯨꯕꯨ ꯃꯍꯥꯛꯀꯤ ꯇꯝꯊꯤꯕ ꯂꯥꯏꯅꯥ ꯑꯗꯨꯅ ꯃꯍꯥꯛꯀꯤ ꯃꯤꯅꯤꯁꯇ꯭ꯔꯤꯕꯨ ꯃꯄꯨꯡ ꯐꯥꯗꯅ ꯃꯥꯡꯍꯟꯕꯗꯤ ꯁꯨꯛꯉꯝ ꯉꯝꯈꯤꯗꯦ꯫ ꯃꯁꯥꯒꯤ ꯆꯍꯤ 84 ꯁꯨꯕꯗ, 1951ꯗ ꯄ꯭ꯔꯚꯨꯅ ꯃꯥꯕꯨ ꯃꯐꯝ ꯑꯗꯨꯗꯒꯤ, ꯏꯟꯗꯤꯌꯥꯗꯒꯤ ꯄꯨꯈꯠꯄꯤꯈꯤ꯫ ꯏꯪꯊꯅ ꯄ꯭ꯔꯚꯨꯒꯤ ꯅꯥꯛꯇ "The joy of death", ꯁꯤꯕꯒꯤ ꯅꯨꯡꯉꯥꯏꯕ ꯍꯥꯏꯕꯗꯣ ꯃꯥꯅ ꯂꯥꯎꯊꯣꯛꯄꯤꯔꯝꯃꯤ꯫ "The beauty of death", ꯁꯤꯕꯒꯤ ꯐꯖꯕ ꯍꯥꯏꯕꯗꯣ ꯃꯍꯥꯛꯅ ꯎꯠꯄꯤꯔꯝꯃꯤ꯫ ꯃꯍꯥꯛꯅ ꯆꯍꯤ 56 ꯁꯥꯎꯗꯔꯟ ꯏꯟꯗꯤꯌꯥꯗ, ꯇꯥꯃꯤꯜ ꯅꯥꯗꯨꯒꯤ ꯃꯐꯝ ꯑꯃꯗ ꯃꯥꯅ ꯍꯣꯝ ꯂꯤꯡꯈꯠꯇꯨꯅ ꯇꯤꯔꯨꯅꯦꯜꯚꯦꯂꯤꯗ ꯃꯍꯥꯛ ꯗꯣꯅꯥꯕꯔ ꯐꯦꯂꯣꯁꯤꯞ ꯑꯁꯦ ꯂꯤꯡꯈꯠꯂꯒ ꯂꯩ꯫ ꯑꯩꯅ ꯅꯦꯠꯇ ꯅꯝꯗꯨꯅ ꯌꯦꯡꯂꯨꯕꯕꯨ ꯍꯧꯖꯤꯛꯇꯤ ꯍꯥꯏꯅꯤꯡꯉꯥꯏ ꯂꯩꯇꯅ ꯈ꯭ꯔꯤꯁꯇꯤꯌꯥꯟ ꯍꯣꯝ ꯑꯗꯣ, ꯗꯣꯅꯥꯕꯔ ꯑꯩꯈꯣꯏꯒꯤ ꯐꯦꯂꯣꯁꯤꯞ ꯑꯁꯦ ꯆꯥꯎꯈꯠꯄꯒꯤ ꯔꯦꯀꯣꯔꯗ ꯏꯗꯨꯅ ꯂꯩꯔꯤ꯫ ꯄꯥꯈꯣꯟ ꯆꯠꯄ 21ꯒꯤ 10ꯗꯒꯤꯅ 13ꯗ ꯄꯣꯜꯅ ꯀꯩꯁꯥꯔꯤꯌꯥꯗ ꯂꯥꯛꯄ ꯃꯇꯝꯗ ꯋꯥ ꯇꯥꯛꯊꯣꯛꯄ ꯑꯒꯥꯕꯁ ꯀꯧꯕ ꯑꯃꯅ ꯄꯣꯜꯒꯤ ꯈ꯭ꯋꯥꯡꯆꯦꯠ ꯂꯧꯔꯦ ꯍꯥꯏꯔꯒ ꯃꯥꯒꯤ ꯃꯈꯣꯡ ꯃꯈꯨꯠ ꯄꯨꯜꯂꯒ ꯑꯁꯨꯝꯅ ꯍꯥꯏꯈꯤ, "ꯊꯋꯥꯏ ꯑꯁꯦꯡꯕꯅ ꯍꯥꯏ, ꯈ꯭ꯋꯥꯡꯌꯦꯠ ꯑꯁꯤꯒꯤ ꯃꯄꯨꯕꯨ ꯖꯦꯔꯨꯁꯥꯂꯦꯝꯗ ꯖꯤꯍꯨꯗꯤꯁꯤꯡꯅ ꯑꯇꯣꯞꯄ ꯖꯥꯠꯁꯤꯡꯗ ꯄꯤꯊꯣꯛꯀꯅꯤ꯫ ꯃꯗꯨꯗ ꯀꯩꯁꯥꯔꯤꯌꯥꯒꯤ ꯃꯤꯁꯤꯡ ꯑꯃꯗꯤ ꯃꯍꯥꯛ ꯂꯣꯏꯅꯔꯤꯕ ꯃꯐꯝ ꯑꯗꯨꯒꯤ ꯃꯤꯁꯤꯡꯅ ꯖꯦꯔꯨꯁꯥꯂꯦꯝꯗ ꯃꯥꯕꯨ ꯀꯥꯗꯅꯕꯒꯤꯗꯃꯛꯇ ꯍꯥꯏꯖꯈꯤ꯫" ꯄꯣꯜꯅ ꯈꯨꯝꯈꯤ, "ꯅꯈꯣꯏꯅ ꯀꯞꯂꯤꯕ ꯑꯃꯁꯨꯡ ꯑꯩꯒꯤ ꯊꯃꯣꯏ ꯀꯥꯏꯍꯟꯕꯤꯔꯤꯕ ꯀꯔꯤꯒꯤꯅꯣ? ꯖꯤꯁꯨꯒꯤ ꯃꯤꯡꯒꯤꯗꯃꯛ ꯄꯨꯟꯕꯇ ꯅꯠꯇꯦ, ꯁꯤꯅꯕꯁꯨ ꯑꯩꯒꯤ ꯊꯧꯔꯥꯡꯅꯤ ꯍꯥꯏꯅ ꯈꯨꯝꯖꯈꯤ꯫ ꯄꯣꯜꯅ ꯍꯥꯏꯈꯤ, "ꯑꯩꯅ ꯑꯩꯒꯤ ꯄꯨꯟꯁꯤꯕꯨ ꯌꯥꯝꯅ ꯃꯃꯜ ꯂꯨꯅ ꯈꯟꯗꯦ", ꯑꯦꯛꯁ 20:24꯫ ꯑꯩꯅ ꯑꯩꯒꯤ ꯊꯧꯗꯥꯡ ꯑꯗꯨ ꯍꯔꯥꯎꯅ ꯂꯣꯏꯅꯅꯕ ꯑꯃꯁꯨꯡ ꯏꯁꯣꯔꯒꯤ ꯊꯧꯖꯥꯜꯒꯤ ꯑꯐꯕ ꯋꯥ ꯄꯥꯎꯒꯤ ꯁꯥꯈꯤ ꯄꯤꯅꯕ ꯑꯩꯅ ꯏꯕꯨꯡꯉꯣ ꯖꯤꯁꯨꯒꯤ ꯄꯥꯡꯒꯜ ꯐꯪꯖꯕ ꯃꯇꯨꯡ ꯏꯟꯅ ꯊꯧꯒꯜ ꯇꯧꯖꯕꯅꯤ꯫ ꯑꯩꯒꯤ ꯏꯅꯥꯎ ꯕꯣꯊꯦ, ꯍꯥꯔꯚꯦꯁ ꯇꯤꯝꯒꯤ ꯗꯥꯏꯔꯦꯛꯇꯔ, ꯃꯍꯥꯛ ꯑꯩꯒꯤ ꯀꯟꯚꯔꯠꯅꯤ꯫ ꯑꯩꯅ ꯇꯞꯇꯥꯒꯤ ꯏꯁꯩ ꯑꯍꯥꯟꯕ ꯂꯤꯡꯈꯠꯇꯨꯅ NRCLꯒꯤ ꯄ꯭ꯔꯁꯤꯗꯦꯟ ꯑꯣꯏꯕ ꯃꯇꯝꯗ ꯏꯁꯩ ꯁꯛꯄꯗ ꯆꯥꯏꯅꯥꯗꯣꯜ ꯄ꯭ꯔꯦꯃꯤꯂꯥꯁꯦ ꯑꯩꯅ ꯆꯥꯏꯅꯥꯗꯣꯜ ꯍꯥꯏꯅ ꯏꯁꯩ ꯑꯃ ꯄꯥꯟꯕꯤꯔꯒ ꯊꯦꯝꯈꯤꯕꯅꯤ, ꯑꯍꯥꯟꯕ ꯄꯨꯊꯣꯛꯄꯤꯈꯤꯕꯅꯤ, ꯗꯦꯕꯠ ꯇꯧꯍꯟꯈꯤꯕꯅꯤ꯫ ꯖꯌꯟꯇ ꯑꯁꯤ ꯒꯤꯇꯔ ꯈꯣꯡꯉꯝꯕꯗꯒꯤ ꯅꯪ ꯑꯣꯏꯅ ꯏꯁꯩ ꯁꯛꯑꯣ ꯍꯥꯏꯗꯨꯅ ꯏꯁꯩ ꯁꯦꯝꯃꯤꯟꯅꯔꯒ ꯑꯍꯥꯟꯕꯒꯤ ꯄꯋꯥꯔ ꯑꯣꯐ ꯑꯦꯇ꯭ꯔꯦꯛꯁꯟꯁꯦ ꯐꯣꯡꯃꯤꯟꯅꯈꯤꯕꯅꯤ꯫ ꯑꯩꯅ ꯄ꯭ꯔꯁꯤꯗꯦꯟ ꯑꯣꯏꯔꯒ ꯇꯞꯇꯥ ꯑꯁꯤ ꯄꯨꯊꯣꯛꯆꯈꯤꯕꯅꯤ꯫ ꯑꯩ ꯚꯣꯂꯨꯝ 1, 2, 3 ꯐꯥꯎ ꯑꯩ ꯃ꯭ꯌꯨꯖꯤꯛ ꯀꯝꯄꯣꯖꯔ ꯄ꯭ꯔꯁꯤꯗꯦꯟ ꯑꯣꯏꯅ ꯑꯩ ꯂꯩꯔꯝꯃꯤ꯫ ꯃꯇꯝ ꯑꯗꯨꯗ ꯑꯆꯝꯕ ꯈ꯭ꯔꯤꯁꯇꯤꯌꯥꯟ ꯃꯦꯝꯕꯔꯅꯤ, ꯑꯩ ꯀꯔꯤꯝ ꯑꯣꯏꯖꯗꯦ꯫ ꯃꯔꯝ ꯑꯗꯨꯅ ꯄꯥꯁꯇꯔꯁꯤꯡ, ꯑꯦꯚꯥꯟꯖꯦꯂꯤꯁꯁꯤꯡꯅ "ꯌꯥꯏ, ꯌꯥꯏ, ꯌꯥꯏ, ꯅꯪꯒꯤ ꯇꯦꯂꯦꯟꯗꯣ ꯃꯇꯝ ꯈꯔ ꯇꯧꯖꯧ" ꯍꯥꯏꯅ ꯇꯧꯈꯤ꯫ ꯚꯣꯂꯨꯝ ꯑꯍꯨꯝꯁꯨꯕꯒꯤ ꯃꯇꯨꯡꯗꯗꯤ ꯑꯩ ꯃ꯭ꯌꯨꯖꯤꯛ ꯗꯤꯔꯦꯛꯁꯟ, NRCL, ꯑꯩ ꯇꯁꯦꯡꯅꯃꯛ ꯃꯗꯨꯗꯒꯤ ꯑꯩ ꯇꯣꯛꯆꯔꯒ ꯑꯩꯁꯦ ꯚꯂꯟꯇꯔꯤ ꯏꯚꯥꯟꯖꯦꯂꯤꯁ ꯍꯥꯏꯗꯨꯅ ꯏꯇꯣꯝꯇꯅ ꯃꯦꯝꯕꯔ ꯑꯣꯏꯅ ꯑꯣꯏꯅ ꯌꯨꯝ ꯊꯥꯗꯣꯛꯑꯒ ꯑꯩ ꯋꯥꯄꯥꯎ ꯁꯟꯗꯣꯛꯄ ꯍꯧꯖꯈꯤꯕꯅꯤ ꯆꯍꯤ 13꯫ ꯃꯇꯝ ꯑꯗꯨꯗ ꯄꯨꯛꯅꯤꯡ ꯍꯣꯡꯈꯤꯕ, ꯆꯨꯝꯕꯥꯁꯨ ꯊꯤꯟꯕ, ꯇꯕ꯭ꯂꯥꯁꯨ ꯊꯤꯟꯕ, ꯗ꯭ꯔꯝ ꯄꯦꯗ ꯗ꯭ꯔꯝꯁꯨ ꯊꯤꯜꯂꯤꯕ ꯑꯩꯒꯤ ꯊꯋꯥꯏꯒꯤ ꯏꯆꯥ ꯕꯣꯊꯦ, ꯑꯩꯒꯤꯗꯤ ꯏꯅꯥꯎ, ꯍꯧꯖꯤꯛꯇꯤ ꯍꯥꯔꯚꯦꯁ ꯇꯤꯝꯒꯤ ꯗꯥꯏꯔꯦꯛꯇꯔ ꯑꯣꯏꯔꯦ꯫ ꯃꯥꯅ ꯑꯩꯈꯣꯏꯒꯤ ꯀ꯭ꯋꯥꯀꯩꯊꯦꯜ ꯍꯧꯕ ꯃꯔꯛꯀꯤ ꯆꯔꯆ ꯑꯁꯤꯗ ꯅꯣꯡꯃ ꯄꯥꯎ ꯁꯟꯗꯣꯛꯄꯗ ꯍꯥꯏꯕꯤꯔꯝꯕ, ꯑꯩꯅ ꯊꯃꯣꯏ ꯌꯥꯝꯅ ꯄꯦꯟꯖꯕ ꯋꯥꯄꯥꯎ ꯑꯃ ꯃꯉꯣꯟꯗꯒꯤ ꯑꯩꯅ ꯇꯥꯍꯧꯏ꯫ ꯋꯥꯔꯤ ꯑꯗꯨꯗꯤ ꯀꯥꯔꯒꯤꯜ ꯋꯥꯔꯒꯤ ꯃꯇꯝꯅꯤ꯫ ꯀꯥꯔꯒꯤꯜꯒꯤ ꯂꯥꯟꯐꯝ ꯑꯗꯨꯗ ꯚꯥꯔꯠꯀꯤ ꯂꯥꯟꯃꯤꯁꯤꯡ ꯑꯁꯦ ꯆꯨꯡ ꯐꯤꯔꯥꯟ ꯆꯥꯕ ꯐꯖꯕ ꯉꯥꯛꯇ ꯈꯜꯂꯒ ꯄꯨꯈꯤ꯫ ꯃꯇꯝ ꯑꯗꯨꯗ ꯂꯩꯕꯥꯛ ꯅꯤꯡꯕꯒꯤ ꯏꯁꯩ ꯀꯟꯅ ꯈꯣꯡꯅꯈꯤ꯫ ꯑꯗꯨꯒ ꯏꯔꯩꯕꯥꯛ ꯅꯤꯡꯕꯒꯤ ꯊꯧꯅꯥ ꯍꯥꯞꯈꯤ꯫ ꯃꯌꯥꯝꯅ ꯏꯁꯣꯔꯗꯁꯨ ꯅꯤꯖꯈꯤ꯫ ꯀꯜꯂꯕ ꯂꯥꯟꯐꯝ ꯑꯗꯨꯗ ꯀꯥꯔꯒꯤꯜꯕꯨ ꯖꯣꯏ ꯇꯧꯗꯨꯅ ꯚꯥꯔꯠꯀꯤ ꯂꯥꯟꯃꯤꯁꯤꯡ ꯑꯗꯨꯅ ꯂꯥꯡꯒꯟ ꯐꯤꯔꯥꯟ ꯊꯦꯠꯈꯤ꯫ ꯃꯈꯣꯏꯕꯨ ꯑꯣꯛꯅꯕꯒꯤ ꯑꯉꯛꯄ ꯑꯣꯏꯅ ꯃꯈꯣꯏꯅ ꯍꯜꯂꯛꯀꯗꯕ ꯃꯐꯝ ꯗꯦꯜꯂꯤꯗ ꯃꯤꯌꯥꯝꯅ ꯉꯥꯏꯗꯨꯅ ꯂꯩꯅꯈꯤ꯫ ꯏꯄꯨꯔꯣꯏꯕ ꯉꯁꯤ ꯎꯅꯔꯅꯤ, ꯏꯆꯥꯗꯣ ꯉꯁꯤ ꯍꯜꯂꯛꯑꯅꯤ, ꯉꯁꯤꯗꯤ ꯃꯈꯣꯏꯕꯨ ꯎꯅꯖꯔꯅꯤ ꯍꯥꯏꯗꯨꯅ ꯂꯥꯟ ꯉꯝꯕꯒꯤ ꯂꯩ ꯄꯔꯦꯡ ꯍꯨꯛꯇꯨꯅ ꯃꯤꯌꯥꯝꯅ ꯂꯥꯎꯗꯨꯅ ꯃꯈꯣꯏꯕꯨ ꯃꯤ ꯂꯤꯁꯤꯡ ꯂꯤꯁꯤꯡꯅ ꯉꯥꯏꯗꯨꯅ ꯂꯩꯈꯤ ꯃꯩꯗꯥꯟꯗ꯫ ꯃꯇꯝ ꯑꯗꯨꯗ ꯒꯥꯔꯤ ꯑꯗꯨꯗ ꯍꯦꯂꯤꯀꯣꯞꯇꯔꯗꯒꯤ ꯃꯊꯪ ꯃꯊꯪ ꯄꯨꯊꯔꯛꯂꯒ ꯒꯥꯔꯤ ꯑꯗꯨꯗꯒꯤ ꯑꯃꯨꯛ ꯍꯣꯜꯂꯛꯂꯒ ꯀꯨꯝꯊꯔꯛꯄ ꯃꯇꯝꯗꯗꯤ ꯅꯨꯡꯁꯤꯔꯕ ꯃꯄꯨꯔꯣꯏꯕ ꯑꯗꯣ ꯃꯈꯣꯡ ꯑꯅꯤ ꯀꯛꯈꯤꯗꯨꯅ ꯍꯨꯏꯜ ꯆꯤꯌꯥꯔ ꯇꯣꯡꯉꯒ ꯍꯜꯂꯛꯈꯤ꯫ ꯃꯔꯩꯕꯥꯛꯀꯤꯗꯃꯛ ꯃꯈꯣꯡ ꯀꯛꯈꯤ꯫ ꯕꯣꯝꯅ ꯄꯥꯟꯕꯗꯒꯤ ꯃꯃꯤꯠ ꯅꯥꯝꯃ ꯐꯛꯈ꯭ꯔꯕ ꯅꯨꯄꯥ ꯑꯣꯏꯅ ꯃꯆꯥ ꯅꯨꯄꯥ ꯅꯨꯡꯁꯤꯕ ꯑꯃꯠꯇ ꯄꯣꯛꯄꯗꯣ ꯃꯔꯩꯕꯥꯛꯀꯤꯗꯃꯛ ꯃꯍꯥꯛ ꯄꯨꯟꯁꯤ ꯀꯠꯂꯒ ꯃꯥ ꯂꯥꯛꯈꯤ꯫ ꯈꯔ ꯑꯃꯅ ꯑꯁꯤꯕ ꯑꯣꯏꯅ ꯄꯣꯔꯛꯈꯤ, ꯈꯔ ꯑꯃꯅ ꯃꯈꯨꯠ ꯅꯥꯝꯃ ꯌꯥꯎꯗꯅ ꯄꯣꯔꯛꯈꯤ, ꯈꯔ ꯑꯃꯅ ꯋꯥ ꯉꯥꯡꯕ ꯊꯣꯛꯇꯦ, ꯈꯔ ꯑꯃꯅ ꯇꯥꯔꯒ ꯂꯦꯡꯕ ꯉꯝꯗꯅ ꯑꯗꯨꯝ ꯕꯦꯗꯇ ꯇ꯭ꯔꯣꯂꯤꯗ ꯏꯜꯂꯒ ꯃꯁꯤꯡ ꯊꯤꯉꯝꯗ꯭ꯔꯕ ꯂꯥꯟꯃꯤꯁꯤꯡ ꯑꯗꯣ ꯁꯣꯛꯇꯕ ꯃꯤꯁꯤꯡ ꯑꯗꯨꯅ ꯀꯣꯟꯕꯤ ꯀꯣꯟꯕꯤꯗꯨꯅ ꯁꯣꯏꯅꯥꯏꯕ ꯑꯣꯏꯅ ꯍꯨꯏꯜ ꯆꯤꯌꯔꯗ ꯇ꯭ꯔꯣꯂꯤꯗ ꯑꯌꯥꯝꯕ ꯀꯨꯝꯊꯔꯛꯈꯤ꯫ ꯃꯇꯝ ꯑꯗꯨꯗ ꯀꯅꯥꯅꯁꯨ ꯃꯈꯣꯏꯕꯨ ꯁꯣꯏꯅꯥꯏ ꯍꯥꯏꯗꯨꯅ ꯅꯣꯛꯅꯈꯤꯗꯦ꯫ ꯀꯅꯥ ꯑꯃꯠꯇꯅ ꯃꯈꯣꯏꯕꯨ ꯇꯤꯟ ꯁꯤꯠꯈꯤꯗꯦ꯫ ꯑꯗꯨꯒꯤ ꯃꯍꯨꯠꯇ ꯊꯧꯅꯥ ꯐꯔꯕ ꯚꯥꯔꯠꯀꯤ ꯂꯥꯟꯃꯤ, ꯏꯃꯥ ꯂꯩꯕꯥꯛꯀꯤꯗꯃꯛꯇ ꯃꯈꯣꯏꯅ ꯃꯈꯣꯡ ꯄꯤꯊꯣꯛꯈꯤ, ꯃꯈꯨꯠ ꯄꯤꯊꯣꯛꯈꯤ, ꯃꯃꯤꯠ ꯄꯤꯊꯣꯛꯈꯤ, ꯃꯁꯥ ꯄꯤꯊꯣꯛꯈꯤ, ꯅꯣꯡꯃꯩꯅ ꯄꯥꯟꯈꯤ꯫ ꯂꯥꯟꯐꯝꯗ ꯖꯣꯏ ꯑꯣꯏꯅꯕꯒꯤꯗꯃꯛ ꯃꯊ꯭ꯋꯥꯏ ꯌꯣꯟꯊꯣꯛꯇꯨꯅ ꯁꯣꯏꯅꯥꯏꯕ ꯍꯥꯏꯕ ꯃꯤꯡꯊꯣꯜ ꯑꯗꯨ ꯐꯪꯂꯒ ꯄꯨꯝꯅꯃꯛ ꯃꯥꯡꯂꯒꯗꯕ ꯏꯃꯥ ꯂꯩꯕꯥꯛꯄꯨ ꯀꯟꯕꯤꯈꯤ ꯍꯥꯏꯗꯨꯅ ꯃꯈꯣꯏꯒꯤ ꯁꯣꯏꯅꯥꯏꯕ ꯑꯗꯣ ꯅꯣꯛꯅꯕꯤꯕꯒꯤ ꯃꯍꯨꯠꯇ ꯍꯦꯟꯅ ꯍꯦꯟꯅ ꯊꯥꯒꯠꯈꯤ ꯍꯥꯏꯗꯨꯅ ꯏꯅꯥꯎ ꯕꯣꯊꯦꯅ ꯑꯐꯕ ꯋꯥꯄꯥꯎꯒꯤꯗꯃꯛꯇ ꯑꯩꯈꯣꯏꯅ ꯁꯣꯏꯅꯥꯏꯕ ꯑꯣꯏꯕ, ꯍꯣꯝꯂꯦꯁ ꯑꯣꯏꯔꯛꯄ ꯃꯇꯝ, ꯑꯐꯕ ꯋꯥꯄꯥꯎꯒꯤꯗꯃꯛꯇ ꯀꯩꯁꯨꯝꯁꯪ ꯌꯧꯕ ꯃꯇꯝ, ꯑꯐꯕ ꯋꯥꯄꯥꯎꯒꯤꯗꯃꯛ ꯃꯤꯅꯥꯏ ꯑꯣꯏꯅ ꯂꯦꯟꯈꯤꯕ ꯃꯇꯝ, ꯑꯐꯕ ꯋꯥꯄꯥꯎꯒꯤꯗꯃꯛ ꯊꯋꯥꯏ ꯊꯥꯕ ꯃꯇꯝ, ꯑꯐꯕ ꯋꯥꯄꯥꯎꯒꯤꯗꯃꯛ ꯈꯣꯡꯒꯣꯏꯅꯗꯨꯅ ꯑꯩꯈꯣꯏꯕꯨ ꯐꯨꯕ ꯃꯇꯝ, ꯑꯐꯕ ꯋꯥꯄꯥꯎꯒꯤꯗꯃꯛ ꯏꯟꯊꯣꯛꯄꯤꯕ ꯃꯇꯝ, ꯑꯐꯕ ꯋꯥꯄꯥꯎꯒꯤꯗꯃꯛ ꯈꯣꯡ ꯈꯨꯠ ꯀꯛꯄ ꯃꯇꯝꯗ ꯁꯔꯒꯗꯨꯠꯅ ꯅꯣꯛꯅꯔꯣꯏ, ꯊꯥꯖꯕ ꯀꯅꯥꯅꯁꯨ ꯅꯣꯛꯅꯔꯣꯏ, ꯖꯤꯁꯨ ꯈ꯭ꯔꯤꯁꯇꯅ ꯅꯣꯛꯅꯔꯣꯏ, ꯏꯄꯥ ꯏꯁꯣꯔꯅ ꯅꯣꯛꯅꯔꯣꯏ꯫ ꯀꯅꯥ ꯑꯃꯠꯇꯅꯁꯨ ꯏꯁꯣꯔꯒꯤ ꯂꯩꯕꯥꯛꯇ ꯏꯁꯣꯔꯒꯤꯗꯃꯛ ꯊꯋꯥꯏ ꯀꯠꯄ, ꯁꯣꯏꯅꯥꯏꯕ ꯑꯣꯏꯔꯛꯄꯗ, ꯑꯐꯕ ꯋꯥꯄꯥꯎꯒꯤꯗꯃꯛ ꯄꯨꯟꯁꯤ ꯀꯠꯄ ꯃꯇꯝꯗ ꯅꯣꯛꯅꯒꯗꯕ ꯂꯩꯇꯦ, ꯃꯔꯨꯞꯁꯤꯡ꯫ ꯍꯦꯟꯅ ꯏꯀꯥꯏ ꯈꯨꯝꯅꯕꯤꯒꯗꯕ, ꯊꯥꯒꯠꯀꯗꯕ ꯉꯥꯛꯇꯅꯤ꯫ ꯉꯁꯤ ꯑꯩꯈꯣꯏꯅ ꯄꯥꯏꯔꯤꯕ ꯑꯐꯕ ꯋꯥꯄꯥꯎ ꯑꯁꯤꯒ ꯑꯩꯒꯤ ꯍꯛꯆꯥꯡꯒ ꯆꯥꯡꯗꯝꯅꯧ, ꯀꯅꯥꯅ ꯃꯃꯜ ꯌꯥꯝꯃꯤ? ꯉꯁꯤ ꯅꯪꯒꯤ ꯅꯐꯝꯗ ꯐꯪꯖꯔꯤꯕ ꯑꯐꯕ ꯄꯥꯎ ꯑꯁꯤꯒ ꯅꯪꯒꯤ ꯊꯋꯥꯏꯒ ꯆꯥꯡꯗꯝꯅꯗꯨꯅ ꯌꯦꯡꯉꯨ꯫ ꯁꯦꯔ ꯐꯂꯥꯗ ꯕꯦꯂꯦꯟꯁ ꯇꯧ꯫ ꯊꯋꯥꯏꯗꯨꯗꯒꯤꯗꯤ ꯑꯐꯕ ꯄꯥꯎꯅ ꯍꯦꯟꯅ ꯃꯃꯜ ꯌꯥꯝꯕꯅꯤ꯫ ꯐꯪꯉꯝꯗ꯭ꯔꯕ ꯑꯐꯕ ꯄꯥꯎꯒꯤꯗꯃꯛ ꯇꯣꯜꯂꯕꯤ ꯑꯦꯃꯤ ꯀꯥꯔꯃꯤꯀꯦꯜꯅꯗꯤ ꯋꯥꯟ ꯋꯦ ꯃꯤꯁꯅꯔꯤ ꯑꯣꯏꯕ ꯉꯝꯈꯤ꯫ ꯇꯝꯊꯤꯕ ꯂꯥꯏꯅꯥ ꯑꯗꯨꯅ ꯃꯤꯔꯝꯗ ꯇꯥ ꯇꯥꯗꯨꯅ ꯂꯩꯔꯕꯁꯨ ꯏꯁꯣꯔꯅ ꯃꯥꯕꯨ ꯁꯤꯖꯤꯟꯅꯈꯤ꯫ ꯅꯪꯒꯤ ꯅꯥꯔꯦ ꯍꯥꯏꯗꯨꯅ ꯊꯧꯒꯜ ꯇꯣꯛꯀꯗꯕ ꯅꯠꯇꯦ꯫ ꯑꯩ ꯁꯣꯜꯂꯤ ꯍꯥꯏꯗꯨꯅ ꯊꯧꯒꯜ ꯊꯥꯗꯣꯛꯀꯗꯕ ꯃꯇꯝ ꯅꯠꯇꯦ꯫ ꯑꯩ ꯀꯤ ꯍꯥꯏꯗꯨꯅ ꯊꯧꯒꯜ ꯊꯥꯗꯣꯛꯄ ꯌꯥꯕ ꯃꯇꯝ ꯅꯠꯇꯦ꯫ ꯅꯪꯅ ꯐꯪꯈ꯭ꯔꯕ ꯊꯧꯒꯜ ꯑꯁꯤꯗꯤ ꯂꯥꯏꯅꯥ ꯂꯥꯏꯆꯠ, ꯏꯁꯤꯡ ꯏꯆꯥꯎꯗꯤ ꯂꯦꯞꯇꯅ ꯂꯥꯛꯂꯕꯁꯨ ꯃꯗꯨꯕꯨ ꯉꯝꯕ ꯑꯐꯕ ꯄꯥꯎꯒꯗꯣ ꯅꯪꯒꯤ ꯈꯨꯠꯇ ꯂꯩꯔꯤꯕ ꯊꯧꯒꯜ ꯄꯨꯟꯁꯤꯅꯤ꯫ ꯀꯅꯥꯃꯠꯇꯅꯁꯨ, ꯂꯥꯏꯅꯥ ꯑꯃꯠꯇꯅꯁꯨ ꯑꯐꯕ ꯄꯥꯎ ꯊꯤꯡꯕ ꯉꯝꯂꯣꯏ꯫ ꯏꯆꯥꯎꯅꯁꯨ ꯊꯤꯡꯕ ꯉꯝꯂꯣꯏ꯫ ꯅꯣꯡ ꯅꯨꯡꯁꯤꯠꯅꯁꯨ ꯊꯤꯡꯕ ꯉꯝꯂꯣꯏ꯫ ꯌꯦꯛꯅꯕ ꯂꯤꯁꯤꯡ ꯂꯤꯁꯤꯡꯅꯁꯨ ꯑꯐꯕ ꯄꯥꯎ ꯊꯤꯡꯕ ꯉꯝꯂꯣꯏ꯫ ꯊꯥꯡꯖꯟꯈ꯭ꯔꯕ ꯈꯣꯡꯊꯥꯡ ꯑꯁꯦ ꯋꯥꯟ ꯋꯦ ꯃꯤꯁꯅꯔꯤ ꯑꯣꯏꯅ ꯃꯄꯨꯟꯁꯤꯕꯨ ꯏꯃꯨꯡ ꯑꯗꯨꯗ ꯋꯥꯄꯥꯎ ꯊꯨꯡꯅꯅꯕꯒꯤꯗꯃꯛꯇ ꯁꯤꯈꯤ꯫ ꯅꯨꯄꯤ ꯃꯆꯥ ꯑꯗꯨꯅ ꯄꯥꯁꯇꯔꯕꯨ ꯃꯥꯒꯤ ꯃꯌꯨꯝꯗ ꯄꯥꯎ ꯁꯟꯗꯣꯛꯍꯟꯈꯤ꯫ ꯑꯐꯕ ꯄꯥꯎꯒꯤꯗꯃꯛꯇ ꯋꯦꯜꯁꯀꯤ ꯃꯤꯁꯅꯔꯤ ꯑꯗꯨꯅꯗꯤ ꯃꯍꯥꯛ ꯃꯁꯥꯃꯛ ꯑꯗꯣ ꯋꯦꯁ ꯏꯟꯗꯤꯁꯇ ꯃꯤꯅꯥꯏ ꯑꯣꯏꯅ ꯃꯄꯨꯟꯁꯤ ꯆꯨꯞꯄ ꯌꯣꯟꯊꯣꯛꯆꯔꯒ ꯉꯁꯤꯗꯤ 14 ꯄꯣꯏꯟ ꯁꯝꯊꯤꯡ ꯃꯦꯖꯣꯔꯤꯇꯤꯗꯨꯒꯤ ꯁꯦꯀꯦꯟ ꯃꯦꯖꯣꯔꯤꯇꯤ ꯑꯣꯏꯅ ꯋꯦꯁ ꯏꯟꯗꯤꯁꯇ ꯈ꯭ꯔꯤꯁꯇꯤꯌꯥꯟ ꯂꯤꯡꯈꯠꯈꯤ꯫ ꯅꯪ ꯑꯩꯒꯤꯗꯃꯛꯇꯗꯤ ꯄꯤꯛꯂꯕ ꯁ꯭ꯇꯦꯠ ꯑꯁꯤꯗ, ꯌꯨꯝꯂꯣꯟꯅꯕ ꯑꯁꯤꯗ, ꯅꯪ ꯑꯩꯒꯤ ꯗꯥꯏꯇꯁꯦ ꯇꯨꯃꯤꯟꯅ ꯂꯩꯔꯕꯗꯤ ꯃꯥꯡꯂꯤꯕ ꯃꯈꯣꯏꯗ ꯈꯨꯝꯖꯤꯟꯕꯤꯕꯅꯤ꯫ ꯃꯈꯣꯏꯒꯤ ꯏꯒꯤ ꯂꯃꯟꯗꯣ ꯅꯨꯃꯤꯠ ꯑꯗꯨꯗ ꯑꯩꯈꯣꯏꯅ ꯄꯤꯔꯛꯀꯅꯤ, ꯃꯔꯨꯞꯁꯤꯡ꯫ ꯃꯔꯝ ꯑꯗꯨꯅ ꯃꯥꯡꯂꯝꯆꯠꯇ ꯄꯨꯟꯁꯤ ꯊꯋꯥꯏ ꯀꯠꯈ꯭ꯔꯕ ꯅꯨꯡꯁꯤꯕ ꯅꯪ ꯑꯩꯒꯨꯝꯕ ꯅꯨꯄꯤ ꯑꯉꯥꯡꯁꯤꯡ, ꯅꯨꯡꯁꯤꯕ ꯃꯃꯥ ꯃꯄꯥ ꯂꯩꯅ ꯂꯩꯅ ꯄꯥꯡꯒꯟ ꯁꯣꯜꯂꯕꯤ ꯅꯨꯄꯤ ꯀꯌꯥ ꯑꯃ, ꯊꯧꯅꯥ ꯂꯩꯔꯕ ꯅꯨꯄꯥ ꯀꯌꯥ ꯑꯃ, ꯄꯥꯡꯒꯟ ꯁꯣꯜꯂꯕ ꯂꯥꯏꯅꯥꯅ ꯌꯣꯝꯂꯕ ꯋꯤꯂꯤꯌꯝ ꯀꯦꯔꯤꯅꯁꯨ ꯆꯠꯈꯤ ꯆꯠꯈꯤꯕ ꯃꯐꯝꯗ ꯑꯐꯕ ꯄꯥꯎꯗꯤ ꯃꯥꯏ ꯄꯥꯛꯄ ꯉꯝꯃꯤ ꯍꯥꯏꯕ ꯁꯥꯈꯤ ꯄꯤꯕꯤꯈ꯭ꯔꯕꯅꯤ꯫ ꯁꯣꯏꯗꯅ ꯃꯥꯏ ꯄꯥꯛꯀꯅꯤ ꯅꯪꯁꯨ ꯑꯩꯁꯨ꯫ ꯑꯩꯈꯣꯏꯅ ꯍꯤꯡꯕ ꯑꯣꯏꯔꯕꯁꯨ ꯄ꯭ꯔꯚꯨꯒꯤꯗꯃꯛ ꯍꯤꯡꯕꯅꯤ꯫ ꯑꯩꯈꯣꯏꯅ ꯁꯤꯕ ꯑꯣꯏꯔꯕꯁꯨ ꯄ꯭ꯔꯚꯨꯒꯤꯗꯃꯛꯇ ꯁꯤꯕꯅꯤ꯫ ꯉꯁꯤ ꯑꯩꯈꯣꯏꯅ ꯊꯦꯡꯅꯔꯤꯕ ꯂꯥꯏꯅꯥ ꯑꯁꯤꯁꯨ ꯄ꯭ꯔꯚꯨꯒꯤ ꯋꯥꯄꯥꯎ ꯆꯥꯎꯈꯠꯅꯕꯅꯤ꯫ ꯔꯤꯚꯦꯂꯦꯁꯟ 2:10, ꯅꯪꯅ ꯑꯋꯥ ꯈꯥꯡꯒꯗꯧꯔꯤꯕ ꯑꯗꯨ ꯀꯤꯒꯅꯨ꯫ ꯌꯦꯡꯉꯨ, ꯅꯈꯣꯏꯕꯨ ꯆꯥꯡ ꯌꯦꯡꯅꯅꯕ ꯗꯤꯌꯥꯕꯣꯜꯅ ꯅꯈꯣꯏ ꯈꯔꯕꯨ ꯀꯩꯁꯨꯝꯁꯪꯗ ꯍꯨꯟꯖꯤꯟꯒꯗꯧꯔꯤ, ꯑꯃꯁꯨꯡ ꯅꯨꯃꯤꯠ 10ꯅꯤ ꯅꯈꯣꯏꯅ ꯑꯋꯥ ꯑꯅꯪ ꯅꯈꯣꯏꯅ ꯐꯪꯒꯅꯤ꯫ ꯅꯪ ꯁꯤꯕ ꯐꯥꯎꯕ ꯊꯥꯖꯕ ꯌꯥꯕ ꯑꯣꯏꯌꯨ, ꯑꯗꯨꯒ ꯑꯩꯅ ꯅꯉꯣꯟꯗ ꯍꯤꯡꯕꯒꯤ ꯂꯨꯍꯨꯞ ꯄꯤꯕꯤꯒꯅꯤ꯫ ꯊꯥꯖꯕꯒꯤ ꯁꯪꯁꯥꯔꯁꯤꯗ ꯈ꯭ꯔꯤꯁꯇꯤꯌꯥꯟꯗꯝꯗ ꯏꯅꯥꯛ ꯈꯨꯟꯕ ꯃꯤ ꯑꯣꯏꯗꯨꯅ ꯏꯁꯣꯔꯒꯤ ꯕꯣꯔ ꯈꯨꯗꯤꯡꯃꯛ ꯑꯁꯦ ꯅꯪ ꯑꯩꯅ ꯐꯪꯃꯤꯟꯅꯔꯁꯤ꯫ ꯑꯩꯈꯣꯏꯅ ꯐꯪꯈ꯭ꯔꯕ ꯑꯐꯕ ꯄꯥꯎ ꯑꯁꯤ ꯊꯣꯡ ꯍꯥꯡꯗꯣꯛꯇꯨꯅ ꯃꯥꯂꯦꯝꯗ ꯃꯉꯥꯜ ꯑꯣꯏꯅ ꯄꯨꯊꯣꯛꯁꯤ꯫ ꯍꯧꯖꯤꯛ ꯑꯆꯥꯕ ꯃꯇꯝꯅꯤ, ꯑꯃꯨꯛ ꯂꯥꯛꯇꯕꯁꯨ ꯌꯥꯏ꯫ ꯏꯁꯣꯔꯅ ꯑꯩꯈꯣꯏꯕꯨ ꯈꯨꯗꯣꯡꯆꯥꯕ ꯄꯤꯕꯤꯔꯤ꯫ ꯄꯨꯝꯅꯃꯛꯀꯤ ꯊꯛꯇ ꯕꯣꯔ ꯄꯤꯅꯕꯤꯕ ꯑꯣꯏꯁꯅꯨ꯫ ꯑꯥꯃꯦꯟ꯫